ꯍꯧꯖꯤꯛ ꯃꯄꯥꯒꯤ ꯃꯃꯤꯠ ꯎꯔꯕ? ꯎꯔꯦ, ꯐꯨꯔꯤꯠ ꯄꯤꯔꯕꯗꯒꯤ꯫ ꯀꯥꯂ, ꯃꯇꯝꯗꯨꯗ ꯌꯥꯀꯨꯕ ꯑꯂꯩꯍꯤ ꯁꯂꯥꯝꯅ ꯍꯥꯏ, ꯃꯉꯣꯟꯗ ꯉꯁꯥꯏ ꯍꯥꯏꯈꯤꯕ ꯃꯤꯁꯤꯡꯗꯨꯗ, "ꯑꯔꯦ ꯌꯥꯀꯨꯕ, ꯅꯪꯁꯤ ꯆꯍꯤ ꯀꯌꯥ, 80ꯒꯤ ꯃꯃꯥꯡꯗ, 40ꯒꯤ ꯃꯃꯥꯡꯗ ꯃꯥꯡꯈ꯭ꯔꯕ, ꯁꯤꯈ꯭ꯔꯕ ꯅꯆꯥꯗꯨꯕꯨ ꯁꯤꯗ꯭ꯔꯤ, ꯍꯤꯡꯉꯤ, ꯍꯜꯂꯛꯈꯤꯅꯤ, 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 ꯌꯨꯁꯨꯞꯀꯤ ꯃꯅꯝ ꯇꯥꯏꯅ ꯂꯩꯔꯦ, ꯅꯪꯁꯤꯗꯤ ꯄꯨꯔꯥ ꯉꯥꯎꯔꯦꯅ" ꯃꯉꯣꯟꯗ ꯍꯥꯏꯅꯈꯤꯕ ꯃꯤꯁꯤꯡꯗꯨ, ꯑꯗꯨꯗꯅꯤ ꯌꯥꯀꯨꯕꯅ ꯍꯥꯏꯔꯤꯁꯤ꯫ ꯀꯥꯂ, ꯌꯥꯀꯨꯕꯅ ꯍꯥꯏ, "ꯑꯂꯝ ꯑꯀꯨꯜ ꯂꯀꯨꯝ, ꯑꯩꯅ ꯅꯈꯣꯏꯉꯣꯟꯗ ꯍꯥꯏꯗ꯭ꯔꯣ? ꯑꯩꯅ ꯅꯈꯣꯏꯉꯣꯟꯗ ꯍꯥꯏꯗ꯭ꯔꯣ, ꯌꯨꯁꯨꯞ ꯍꯤꯡꯉꯤ, ꯌꯨꯁꯨꯞ ꯂꯥꯛꯈꯤꯅꯤ, ꯌꯨꯁꯨꯞ ꯊꯦꯡꯅꯈꯤꯅꯤꯅ ꯑꯩꯅ ꯅꯈꯣꯏꯉꯣꯟꯗ ꯍꯥꯏꯗ꯭ꯔꯣ? ꯍꯧꯖꯤꯛꯇꯤ ꯂꯥꯛꯑꯦꯗꯅ, ꯌꯨꯁꯨꯞꯀꯤ ꯐꯤ ꯄꯤꯔꯛꯑꯦꯗꯅ ꯑꯩꯉꯣꯟꯗ꯫ ꯃꯥꯒꯤ ꯐꯤꯁꯤ ꯄꯤꯔꯛꯄꯗꯒꯤ ꯍꯧꯖꯤꯛ ꯑꯜꯂꯥꯅ ꯑꯩꯕꯨ ꯍꯧꯖꯤꯛ ꯃꯤꯠ ꯎꯗꯕꯗꯨ ꯎꯍꯜꯂꯦꯗꯅ, ꯃꯥꯒꯤ ꯐꯤꯁꯤ ꯇꯦꯛꯊꯕꯗꯒꯤ꯫ ꯑꯩꯅ ꯍꯥꯏꯗ꯭ꯔꯅꯦ?" ꯃꯣꯏꯅ ꯃꯌꯥꯝꯗꯨꯗ ꯑꯃꯨꯛꯀ ꯍꯥꯏꯔꯦ ꯃꯥꯅ꯫ "ꯏꯟꯅꯤ ꯑꯥꯂꯃꯨ ꯃꯤꯅꯜꯂꯥꯍ, ꯇꯁꯦꯡꯅꯃꯛ ꯑꯩꯗꯤ ꯈꯪꯉꯤ, ꯃꯤꯅꯜꯂꯥꯍꯤ, ꯑꯜꯂꯥꯍꯒꯤ ꯃꯥꯏꯀꯩꯗꯒꯤ, ꯃꯥ ꯂꯥ ꯇꯥꯂꯃꯨꯟ, ꯅꯈꯣꯏꯅ ꯈꯪꯗꯕꯁꯤꯡꯗꯣ ꯑꯩ ꯈꯪꯉꯦꯅ ꯑꯩꯅ ꯅꯈꯣꯏꯉꯣꯟꯗ ꯅꯍꯥꯟ ꯍꯥꯏꯗ꯭ꯔꯣ?" ꯃꯥꯅ ꯍꯧꯖꯤꯛ ꯍꯥꯏꯔꯦ꯫ أعوذ بالله من الشيطان الرجيم. بسم الله الرحمن الرحيم. فلما دخلوا عليه قالوا يا أيها العزيز مسنا وأهلنا الضر وجئنا ببضاعة مزجاة فأوف لنا الكيل وتصدق علينا إن الله يجزي المتصدقين. فلما دخلوا عليه، فلما دخلوا عليه قالوا يا أيها العزيز. ꯍꯧꯖꯤꯛ ꯌꯥꯀꯨꯕ ꯑꯂꯩꯍꯤ ꯁꯂꯥꯇꯨ ꯋꯁꯁꯂꯥꯝꯅ ꯃꯆꯤꯟꯅꯥꯎ ꯃꯈꯣꯏꯕꯨ ꯊꯥꯈ꯭ꯔꯦ ꯀꯣ꯫ ꯃꯆꯤꯟꯅꯥꯎ ꯃꯈꯣꯏꯕꯨ ꯌꯥꯀꯨꯕ ꯑꯂꯩꯍꯤ ꯁꯂꯥꯇꯨ ꯋꯁꯁꯂꯥꯝꯅ ꯊꯥꯈ꯭ꯔꯦꯕ꯫ ꯀꯔꯤꯅ ꯍꯥꯏꯔꯒ ꯊꯥꯈꯤ? ꯕꯤꯟꯌꯥꯃꯤꯟꯕꯨ ꯑꯃꯁꯨꯡ ꯌꯨꯁꯨꯞꯄꯨ ꯊꯤꯔꯆꯧ꯫ ꯃꯌꯥꯝꯕ ꯌꯍꯨꯗꯥꯁꯨ ꯕꯤꯟꯌꯥꯃꯤꯟ ꯂꯥꯛꯇ꯭ꯔꯤ ꯐꯥꯎꯕ ꯃꯤꯁꯔ ꯂꯩꯕꯥꯛꯇꯒꯤ ꯍꯜꯂꯛꯑꯔꯣꯏ ꯍꯥꯏꯈ꯭ꯔꯦ꯫ ꯂꯩꯍꯧꯔꯦ ꯃꯥꯁꯨ꯫ ꯄꯨꯟꯅ ꯍꯧꯖꯤꯛ ꯃꯆꯤꯟꯅꯥꯎ ꯑꯍꯨꯝ ꯋꯥꯠꯂꯦ꯫ ꯃꯆꯤꯟꯅꯥꯎ ꯑꯍꯨꯝꯃꯛ ꯂꯧꯔꯨꯆꯣ ꯆꯠꯂꯣ ꯅꯈꯣꯏ ꯃꯥꯄꯟꯅ ꯆꯠꯂꯒ ꯍꯥꯏꯅ꯫ ꯌꯥꯀꯨꯕ ꯑꯂꯩꯍꯤ ꯁꯂꯥꯝꯅ ꯃꯆꯤꯟꯅꯥꯎ 10 ꯊꯥꯈ꯭ꯔꯦꯕ꯫ ꯊꯥꯈ꯭ꯔꯕꯒꯤ ꯃꯇꯨꯡꯗ ꯐꯂꯝꯃꯥ, ꯐꯥ ꯑꯗꯨꯒꯤ ꯃꯇꯨꯡꯗ ꯂꯝꯃꯥ ꯍꯦꯛ ꯗꯈꯂꯨ ꯂꯥꯛꯑꯦ ꯃꯈꯣꯏ꯫ ꯑꯂꯩꯍꯤ ꯀꯅꯥꯒꯤ ꯃꯅꯥꯛꯇ? ꯌꯨꯁꯨꯞ ꯑꯂꯩꯍꯤ ꯁꯂꯥꯝꯒꯤ ꯃꯅꯥꯛꯇ꯫ ꯍꯥꯏꯗꯤ ꯃꯤꯁꯔꯗ ꯂꯥꯛꯑꯦꯕ, ꯃꯄꯥꯟ ꯊꯥꯔꯛꯇꯅ꯫ ꯃꯤꯁꯔꯗ ꯂꯥꯛꯑꯦ ꯃꯆꯤꯟꯅꯥꯎ ꯃꯈꯣꯏꯁꯤ꯫ ꯑꯗꯨꯒ ꯀꯥꯂꯨ ꯃꯈꯣꯏꯅ ꯍꯥꯏꯔꯛꯏ, ꯌꯥ ꯑꯌꯨꯍꯜ ꯑꯖꯤꯖ, ꯑꯦ ꯕꯥꯗꯁꯥ, ꯃꯁꯁꯅꯥ, ꯑꯩꯈꯣꯏꯁꯤ ꯐꯪꯉꯦꯅꯦ, ꯑꯩꯈꯣꯏꯉꯣꯟꯗ ꯐꯪꯉꯦ, ꯋꯥ ꯑꯍꯂꯅꯥ, ꯑꯃꯁꯨꯡ ꯑꯩꯈꯣꯏꯒꯤ ꯏꯃꯨꯡ ꯃꯅꯨꯡꯁꯤꯡꯗ ꯐꯪꯉꯦ, ꯗꯨꯔꯔꯨ, ꯑꯋꯥꯕ, ꯇꯀꯂꯤꯐ꯫ ꯑꯩꯈꯣꯏ ꯑꯃꯁꯨꯡ ꯑꯩꯈꯣꯏꯒꯤ ꯏꯃꯨꯡ ꯃꯅꯨꯡꯗ ꯑꯋꯥꯕ ꯇꯥꯔꯦ, ꯑꯋꯥꯕ ꯅꯪꯉꯦ, ꯑꯩꯈꯣꯏ ꯑꯔꯨꯕ ꯐꯤꯕꯝꯗ ꯃꯥꯌꯣꯛꯅꯔꯦ꯫ وجئنا, ꯑꯃꯁꯨꯡ ꯑꯩꯈꯣꯏꯅ ꯄꯨꯔꯒ ꯂꯥꯛꯂꯤꯕꯅꯤ, ببضاعة, ꯁꯦꯟꯒꯤ ꯁꯦꯟꯈꯥꯎ, ꯅꯠꯇ꯭ꯔꯒ ꯃꯥꯟ ꯑꯣꯏꯔꯒꯅ ꯃꯥꯟꯒꯤ ꯃꯌꯣꯝ꯫ ꯑꯩꯈꯣꯏ ꯄꯨꯔꯒ ꯂꯥꯛꯑꯦꯕ꯫ ꯑꯩꯈꯣꯏꯅ ꯄꯨꯔꯒ ꯂꯥꯛꯏꯕ ꯃꯥꯟꯁꯦ مزجاة, ꯆꯠꯂꯣꯕ ꯌꯥꯗ꯭ꯔꯕ ꯁꯦꯟꯅꯦꯕ, ꯖꯕꯔꯗꯁꯇꯤꯗ ꯆꯠꯍꯟꯕꯤꯌꯣꯕ ꯅꯪꯅ꯫ ꯆꯠꯇ꯭ꯔꯕ ꯁꯦꯟ ꯍꯥꯏꯗꯤ ꯀꯥꯟꯅꯗ꯭ꯔꯕ, ꯃꯃꯜ ꯂꯩꯇ꯭ꯔꯕ ꯁꯦꯜꯅꯤ, ꯃꯃꯜ ꯂꯩꯇ꯭ꯔꯕ ꯗꯧꯂꯠꯅꯤ, ꯃꯥꯜꯅꯤ ꯑꯩꯈꯣꯏꯒꯤꯁꯤ꯫ ꯃꯁꯤ ꯃꯥꯟꯁꯤꯒꯤ ꯃꯍꯨꯠꯇ ꯅꯪꯅ ꯒꯦꯍꯨ ꯆꯦꯡ ꯆꯥꯛ ꯄꯤꯕꯤꯌꯣꯕ꯫ ꯍꯥꯏꯗꯤ ꯒꯦꯍꯨ ꯆꯦꯡ ꯆꯥꯛꯁꯤ ꯂꯩꯅꯅꯕ ꯃꯇꯤꯛ ꯆꯥꯕ ꯃꯃꯜ ꯑꯩꯈꯣꯏꯉꯣꯟꯗ ꯂꯩꯇ꯭ꯔꯦꯕ꯫ ꯑꯗꯨꯛꯀꯤ ꯃꯇꯤꯛ ꯑꯋꯥꯕ ꯑꯣꯏꯔꯦꯕ ꯑꯩꯈꯣꯏ ꯂꯩꯅꯕ ꯄꯩꯁꯥꯁꯦ꯫ ꯂꯩꯇꯗꯅ ꯑꯩꯈꯣꯏ ꯄꯩꯁꯥ ꯑꯣꯏꯅ ꯑꯣꯟꯊꯣꯛꯅꯤꯡꯉꯥꯏꯒꯤꯅꯦꯅ ꯑꯩꯈꯣꯏꯗ ꯂꯩꯕ ꯂꯤꯛ ꯈꯨꯖꯤ, ꯃꯥꯟ, ꯗꯧꯂꯠ, ꯀꯣꯜ ꯂꯤꯛꯅꯆꯤꯡꯕ ꯄꯨꯔꯒ ꯂꯥꯛꯄꯅꯤ꯫ ꯍꯥꯏꯔꯤꯕ ꯃꯥꯟꯁꯦ ꯄꯩꯁꯥꯗ ꯑꯣꯟꯊꯣꯛꯄꯤꯌꯨ꯫ ꯃꯁꯤ ꯃꯇꯤꯛꯇꯤ ꯆꯥꯗ꯭ꯔꯕꯅꯤ, ꯆꯠꯇ꯭ꯔꯕ ꯄꯩꯁꯥꯅꯦꯅ ꯂꯧꯕ ꯌꯥꯏ, ꯍꯥꯏꯕꯗꯤ ꯃꯇꯤꯛ ꯆꯥꯗꯕꯅꯦꯅ ꯂꯧꯕ ꯌꯥꯏ꯫ ꯑꯗꯨꯕꯨ ꯃꯇꯤꯛ ꯆꯥꯅ ꯃꯃꯜ ꯄꯤꯔꯒ ꯂꯧꯕ ꯀꯥꯡꯕꯨꯁꯤꯡꯗꯨ ꯑꯗꯨꯗ ꯅꯍꯥꯛꯅ ꯄꯤꯕꯤꯕꯒꯨꯝꯅ ꯑꯩꯈꯣꯏꯉꯣꯟꯗꯁꯨ ꯄꯤꯕꯤꯌꯣꯕ, ꯃꯇꯤꯛ ꯆꯥꯗꯦ ꯈꯟꯕꯤꯔꯅꯣꯕ꯫ ꯁꯤꯅꯤ ꯍꯥꯏꯔꯤꯁꯤ꯫ ꯑꯩꯈꯣꯏ ꯌꯨꯝꯗ ꯌꯥꯝꯅ ꯑꯋꯥꯕ ꯑꯣꯏꯔꯦ, ꯆꯥꯅꯤꯡꯉꯥꯏ ꯊꯛꯅꯤꯡꯉꯥꯏ ꯂꯩꯇ꯭ꯔꯦ, ꯑꯩꯈꯣꯏ ꯂꯣꯏꯁꯤꯟꯈ꯭ꯔꯦ ꯆꯥꯅ ꯊꯛꯅꯕ꯫ ꯃꯔꯝ ꯑꯗꯨꯅ ꯑꯋꯥꯕ ꯑꯃ ꯑꯣꯏꯗꯅ ꯑꯩꯈꯣꯏ ꯅꯪꯒꯤ ꯅꯅꯥꯛꯇ ꯂꯥꯛꯏꯕꯅꯤ꯫ ꯁꯤꯅꯤ ꯍꯥꯏꯔꯤꯁꯤ꯫ وجئنا, ꯑꯃꯁꯨꯡ ꯑꯩꯈꯣꯏꯅ ꯄꯨꯖꯔꯛꯏ, ببضاعة, ꯍꯥꯏꯗꯤ ꯅꯥꯀꯤꯁ ꯑꯣꯏꯕ ꯃꯄꯨꯡ ꯐꯥꯗꯕ ꯃꯥꯟ ꯈꯔ ꯑꯩꯈꯣꯏꯅ ꯄꯨꯖꯔꯛꯏ, ꯀꯤꯃꯠ ꯃꯃꯜ ꯈꯔ ꯑꯩꯈꯣꯏꯅ ꯄꯨꯖꯔꯛꯏ꯫ ꯁꯤꯅꯤ ꯍꯥꯏꯔꯤꯁꯤ꯫ مزجاة ꯍꯥꯏꯁꯤ, ꯃꯨꯖꯖꯥꯇꯤꯟꯒꯤ ꯑꯥꯔꯊꯗꯤ ꯆꯠꯇ꯭ꯔꯕ, ꯃꯇꯤꯛ ꯆꯥꯗ꯭ꯔꯕ, ꯃꯄꯥ ꯆꯥꯗꯕ ꯃꯃꯜꯗꯨꯕꯨ ꯀꯧꯋꯦꯕ꯫ ꯑꯗꯣ فأوف, ꯅꯪ ꯄꯨꯔꯥ ꯄꯨꯔꯥ ꯄꯤꯅꯕꯤꯌꯨꯅꯦ, لنا, ꯑꯩꯈꯣꯏꯉꯣꯟꯗ, كيل, ꯄꯤꯛ ꯄꯤꯛ ꯊꯟ ꯊꯟ ꯑꯣꯜꯂ ꯄꯤꯕꯤꯌꯣꯕ꯫ ꯄꯩꯁꯥꯗꯤ ꯍꯟꯊꯕꯅꯤ, ꯃꯃꯜ ꯆꯥꯟꯅꯗꯦ꯫ ꯃꯥꯟ ꯄꯨꯔꯛꯑꯒꯅ, ꯃꯥꯟ ꯑꯣꯏꯔꯒꯅ ꯑꯩꯈꯣꯏꯒꯤ ꯃꯥꯟꯁꯤ ꯍꯟꯊꯕꯅꯦꯕ꯫ ꯑꯗꯨ ꯑꯣꯏꯔꯒꯁꯨ ꯍꯟꯊꯩꯅ ꯋꯥꯠꯅ ꯄꯤꯕꯤꯒꯅꯣꯕ꯫ ꯃꯃꯜ ꯆꯞ ꯆꯥꯅ ꯄꯨꯔꯛꯄ ꯀꯥꯡꯕꯨꯁꯤꯡꯗ ꯄꯤꯛ ꯄꯤꯛ ꯊꯟꯅ ꯊꯟꯅ ꯑꯣꯜꯂꯒ ꯄꯤꯕꯤꯕ ꯑꯗꯨꯃꯥꯏꯅ فأوف لنا الكيل, ꯑꯩꯈꯣꯏꯉꯣꯟꯗꯁꯨ ꯄꯨꯔꯥ ꯄꯨꯔꯥ ꯑꯣꯜꯂꯒ ꯄꯤꯕꯤꯌꯨꯅꯦ꯫ ꯁꯤꯅꯤ ꯍꯥꯏꯔꯤꯁꯤ꯫ وتصدق, ꯅꯠꯇ꯭ꯔꯒꯅꯅꯦ ꯑꯩꯈꯣꯏꯉꯣꯟꯗ ꯈꯩꯔꯥꯠ ꯇꯧꯕꯅꯦ ꯈꯟꯕꯤꯌꯨ꯫ علينا, ꯑꯩꯈꯣꯏꯒꯤ ꯏꯊꯛꯇ꯫ وتصدق, ꯑꯃꯁꯨꯡ تصدق, ꯁꯗꯀꯥ ꯇꯧꯕꯅꯦ ꯈꯟꯕꯤꯌꯨ, علينا, ꯑꯩꯈꯣꯏꯒꯤ ꯏꯊꯛꯇ꯫ ꯃꯣꯏꯅ ꯍꯥꯏꯔꯤꯁꯤ, ꯃꯆꯤꯟ ꯃꯅꯥꯎ ꯃꯥꯄꯟ ꯍꯥꯏꯔꯤꯁꯤ꯫ ꯍꯥꯏꯗꯤ ꯍꯦꯟꯅ ꯊꯣꯏꯅ ꯄꯤꯕꯁꯦ ꯄꯩꯁꯥꯒꯗꯤ ꯃꯄꯥ ꯆꯥꯟꯅꯗ꯭ꯔꯃꯤꯅ ꯍꯦꯟꯅ ꯊꯣꯏꯅ ꯄꯤꯔꯤꯁꯤ ꯈꯩꯔꯥꯠꯅꯦꯅ ꯈꯟꯗꯣꯛꯄꯤꯔꯣ ꯁꯤꯅꯤꯗ ꯍꯥꯏꯔꯤꯁꯤ꯫ إن الله يجزي المتصدقين, ꯇꯁꯦꯡꯅꯃꯛ ꯑꯜꯂꯥꯍ ꯇꯕꯥꯔꯛ ꯋ ꯇꯥꯂꯥꯗꯤ ꯕꯗꯂꯥ ꯄꯤ ꯈꯩꯔꯥꯠ ꯇꯧꯕ ꯀꯥꯡꯕꯨꯁꯤꯡꯕꯨ, ꯍꯦꯟꯒꯠ ꯊꯣꯏꯒꯠꯅ ꯄꯨꯛꯆꯦꯜ ꯆꯥꯎꯕ ꯀꯥꯡꯕꯨꯁꯤꯡꯕꯨ, ꯄꯤꯊꯣꯛꯏꯕ ꯀꯥꯡꯕꯨꯁꯤꯡ ꯑꯗꯨꯕꯨ ꯑꯜꯂꯥꯍꯗꯤ ꯑꯐ ꯑꯐꯕ ꯕꯗꯂꯥ ꯄꯤ꯫ ꯃꯔꯝ ꯑꯗꯨꯅ ꯕꯥꯗꯁꯥꯍ, ꯅꯍꯥꯛꯇꯤ ꯄꯨꯛꯆꯦꯜ ꯌꯥꯝꯅ ꯆꯥꯎꯏ, ꯅꯪꯒꯤ ꯂꯝꯆꯠ ꯁꯥꯖꯠ ꯌꯥꯝꯅ ꯐꯖꯩ, ꯏꯪ ꯇꯞꯄꯤ, ꯃꯤꯅꯨꯡꯁꯤ ꯂꯩ ꯅꯍꯥꯛꯇꯤ꯫ ꯅꯪꯅ ꯑꯩꯈꯣꯏꯕꯨ ꯈꯔ ꯍꯦꯟꯒꯠ ꯊꯣꯏꯒꯠꯅ ꯄꯤꯅꯕꯗꯅꯦ, ꯅꯪꯒꯤꯗꯤ ꯑꯜꯂꯥꯍꯅ ꯕꯗꯂꯥ ꯁꯣꯏꯗꯅ ꯄꯤꯅꯕꯤꯅꯤ꯫ ꯅꯪ ꯑꯩꯈꯣꯏꯒꯤ ꯄꯩꯁꯥꯁꯤ ꯃꯇꯤꯛ ꯆꯥꯗꯦ, ꯃꯃꯜ ꯆꯥꯟꯅꯗ꯭ꯔꯦꯅ ꯑꯩꯈꯣꯏꯉꯣꯟꯗ ꯋꯥꯠꯅ ꯄꯤꯕꯤꯕꯁꯦ ꯇꯧꯕꯤꯒꯅꯨ꯫ ꯅꯪ ꯄꯨꯔꯥ ꯄꯨꯔꯥ ꯑꯩꯈꯣꯏꯉꯣꯟꯗ ꯄꯤꯅꯕꯤꯌꯨ꯫ ꯅꯠꯇ꯭ꯔꯒꯅꯅꯦ, ꯅꯍꯥꯛꯅ ꯑꯩꯈꯣꯏꯉꯣꯟꯗ ꯄꯤꯔꯤꯕꯁꯦ ꯈꯩꯔꯥꯠꯅꯦꯅ ꯈꯟꯗꯣꯛꯄꯤꯌꯨ, ꯑꯗꯨꯒ ꯄꯤꯕꯤꯌꯨ꯫ ꯌꯥꯄꯅ꯫ ꯃꯈꯣꯏꯅ ꯃꯌꯨꯝꯒꯤ ꯑꯋꯥꯕ ꯍꯥꯂꯥꯠ ꯂꯤꯔꯛꯄ, ꯆꯥꯅꯤꯡꯉꯥꯏ ꯊꯛꯅꯤꯡꯉꯥꯏ ꯌꯨꯝꯗ ꯂꯩꯍꯧꯗꯕꯒꯤ ꯍꯥꯂꯥꯠ ꯂꯤꯔꯛꯄ, ꯃꯄꯥ ꯑꯍꯟꯗꯨꯅ ꯃꯆꯤꯟ ꯃꯅꯥꯎ ꯃꯈꯣꯏ ꯀꯥꯏꯅꯈꯤꯕꯒꯤ ꯋꯥꯅ ꯌꯨꯝꯗ ꯂꯦꯟꯗꯨꯅ ꯂꯩꯍꯧꯕꯒꯤ ꯃꯩꯆꯥꯛ ꯃꯩꯈꯨ ꯅꯤꯡꯉꯝꯗꯕ ꯋꯥꯔꯤ ꯃꯌꯥꯝꯁꯦ ꯁꯨꯝ ꯂꯤꯔꯛꯄꯁꯦ ꯌꯨꯁꯨꯐꯁꯤ ꯈꯥꯡꯕ ꯉꯝꯃꯛꯇ꯭ꯔꯦꯕ꯫ ꯌꯨꯁꯨꯐ ꯑꯂꯩꯍꯤ ꯁꯂꯥꯇꯨ ꯋꯁꯂꯥꯝꯅ ꯃꯇꯝ ꯁꯥꯡꯅ ꯂꯣꯠꯁꯤꯜꯂꯒ ꯊꯝꯃꯝꯕꯗꯣ, ꯃꯗꯨꯒꯤ ꯋꯥꯐꯝꯗꯨ ꯐꯣꯡꯗꯣꯛꯑꯁꯤꯔꯥ ꯍꯥꯏꯅꯁꯨ ꯈꯜꯂꯛꯑꯦ ꯃꯍꯥꯛꯅ꯫ ꯀꯥꯂꯥ, ꯌꯨꯁꯨꯐꯅ ꯍꯥꯏ, "ꯍꯜ ꯑꯂꯤꯝꯇꯨꯝ, ꯅꯈꯣꯏ ꯈꯪꯕ꯭ꯔꯥ? ꯅꯤꯡꯁꯤꯡꯉꯤꯕ꯭ꯔꯥ? ꯅꯈꯣꯏ ꯈꯪꯉꯤꯕ꯭ꯔꯥꯕ? ꯑꯗꯨꯒꯨꯝꯕ ꯃꯇꯝ ꯑꯗꯨ ꯅꯈꯣꯏ ꯈꯪꯉꯤꯕ꯭ꯔꯥ? ꯃꯥ ꯐꯑꯜꯇꯨꯝ, ꯀꯔꯤ ꯀꯔꯤ ꯇꯧꯈꯤ ꯅꯈꯣꯏꯅ ꯍꯥꯟꯅ ꯃꯃꯥꯡꯊꯛꯇ, ꯕꯤ ꯌꯨꯁꯨꯐ, ꯌꯨꯁꯨꯐꯇ, ꯑꯃꯁꯨꯡ ꯋꯥ ꯑꯈꯤꯍꯤ, ꯃꯍꯥꯛꯀꯤ ꯚꯥꯏꯗ? ꯌꯨꯁꯨꯐ ꯑꯃꯁꯨꯡ ꯌꯨꯁꯨꯐꯀꯤ ꯚꯥꯏꯗ ꯅꯈꯣꯏꯅ ꯀꯔꯤ ꯀꯔꯤ ꯑꯣꯠꯈꯤ, ꯀꯃꯥꯏꯅ ꯖꯨꯂꯨꯝ ꯁꯤꯇꯝ ꯇꯧꯈꯤ, ꯀꯌꯥꯝ ꯌꯥꯝꯅ ꯅꯩꯕꯤꯈꯤ, ꯅꯈꯣꯏ ꯈꯪꯕ ꯉꯝꯃꯤꯕ꯭ꯔꯥ ꯍꯧꯖꯤꯛ? ꯅꯤꯡꯁꯤꯡꯉꯤꯕ꯭ꯔꯥꯅ ꯍꯪꯉꯛꯑꯦꯕ ꯌꯨꯁꯨꯐꯅ꯫ ꯏꯖ ꯑꯟꯇꯨꯝ ꯖꯥꯍꯤꯂꯨꯟ, ꯑꯗꯨꯒꯨꯝꯕ ꯃꯇꯝ ꯑꯗꯨ ꯅꯈꯣꯏꯅ ꯊꯕꯛ ꯑꯗꯨ ꯄꯥꯡꯊꯣꯛꯈꯤꯕ ꯃꯇꯝꯗ, ꯌꯨꯁꯨꯐꯄꯨ ꯑꯋꯥꯕ ꯄꯤꯈꯤꯕ ꯃꯇꯝ, ꯕꯤꯟꯌꯥꯃꯤꯟꯕꯨ ꯑꯋꯥꯕ ꯄꯤꯈꯤꯕ ꯃꯇꯝ ꯑꯗꯨ, ꯑꯗꯨꯕꯨꯅꯤ ꯏꯖ ꯍꯥꯏꯔꯤꯁꯤ꯫ ꯑꯗꯨꯒꯨꯝꯕ ꯃꯇꯝ ꯑꯗꯨꯗ ꯑꯟꯇꯨꯝ, ꯅꯈꯣꯏꯁꯤꯡ ꯑꯁꯤ ꯖꯥꯍꯤꯂꯨꯟ, ꯈꯪꯗꯕ ꯖꯥꯍꯤꯜ ꯑꯃ ꯑꯣꯏꯅ ꯇꯧꯈꯤꯕꯅꯦꯕ ꯊꯕꯛꯁꯤꯡꯗꯣ, ꯒꯨꯅꯥꯁꯤꯡꯗꯣ꯫ ꯑꯗꯨ ꯅꯈꯣꯏ ꯍꯧꯖꯤꯛ ꯅꯤꯡꯁꯤꯡꯉꯤꯕ꯭ꯔꯥ, ꯈꯪꯉꯤꯕ꯭ꯔꯥꯅ ꯍꯪꯉꯦꯕ꯫ ꯍꯪꯕ ꯃꯇꯝꯗ ꯃꯆꯤꯟ ꯃꯅꯥꯎ ꯃꯥꯄꯟꯅ ꯀꯔꯤꯅ ꯈꯜꯂꯤ? ꯃꯤꯁꯔꯒꯤ ꯕꯥꯗꯁꯥꯍꯅ ꯀꯦꯅꯥꯟꯗ ꯂꯩꯕ ꯑꯩꯒꯤ ꯏꯅꯥꯎ ꯌꯨꯁꯨꯐꯀꯤ ꯃꯔꯝꯗ ꯃꯥꯅ ꯀꯃꯥꯏꯅ ꯈꯪꯉꯤꯕ? ꯆꯤꯡꯅꯕ ꯑꯃꯗꯤ ꯐꯥꯎꯔꯕ ꯃꯆꯤꯟ ꯃꯅꯥꯎ ꯃꯥꯄꯟꯁꯦ, ꯌꯨꯁꯨꯐ ꯕꯥꯗꯁꯥꯍꯒꯤ ꯋꯥꯐꯝꯁꯤꯗ꯫ ꯅꯈꯣꯏꯅ ꯀꯔꯤ ꯀꯔꯤ ꯇꯧꯈꯤ ꯌꯨꯁꯨꯐꯇ ꯍꯥꯏꯅ ꯕꯥꯗꯁꯥꯍꯅ ꯍꯪꯒꯠꯂꯛꯄꯁꯤꯗꯗꯤ, ꯕꯥꯗꯁꯥꯍꯅ ꯑꯩꯈꯣꯏꯒꯤ ꯀꯦꯅꯥꯟꯗ ꯂꯩꯕ ꯏꯅꯥꯎ ꯌꯨꯁꯨꯐꯀꯤ ꯃꯔꯝꯗ ꯍꯪꯉꯛꯏꯁꯤꯡꯗꯤ ꯃꯥꯅ ꯀꯃꯥꯏꯅ ꯈꯪꯉꯤꯃꯣ? ꯃꯗꯨꯗꯤ ꯃꯁꯤ ꯃꯥꯅ ꯅꯍꯥꯟ ꯃꯪꯗꯒ ꯃꯪꯈꯤꯕ ꯑꯆꯧꯕ ꯃꯤ ꯑꯃ ꯑꯣꯏꯅꯦꯅ ꯃꯪꯗꯒ ꯃꯪꯈꯤꯕꯗꯨ, ꯃꯗꯨꯒꯤ ꯐꯣꯟꯗꯨ ꯂꯥꯛꯑꯕ ꯖꯥꯠꯂ, ꯐꯣꯟꯗꯨ ꯐꯪꯗꯅ ꯃꯥꯁꯦ ꯑꯆꯧꯕ ꯃꯤ ꯑꯣꯏꯔꯕ ꯖꯥꯠꯂ, ꯅꯤꯡꯊꯧ ꯑꯣꯏꯔꯕ ꯖꯥꯠꯂ, ꯃꯁꯤꯔꯅꯦꯍꯦ ꯌꯨꯁꯨꯐꯇꯨꯕꯨ ꯑꯣꯏꯔꯝ, ꯃꯈꯣꯏ ꯊꯃꯣꯏꯗꯗꯤ ꯈꯜꯂꯦꯕ꯫ ꯃꯪꯗ ꯃꯪꯅꯈꯤꯕ ꯌꯥꯎꯋꯦꯕ꯫ ꯌꯨꯁꯨꯐꯅ ꯃꯪ ꯃꯪꯈꯤꯗꯅ, ꯊꯋꯥꯟꯃꯤꯆꯥꯛ 11ꯒ ꯅꯨꯃꯤꯠꯀ ꯊꯥꯒꯅ ꯁꯖꯗꯥ ꯇꯥꯈꯤ ꯍꯥꯏꯅ꯫ ꯑꯗꯨꯅ ꯃꯄꯥꯅ ꯐꯣꯟꯗꯨ ꯍꯥꯏꯈꯤꯗꯅ ꯌꯨꯁꯨꯐꯇ, ꯑꯆꯧꯕ ꯃꯤ ꯑꯣꯏꯅꯤ, ꯅꯤꯡꯊꯧ ꯑꯣꯏꯅꯤ, ꯕꯥꯗꯁꯥꯍ ꯑꯣꯏꯅꯤ, ꯏꯖꯠ ꯂꯩꯕ ꯃꯤ ꯑꯣꯏꯅꯤ꯫ ꯃꯔꯝꯗꯨꯅ ꯅꯪꯒꯤ ꯑꯐꯕ ꯃꯪꯁꯤꯒꯤ ꯄꯥꯎ ꯇꯥꯔꯒ ꯅꯆꯤꯟ ꯅꯅꯥꯎ ꯃꯈꯣꯏꯅ ꯀꯜꯂꯛꯇꯅ ꯅꯪꯕꯨꯅꯦ, ꯌꯦꯡꯊꯤꯔꯛꯀꯅꯤꯀꯣ ꯅꯪꯉꯣꯟꯗ꯫ ꯀꯜꯂꯛꯀꯅꯤꯀꯣ, ꯑꯗꯨꯅ ꯅꯪ ꯁꯦꯟꯅꯧꯀꯣ ꯍꯥꯏꯅ ꯆꯦꯛꯁꯤꯜꯂꯣ ꯍꯥꯏꯅ ꯃꯄꯥꯅ ꯇꯥꯛꯈꯤꯕꯗꯨ, ꯃꯆꯤꯟ ꯃꯅꯥꯎꯈꯣꯏꯗꯤ ꯇꯥꯍꯧꯔꯤꯃꯤꯅ, ꯃꯪꯒꯤ ꯔꯤꯖꯜꯗꯨ ꯑꯜꯂꯥꯍꯅ ꯄꯨꯔꯥ ꯑꯗꯨꯃꯛ ꯑꯣꯏꯍꯜꯂꯕ ꯖꯥꯠꯂ, ꯃꯥꯁꯦ ꯕꯥꯗꯁꯥꯍꯁꯤ ꯑꯣꯏꯔꯕ ꯖꯥꯠꯂꯅꯦ ꯌꯨꯁꯨꯐꯁꯤꯕꯨ ꯍꯥꯏꯅ ꯃꯈꯣꯏ ꯈꯟꯕ ꯍꯧꯔꯛꯑꯦꯕ꯫ ꯕꯥꯗꯁꯥꯍꯅ ꯌꯨꯁꯨꯐꯀꯤ ꯋꯥ ꯍꯪꯉꯛꯑꯃꯤꯅ, ꯃꯥ ꯍꯪꯉꯤꯕ ꯃꯁꯥꯁꯤ ꯁꯣꯏꯗꯅ ꯌꯨꯁꯨꯐꯇꯨ ꯑꯣꯏꯔꯝꯃꯅꯦꯅ ꯃꯣꯏ ꯆꯤꯡꯅꯕ ꯑꯃ ꯐꯥꯎꯔꯛꯑꯦꯕ꯫ قالوا, ꯃꯈꯣꯏ ꯃꯌꯥꯝꯅ ꯍꯥꯏ, ꯆꯤꯡꯅꯔꯛꯇꯅ ꯍꯥꯏꯔꯛꯑꯦꯕ, ꯃꯈꯣꯏꯁꯤꯡꯗꯨꯅ, ꯃꯆꯤꯟ ꯃꯅꯥꯎ ꯃꯈꯣꯏꯅ ꯍꯥꯏꯔꯛꯑꯦꯕ꯫ ꯀꯔꯤꯅ? "أئنك, ꯅꯪ ꯑꯁꯤꯃꯛꯂꯥ? أئنك لأنت, ꯀꯌꯥ ꯅꯪ ꯑꯁꯤꯃꯛꯂꯥ ꯌꯨꯁꯨꯐ? ꯅꯪ ꯑꯁꯤꯃꯛꯂꯥ ꯌꯨꯁꯨꯐꯁꯦ? ꯅꯪ ꯌꯨꯁꯨꯐ ꯑꯣꯏꯔꯕ꯭ꯔꯅꯦ?" ꯍꯥꯏꯅ ꯍꯪꯉꯛꯑꯦꯕ꯫ قال, ꯌꯨꯁꯨꯐꯅ ꯍꯥꯏꯌꯦꯕ, "أنا يوسف, ꯑꯩ ꯌꯨꯁꯨꯐꯅꯤ꯫ ꯑꯩ ꯌꯨꯁꯨꯐꯅꯤ, وهذا أخي, ꯕꯤꯟꯌꯥꯃꯤꯟ ꯑꯁꯤꯅ ꯑꯩꯒꯤ ꯍꯀꯤꯀꯤ ꯚꯥꯏꯅꯤ꯫ ꯏꯃꯥ ꯑꯃꯇꯅ ꯄꯣꯛꯄ, ꯏꯄꯥ ꯑꯃꯇꯅ ꯄꯣꯛꯄ, ꯑꯩꯒꯤ ꯍꯀꯤꯀꯤ ꯚꯥꯏꯅꯤ ꯕꯤꯟꯌꯥꯃꯤꯟꯁꯤ꯫ ꯑꯩ ꯌꯨꯁꯨꯐꯅꯦꯅ ꯍꯥꯏꯕꯁꯤꯗ ꯊꯥꯖꯗꯕꯁꯨ ꯌꯥꯏꯌꯦꯅ ꯑꯃꯨꯛꯀ ꯋꯥꯐꯝꯁꯤ ꯀꯟꯁꯤꯟꯅ ꯌꯀꯤꯟ ꯑꯣꯏꯅꯤꯡꯉꯥꯏꯒꯤ, ꯃꯌꯥꯝꯕꯁꯤꯡꯗꯨꯅ ꯌꯀꯤꯟ ꯑꯣꯏꯅꯤꯡꯉꯥꯏꯅꯤꯅ, وهذا أخي, ꯕꯤꯟꯌꯥꯃꯤꯟꯁꯤꯁꯨ ꯑꯩꯒꯤ ꯚꯥꯏꯅꯦꯅ ꯃꯍꯥꯛꯅ ꯃꯈꯥ ꯇꯥꯊꯔꯛꯄꯅꯤꯗ꯫ قد من الله علينا, ꯇꯁꯦꯡꯅꯃꯛ ꯑꯦꯍꯁꯥꯟ ꯇꯧꯕꯤꯈ꯭ꯔꯕꯅꯤ ꯑꯜꯂꯥꯍꯅ ꯑꯩꯈꯣꯏꯒꯤ ꯏꯊꯛꯇ꯫ ꯑꯩꯈꯣꯏꯒꯤ ꯏꯊꯛꯇ ꯑꯜꯂꯥꯍꯅ ꯑꯦꯍꯁꯥꯟ ꯇꯧꯕꯤꯗꯨꯅ ꯑꯩꯈꯣꯏꯕꯨ ꯉꯁꯤ ꯍꯤꯡꯍꯟꯕꯤꯔꯤꯕꯅꯤ꯫ ꯃꯐꯝ ꯑꯁꯤꯗ ꯑꯩꯈꯣꯏꯅ ꯉꯁꯤ ꯁꯤꯒꯤ ꯍꯥꯂꯥꯠꯇ ꯂꯩꯔꯤꯕꯁꯦ, ꯁꯤꯒꯤ ꯊꯥꯛꯇ, ꯁ꯭ꯇꯦꯖꯗ ꯑꯩꯈꯣꯏꯅ ꯉꯁꯤ ꯂꯩꯔꯤꯁꯦ, ꯑꯜꯂꯥꯍꯅ ꯀꯟꯕꯤꯕꯅꯤ, ꯑꯜꯂꯥꯍꯒꯤ ꯑꯦꯍꯁꯥꯟꯅꯤ ꯁꯤꯅꯤ ꯌꯨꯁꯨꯐꯅ ꯍꯥꯏꯔꯤꯁꯦ꯫ ꯌꯨꯁꯨꯐꯅ ꯍꯥꯏꯔꯤꯁꯦ ꯑꯜꯂꯥꯍꯒꯤ ꯑꯦꯍꯁꯥꯟꯅꯤ, ꯑꯜꯂꯥꯍꯅ ꯀꯟꯕꯤꯔꯤꯕꯅꯤ ꯑꯁꯨꯝꯅ ꯍꯥꯏꯌꯦꯕ꯫ وإن كنا لخاطئين، وإن، ꯀꯔꯥꯏ؟ إنه من يتق ويصبر, ꯇꯁꯦꯡꯅꯃꯛ ꯀꯅꯥꯒꯨꯝꯕꯅ ꯑꯜꯂꯥꯍꯕꯨ ꯀꯤꯗꯨꯅ ꯒꯨꯅꯥꯍꯗꯒꯤ ꯃꯃꯥꯏ ꯂꯩꯊꯣꯛꯄ ꯇꯥꯔꯕ, ويصبر, ꯑꯃꯁꯨꯡ ꯑꯋꯥꯕ ꯃꯇꯝꯗ ꯈꯥꯡꯕ ꯀꯜꯂꯕ, ꯁꯕꯔ ꯇꯧꯕ ꯇꯥꯔꯕ, ꯑꯗꯨ ꯑꯣꯏꯇꯥꯔꯒꯗꯤ فإن الله, ꯇꯁꯦꯡꯅꯃꯛ ꯑꯜꯂꯥꯍ تبارك وتعالىꯅ لا يضيع, ꯃꯥꯡꯍꯟꯕꯤꯔꯣꯏꯌꯦ, أجر المحسنين, ꯑꯐꯕ ꯇꯧꯕ ꯀꯥꯡꯕꯨꯁꯤꯡꯒꯤ ꯃꯍꯩ ꯁꯋꯥꯕ ꯑꯜꯂꯥꯍꯅ ꯃꯥꯡꯍꯟꯕꯤꯔꯣꯏꯌꯦ꯫ ꯃꯔꯝ ꯑꯗꯨꯅ ꯑꯩꯁꯨ ꯒꯨꯅꯥꯍ ꯇꯧꯕ, ꯒꯨꯅꯥꯍꯗꯒꯤ ꯃꯥꯏ ꯂꯩꯊꯣꯛꯑꯒ ꯑꯜꯂꯥꯍꯕꯨ ꯀꯤꯗꯨꯅ ꯑꯩꯅ ꯂꯩꯖꯈꯤꯕꯅꯤ, ꯑꯃꯁꯨꯡ ꯅꯈꯣꯏꯅ ꯑꯩꯉꯣꯟꯗ ꯑꯋꯥꯕ ꯄꯤꯔꯛꯄ ꯃꯇꯝꯗ ꯑꯩꯅ ꯅꯈꯣꯏꯅ ꯑꯋꯥꯕ ꯄꯤꯔꯛꯄ ꯃꯇꯝꯗ ꯑꯩꯅ ꯁꯕꯔ ꯇꯧꯈꯤꯕꯗꯣ, ꯃꯗꯨꯒꯤ ꯐꯣꯜ ꯑꯣꯏꯅ ꯑꯜꯂꯥꯍ تبارك وتعالىꯅ ꯉꯁꯤ ꯑꯩꯕꯨ ꯁꯤꯒꯤ ꯊꯥꯛꯁꯤ ꯌꯧꯍꯟꯕꯤꯕꯅꯤ, ꯁꯤꯒꯤ ꯐꯝꯁꯦ ꯑꯩꯉꯣꯟꯗ ꯄꯤꯅꯕꯤꯕꯅꯤꯅ ꯃꯍꯥꯛꯅ ꯍꯥꯏꯌꯦꯕ꯫ قالوا تالله، قالوا تالله، ꯃꯈꯣꯏ ꯈꯨꯗꯤꯡꯃꯛꯅ ꯍꯥꯏ, ꯃꯆꯤꯟ ꯃꯅꯥꯎ ꯃꯈꯣꯏꯅ ꯍꯥꯏ, تالله، ꯑꯜꯂꯥꯍꯒꯤ ꯀꯁꯝ, لقد آثرك الله علينا، لقد، ꯇꯁꯦꯡꯅꯃꯛ، آثرك الله، ꯑꯜꯂꯥꯍꯅ ꯅꯍꯥꯛꯄꯨ ꯄꯥꯝꯗꯨꯅ, ꯑꯜꯂꯥꯍꯅ ꯅꯍꯥꯛꯄꯨ ꯑꯊꯣꯏꯕ ꯊꯥꯛ, ꯑꯋꯥꯡꯕ ꯊꯥꯛꯀꯤ ꯐꯝꯗꯨ ꯄꯤꯅꯕꯤꯔꯦ, ꯕꯥꯗꯁꯥꯒꯤ ꯐꯝꯗꯨ ꯄꯤꯅꯕꯤꯔꯦ, علينا, ꯑꯩꯈꯣꯏꯒꯤ ꯏꯊꯛꯇ꯫ ꯍꯥꯏꯗꯤ ꯑꯩꯈꯣꯏꯉꯣꯟꯗꯒꯤ ꯍꯦꯟꯅ ꯆꯥꯎꯕ, ꯃꯇꯤꯛ ꯃꯒꯨꯟ ꯂꯩꯕ ꯊꯥꯛ ꯑꯜꯂꯥꯍꯅ ꯅꯪꯉꯣꯟꯗꯗꯤ ꯄꯤꯅꯕꯤꯔꯦ ꯑꯩꯈꯣꯏꯒꯤ ꯏꯊꯛꯇ꯫ وإن كنا لخاطئين, ꯑꯃꯁꯨꯡ ꯇꯁꯦꯡꯅ ꯑꯩꯈꯣꯏꯗꯤ ꯒꯨꯅꯥꯍꯒꯥꯔ ꯍꯥꯏꯕꯗꯨ ꯑꯣꯏꯔꯨꯔꯦ, ꯏꯔꯥꯟ ꯂꯪꯖꯕ ꯀꯥꯡꯕꯨ ꯍꯥꯏꯗꯨ ꯑꯣꯏꯔꯨꯔꯦ, ꯑꯩꯈꯣꯏ ꯇꯁꯦꯡꯅ ꯂꯥꯜꯂꯨꯔꯦꯅ ꯃꯆꯤꯟ ꯃꯅꯥꯎ ꯃꯈꯣꯏꯅ ꯁꯔꯦꯟꯗꯔ ꯇꯧꯔꯦ꯫ ꯁꯤ ꯑꯍꯨꯝꯁꯨꯕ ꯈꯣꯡꯆꯠꯇꯅꯤꯀꯣ ꯌꯨꯁꯨꯐꯀ ꯊꯦꯡꯒꯥꯏꯅꯔꯤꯁꯦ꯫ ꯃꯥꯅꯤ, ꯃꯥꯅꯤ꯫ ꯌꯨꯁꯨꯐꯅ ꯋꯥꯔꯤ ꯂꯤꯔꯤꯁꯦ ꯑꯍꯨꯝꯁꯨꯕ ꯈꯣꯡꯆꯠꯇꯅꯦꯕ꯫ ꯃꯥꯡꯈ꯭ꯔ ꯃꯇꯨꯡꯗ ꯃꯄꯥꯅ ꯍꯜꯂꯒ ꯑꯃꯨꯛ ꯊꯤꯔ ꯆꯠꯂꯣꯅ ꯊꯥꯔꯛꯄ ꯑꯍꯨꯝꯁꯨꯕ ꯇꯥꯡꯀꯛꯇꯨꯗꯅꯦ ꯊꯦꯡꯅꯔꯤꯁꯦ꯫ ꯃꯥꯅꯤ, ꯃꯥꯅꯤ꯫ ꯑꯗꯨ ꯌꯨꯁꯨꯐ ꯑꯂꯩꯍꯤ ꯁꯂꯥꯇꯨ ꯋꯁꯁꯂꯥꯝꯒꯤ ꯐꯖꯕ ꯄꯩꯒꯝꯕꯔꯒꯤ ꯁꯥꯟꯗꯤ ꯀꯩꯅꯣ ꯍꯥꯏ ꯃꯇꯝꯗ, ꯃꯆꯤꯟ ꯃꯅꯥꯎ ꯃꯈꯣꯏꯒ ꯌꯨꯁꯨꯐꯀ ꯊꯦꯡꯅꯕ ꯃꯇꯝꯁꯦ ꯑꯍꯨꯝꯁꯨꯕꯒꯤ ꯇꯥꯡꯀꯛꯇ, ꯈꯣꯡꯆꯠꯇ ꯊꯦꯡꯅꯕꯁꯤꯗ ꯌꯨꯁꯨꯐ ꯑꯂꯩꯍꯤ ꯁꯂꯥꯇꯨ ꯋꯁꯁꯂꯥꯝꯅ, "ꯅꯈꯣꯏꯅ ꯑꯩꯕꯨ ꯑꯗꯨꯛ ꯄꯤꯛꯏꯉꯩ ꯃꯇꯝꯗꯨꯗ ꯀꯔꯤꯒꯨꯝꯕ ꯇꯧꯕ ꯉꯝꯗ꯭ꯔꯕ, ꯁꯣꯜꯂꯕ, ꯀꯝꯖꯣꯔ ꯑꯣꯏꯔꯤꯕ, ꯆꯍꯤ 7 ꯈꯛꯇ ꯁꯨꯔꯤꯕ ꯑꯩꯕꯨ ꯅꯅꯥꯎꯃꯛꯅꯤ ꯈꯜꯂꯒ ꯅꯈꯣꯏꯅ ꯑꯩꯕꯨ ꯅꯨꯡꯁꯤꯕ ꯉꯝꯗꯕ, ꯑꯩꯕꯨ ꯑꯋꯥꯕ ꯇꯥꯕ ꯃꯇꯝꯗ ꯅꯈꯣꯏꯅ ꯅꯃꯥꯏ ꯐꯥꯎꯕ ꯂꯦꯞꯁꯤꯜꯂꯝꯗꯕꯤꯗ ꯍꯜꯂꯒ ꯆꯠꯈꯤꯕ, ꯉꯁꯤꯅ ꯑꯋꯥꯕ ꯇꯥꯔ ꯃꯇꯝꯗ ꯅꯈꯣꯏꯅ ꯁꯤꯗꯒꯤ ꯒꯤꯔꯥꯏ ꯇꯧꯕ, ꯑꯁꯤ ꯖꯦꯟ ꯊꯝꯖꯤꯜꯂꯨ, ꯃꯆꯤꯟ ꯃꯅꯥꯎ ꯇꯔꯨꯛ ꯃꯥꯄꯜꯁꯤ ꯖꯦꯟ ꯊꯝꯖꯤꯜꯂꯨ, ꯖꯥꯂꯤꯝ ꯉꯥꯛꯇꯅꯤ, ꯖꯦꯟ ꯊꯝꯖꯤꯜꯂꯨ, ꯅꯪ ꯊꯝꯕ ꯌꯥꯏꯗꯅ, ꯀꯅꯥꯒꯨꯝꯕ ꯑꯣꯏꯔꯗꯤ꯫" ꯍꯣꯏ꯫ ꯑꯗꯨ ꯌꯨꯁꯨꯐ ꯑꯂꯩꯍꯤ ꯁꯂꯥꯇꯨ ꯋꯁꯁꯂꯥꯝꯅ ꯍꯧꯈ꯭ꯔꯕ ꯃꯍꯥꯛꯀꯤ ꯊꯧꯗꯣꯛꯁꯤꯡꯕꯨ ꯅꯤꯡꯁꯤꯡ ꯈꯖꯤꯛꯈꯛꯇꯪ ꯏꯪꯒꯤꯠ ꯄꯤꯔꯒ, ꯃꯥꯒꯤ ꯄꯦꯟꯗꯕ ꯃꯌꯥꯝꯗꯨ ꯀꯅꯥꯒꯨꯝꯕ ꯑꯣꯏꯔꯗꯤ ꯁꯩꯊꯥꯗꯅ, ꯐꯣꯡꯗꯣꯛꯇꯅ, ꯃꯗꯨꯒꯤ ꯂꯤꯗꯅ, ꯈꯪꯍꯟꯗꯅ ꯂꯩꯔꯅꯦꯕ꯫ ꯑꯗꯨ ꯃꯍꯥꯛꯅ ꯀꯔꯤꯃ ꯇꯧꯗꯦ꯫ ꯑꯗꯨꯒ ꯏꯁꯝ ꯁꯝꯖꯤꯜꯂꯒ ꯀꯔꯤ ꯍꯥꯏꯅ ꯍꯥꯏ? "ꯑꯩ ꯌꯨꯁꯨꯐꯅꯤ, ꯃꯍꯥꯛꯅ ꯑꯩꯒꯤ ꯚꯥꯏꯅꯤ, ꯑꯜꯂꯥꯍꯅ ꯑꯩꯈꯣꯏꯕꯨ ꯀꯟꯕꯤꯕꯅꯤ, ꯑꯦꯍꯁꯥꯟ ꯇꯧꯕꯤꯕꯅꯤ ꯑꯩꯈꯣꯏꯒꯤ ꯊꯛꯇ꯫ ꯅꯈꯣꯏꯅ ꯑꯣꯠꯄꯤꯕ ꯅꯩꯕꯤꯕ ꯐꯠꯇꯕ ꯖꯨꯂꯨꯝ ꯃꯌꯥꯝ ꯑꯃ ꯇꯧꯔꯛꯄꯗꯣ, ꯑꯗꯨꯒꯤ ꯃꯍꯨꯠꯇ ꯑꯜꯂꯥꯍꯅ ꯑꯗꯨꯒꯤ ꯕꯗꯂꯥ ꯑꯣꯏꯅ ꯑꯩꯈꯣꯏꯕꯨ ꯑꯜꯂꯥꯍꯅ ꯀꯟꯕꯤꯕꯅꯤ, ꯁꯤꯍꯟꯗꯦ, ꯑꯩꯈꯣꯏꯕꯨ ꯃꯥꯡꯍꯟꯗꯦ ꯑꯜꯂꯥꯍꯅ꯫ ꯑꯜꯂꯥꯍꯗꯤ ꯈꯥꯡꯕ ꯀꯟꯕ, ꯑꯜꯂꯥꯍꯕꯨ ꯀꯤꯕ ꯃꯤꯁꯤꯡꯕꯨ ꯑꯜꯂꯥꯍ ꯃꯈꯣꯏꯒꯤ ꯃꯍꯩ ꯁꯋꯥꯕ ꯃꯥꯡꯍꯟꯗꯦ ꯑꯜꯂꯥꯍꯗꯤꯅ" ꯗꯥꯋꯠ ꯑꯣꯏꯅ, ꯅꯁꯤꯍꯠ ꯑꯣꯏꯅ ꯑꯣꯟꯊꯣꯛꯈ꯭ꯔꯦꯕ, ꯕꯗꯂꯥ ꯂꯧꯕꯒꯤ ꯃꯍꯨꯠꯇ꯫ ꯕꯗꯂꯥꯁꯨ ꯂꯧꯗꯦ, ꯑꯗꯨꯒ ꯄꯣꯠ ꯆꯩ ꯃꯈꯣꯏꯉꯣꯟꯗ ꯄꯤꯗꯗꯅ ꯊꯤꯡꯖꯤꯟꯗꯅ ꯇꯧꯕ꯭ꯔꯥ ꯍꯥꯏꯕꯗꯨꯁꯨ ꯑꯗꯨꯁꯨ ꯇꯧꯗꯦ ꯌꯨꯁꯨꯐ ꯑꯂꯩꯍꯤ ꯁꯂꯥꯇꯨ ꯋꯁꯁꯂꯥꯝꯅ꯫ ꯀꯌꯥ ꯐꯖꯈ꯭ꯔꯕ ꯃꯥꯒꯤ ꯑꯈꯂꯥꯛꯁꯦ ꯌꯦꯡꯉꯨꯀꯣ, ꯅꯕꯤꯒꯤ ꯑꯈꯂꯥꯛꯁꯦ꯫ ꯑꯗꯨ ꯃꯇꯝ ꯑꯗꯨꯗ ꯃꯁꯥ ꯃꯊꯟꯇ ꯏꯀꯥꯏꯖꯔꯛꯇꯅ ꯃꯆꯤꯟ ꯃꯅꯥꯎ ꯃꯈꯣꯏꯅ ꯍꯥꯏꯔꯤ, "ꯑꯜꯂꯥꯍꯒꯤ ꯀꯁꯝ, ꯅꯪꯉꯣꯟꯗꯗꯤ ꯑꯜꯂꯥꯍꯅ ꯑꯋꯥꯡꯕ ꯊꯥꯛ ꯑꯗꯨ ꯄꯤꯅꯕꯤꯔꯦꯗꯣ ꯑꯩꯈꯣꯏꯒꯤ ꯏꯊꯛꯇ, ꯑꯩꯈꯣꯏꯒꯤ ꯏꯊꯛꯇ ꯅꯪꯅ ꯍꯦꯟꯅ ꯊꯥꯛ ꯋꯥꯡꯅ, ꯑꯆꯧꯕ ꯊꯥꯛꯀꯤ ꯑꯋꯥꯡꯕꯗꯨ ꯅꯪꯅ ꯐꯪꯉꯦ, ꯑꯩꯈꯣꯏꯒꯤ ꯏꯊꯛꯇ ꯅꯪꯅ ꯍꯦꯟꯈ꯭ꯔꯦ꯫ وإنا كنا لخاطئين, ꯑꯩꯈꯣꯏꯅ ꯑꯔꯥꯟꯕ ꯒꯨꯅꯥꯍꯒꯥꯔ ꯍꯥꯏꯕꯗꯨ ꯑꯣꯏꯗꯨꯅ ꯂꯩꯍꯧꯔꯦꯗꯣ꯫" ꯁꯨꯃꯥꯏꯅ ꯍꯥꯏ ꯃꯆꯤꯟ ꯃꯅꯥꯎ ꯃꯈꯣꯏꯅ ꯏꯀꯥꯏꯔꯛꯇꯅ꯫ ꯑꯗꯨ ꯌꯨꯁꯨꯐ ꯑꯂꯩꯍꯤ ꯁꯂꯥꯇꯨ ꯋꯁꯁꯂꯥꯝꯅꯅꯦ, ꯃꯆꯤꯟ ꯃꯅꯥꯎ ꯃꯈꯣꯏꯅ ꯈꯧꯒꯛ ꯆꯥꯒꯗ꯭ꯔꯥ ꯈꯟꯗꯅ ꯑꯃꯗꯤ ꯉꯥꯛꯄꯤ ꯍꯩꯕꯒꯤ ꯒꯨꯟꯗꯨ ꯐꯣꯡꯗꯣꯛꯅꯅꯕꯒꯤꯗꯃꯛꯇ ꯌꯨꯁꯨꯐ ꯑꯂꯩꯍꯤ ꯁꯂꯥꯇꯨ ꯋꯁꯁꯂꯥꯝꯅ ꯑꯁꯨꯝꯅ ꯍꯥꯏꯌꯦꯕ, ꯍꯥꯏꯗꯤ, "ꯑꯩꯅ ꯅꯈꯣꯏꯕꯨ ꯗꯟꯗꯤ ꯂꯧꯒꯦ ꯈꯟꯗꯦ, ꯑꯩꯅ ꯅꯈꯣꯏꯒꯤ ꯅꯊꯛꯇ ꯕꯗꯂꯥ ꯂꯧꯒꯦ ꯈꯟꯗꯦ ꯍꯥꯏꯕ ꯅꯕꯤꯒꯤ ꯉꯥꯛꯄꯤ ꯍꯩꯕ ꯃꯇꯧꯗꯨ ꯈꯪꯅꯅꯕꯒꯤꯗꯃꯛꯇ ꯌꯨꯁꯨꯞꯅ ꯑꯁꯨꯝꯅ ꯍꯥꯏ, "لا تثريب عليكم اليوم", ꯉꯁꯤꯒꯤ ꯅꯨꯃꯤꯠ ꯑꯁꯤ ꯅꯈꯣꯏꯒꯤ ꯅꯊꯛꯇ ꯕꯗꯂꯥ ꯂꯧꯔꯣꯏꯌꯦ, ꯏꯟꯇꯤꯀꯥꯝ ꯂꯧꯔꯣꯏꯌꯦ, ꯑꯩꯅ ꯅꯈꯣꯏꯒꯤ ꯏꯜꯖꯥꯝ ꯅꯔꯥꯟꯁꯤꯡ ꯑꯗꯨ ꯑꯩꯅ ꯉꯁꯤ ꯄꯨꯊꯣꯛꯑꯔꯣꯏꯌꯦ ꯍꯥꯏꯔꯤꯁꯦ꯫ ꯁꯝꯈ꯭ꯔꯦ ꯃꯥꯅ꯫ ꯍꯥꯏꯗꯤ ꯅꯔꯥꯟ ꯄꯨꯊꯣꯛꯄꯤꯔꯣꯏꯕ ꯑꯩꯅ ꯅꯈꯣꯏꯒꯤ ꯏꯜꯖꯥꯝ, ꯅꯈꯣꯏꯒꯤ ꯅꯔꯥꯟꯗꯨ ꯑꯩꯅ ꯄꯨꯊꯣꯛꯄꯤꯔꯔꯣꯏ, ꯑꯃꯁꯨꯡ ꯅꯔꯥꯟ ꯑꯗꯨꯒꯤ ꯕꯗꯂꯥꯁꯨ ꯑꯩ ꯂꯧꯔꯔꯣꯏꯕ ꯉꯁꯤꯒꯤ ꯅꯨꯃꯤꯠ ꯑꯁꯤꯗ꯫ "يغفر الله لكم", ꯑꯜꯂꯥꯍꯅ ꯅꯈꯣꯏꯕꯨ ꯀꯣꯛꯄꯤꯁꯅꯨ꯫ ꯑꯜꯂꯥꯍꯅ ꯅꯈꯣꯏꯕꯨ ꯀꯣꯛꯄꯤꯁꯅꯨ꯫ ꯑꯜꯂꯥꯍꯅ ꯅꯈꯣꯏꯕꯨ ꯀꯣꯛꯄꯤꯁꯅꯨ꯫ "وهو أرحم الراحمين", ꯑꯗꯨꯒꯨꯝꯕ ꯑꯜꯂꯥꯍ ꯃꯍꯥꯛ ꯑꯗꯨꯗꯤ أرحم الراحمين, ꯊꯧꯖꯥꯟ ꯍꯩꯕ ꯄꯨꯝꯅꯃꯛꯇꯒꯤ ꯍꯦꯟꯅ ꯊꯧꯖꯥꯟ ꯍꯩꯕ ꯃꯄꯨꯅꯤ, ꯅꯨꯡꯁꯤ ꯍꯩꯕ ꯄꯨꯝꯅꯃꯛꯇꯒꯤ ꯍꯦꯟꯅ ꯅꯨꯡꯁꯤ ꯍꯩꯕ ꯃꯄꯨꯅꯤ ꯑꯜꯂꯥꯍꯗꯤ, ꯃꯍꯥꯛꯅ ꯅꯈꯣꯏꯕꯨꯁꯨ ꯆꯥꯟꯕꯤꯔꯁꯅꯨ, ꯑꯁꯨꯝꯅ ꯍꯥꯏꯈ꯭ꯔꯦ꯫ ꯃꯈꯣꯏꯅ ꯋꯥꯔꯤ ꯁꯥꯟꯅꯕ ꯃꯇꯝꯗ, ꯉꯁꯥꯏꯒꯤ ꯃꯈꯣꯏ ꯃꯆꯤꯟ ꯃꯅꯥꯎ ꯃꯈꯣꯏꯁꯤꯅꯅꯦ, ꯃꯄꯥꯅ "ꯆꯠꯂꯣ ꯃꯤꯁꯔꯗ, ꯌꯨꯁꯨꯞ ꯑꯃꯁꯨꯡ ꯌꯨꯁꯨꯞꯀꯤ ꯚꯥꯏ ꯊꯤꯔ ꯆꯧ" ꯑꯗꯨ ꯃꯄꯥꯅ ꯊꯥꯔꯛꯄ ꯃꯇꯝꯁꯦ, ꯁꯤꯗ ꯌꯥꯀꯨꯕ ꯑꯂꯩꯍꯤꯁꯁꯂꯥꯝ ꯃꯄꯥꯁꯤꯅ ꯃꯆꯤꯟ ꯃꯅꯥꯎ ꯃꯈꯣꯏꯗ ꯆꯤꯊꯤ ꯑꯃ ꯏꯔꯒ ꯄꯤꯌꯦꯕ꯫ ꯕꯥꯗꯁꯥ ꯑꯖꯤꯖꯒꯤ ꯃꯤꯁꯔꯗꯨꯗꯅꯦ, ꯃꯤꯁꯔꯒꯤ ꯑꯖꯤꯖꯗꯣ, ꯕꯥꯗꯁꯥꯗꯨꯗꯅꯦ, "ꯑꯩꯒꯤ ꯆꯤꯊꯤꯁꯤ ꯄꯤꯌꯣꯅꯦ" ꯌꯥꯀꯨꯕꯅ꯫ ꯑꯠꯆꯥ, ꯑꯠꯆꯥ꯫ ꯆꯤꯊꯤ ꯑꯃ ꯍꯥꯟꯅ ꯏꯔ ꯄꯤꯈꯤꯕ꯫ "ꯑꯩ ꯏꯕ꯭ꯔꯥꯍꯤꯝꯒꯤ ꯃꯆꯥ ꯏꯁꯍꯥꯛ, ꯏꯁꯍꯥꯛꯀꯤ ꯃꯆꯥ ꯌꯥꯀꯨꯕꯅꯤ ꯑꯩꯁꯤ꯫ ꯑꯩꯒꯤ ꯕꯥꯞ ꯈꯥꯟꯗꯥꯟ ꯄꯨꯝꯅꯃꯛ ꯂꯣꯏꯅ ꯄꯩꯒꯝꯕꯔ ꯉꯥꯛꯇꯅꯤ, ꯑꯝꯕꯤꯌꯥ ꯉꯥꯛꯇꯅꯤ, ꯑꯩꯒꯤ ꯈꯥꯟꯗꯥꯟ ꯃꯈꯣꯏ ꯄꯩꯒꯝꯕꯔ ꯉꯥꯛꯇꯅꯤ꯫ ꯑꯗꯨꯅ ꯑꯩꯒꯤ ꯏꯆꯥ ꯃꯈꯣꯏꯗꯨꯅ ꯍꯨꯔꯥꯟꯕ ꯍꯥꯏꯕ ꯒꯨꯅꯥꯁꯦ ꯂꯪꯖꯔꯣꯏ ꯀꯩꯁꯨ꯫ ꯂꯪꯖꯐꯝꯁꯨ ꯊꯣꯛꯇꯦ, ꯂꯪꯁꯨ ꯂꯪꯖꯔꯣꯏ꯫ ꯄꯩꯒꯝꯕꯔꯒꯤ ꯏꯃꯨꯡꯅꯤ, ꯄꯩꯒꯝꯕꯔꯒꯤ ꯈꯥꯟꯗꯥꯟꯅꯤ, ꯑꯜꯂꯥꯍꯅ ꯀꯟꯕꯤꯒꯅꯤ꯫ ꯃꯔꯝ ꯑꯗꯨꯅ ꯃꯍꯥꯛꯄꯨ ꯍꯨꯔꯥꯟꯕꯒꯤ ꯃꯔꯥꯟꯗ ꯑꯩꯒꯤ ꯏꯆꯥꯅ ꯉꯁꯤ ꯑꯩꯒ ꯇꯣꯉꯥꯟ ꯇꯥꯅꯔꯤꯕ ꯑꯃꯁꯨꯡ ꯃꯃꯥꯡꯊꯛꯇ ꯏꯝꯇꯤꯍꯥꯟ ꯀꯌꯥ ꯀꯌꯥ ꯑꯜꯂꯥꯍꯅ ꯂꯧꯈ꯭ꯔꯦ ꯑꯩꯒꯤ ꯕꯥꯞ ꯗꯥꯗꯥꯁꯤꯡꯗꯁꯨ꯫ ꯏꯕ꯭ꯔꯥꯍꯤꯝ ꯑꯂꯩꯍꯤ ꯁꯂꯥꯇꯨ ꯋꯁꯂꯥꯝꯕꯨ ꯃꯩꯅꯨꯡꯗ, ꯏꯁꯍꯥꯛꯄꯨꯁꯨ ꯑꯆꯧꯕ ꯏꯝꯇꯤꯍꯥꯟ ꯂꯧꯈꯤ꯫ ꯌꯥꯀꯨꯕ ꯑꯩꯕꯨꯅ ꯑꯩꯒꯤ ꯊꯃꯣꯏꯒꯤ ꯊꯋꯥꯏꯒꯤ ꯃꯆꯦꯠ ꯑꯣꯏꯔꯤꯕ, ꯖꯤꯒꯔꯒꯤ ꯇꯨꯀ꯭ꯔꯥ ꯑꯣꯏꯔꯤꯕ ꯑꯩꯒꯤ ꯌꯨꯁꯨꯞꯄꯨ ꯄꯤꯛꯂꯤꯉꯩ ꯃꯇꯝꯗ ꯑꯩꯒꯤ ꯏꯅꯥꯛꯇꯒꯤ ꯂꯥꯞꯅ ꯄꯨꯊꯣꯛꯄꯤꯔꯒ ꯃꯥꯡꯍꯟꯕꯤꯈꯤꯕꯒꯤ ꯃꯩꯆꯥꯛ ꯀꯣꯛꯇ꯭ꯔꯤꯉꯩ, ꯃꯍꯥꯛ ꯂꯥꯞꯅꯈꯤꯕꯒꯤ, ꯌꯨꯁꯨꯞ ꯂꯥꯞꯅꯈꯤꯕꯒꯤ ꯃꯩꯆꯥꯛꯅ ꯀꯞꯅ ꯀꯞꯅ ꯀꯞꯃꯟꯕꯗꯒꯤ ꯑꯩꯒꯤ ꯃꯤꯠ ꯎꯗ꯭ꯔꯕ, ꯈ꯭ꯋꯥꯡ ꯀꯣꯟꯁꯤꯜꯂꯛꯂꯕ, ꯁꯨꯛ ꯌꯥꯝꯅ ꯋꯥꯅ ꯅꯪꯅ ꯂꯩꯔꯕ ꯃꯇꯝꯁꯤꯗ ꯏꯈꯪ ꯈꯪꯍꯧꯗꯅ ꯑꯃꯨꯛꯀ ꯑꯩꯒꯤ ꯏꯆꯥꯅꯨꯄꯥ ꯕꯤꯟꯌꯥꯃꯤꯟ ꯑꯃꯨꯛꯀ ꯍꯨꯔꯥꯜꯂꯦ ꯍꯥꯏꯕꯁꯦ, ꯃꯁꯤ ꯅꯕꯤꯒꯤ ꯈꯥꯟꯗꯥꯟꯗ ꯑꯣꯏꯐꯝ ꯊꯣꯛꯇꯦ꯫ ꯃꯔꯝ ꯑꯗꯨꯅ ꯅꯍꯥꯛꯅ ꯑꯩꯒꯤ ꯏꯆꯥꯁꯤꯡ ꯑꯗꯨꯒꯤ ꯃꯔꯝꯗ ꯇꯧꯕ ꯌꯥꯕ, ꯌꯦꯡꯕꯤꯕ ꯌꯥꯕ, ꯔꯤꯌꯥꯌꯠ ꯌꯦꯡꯉꯒ ꯇꯧꯕꯤꯕ ꯌꯥꯕꯁꯤꯡꯗꯨ ꯇꯧꯕꯤꯔꯦ ꯍꯥꯏꯔꯒ, ꯈꯟꯊꯔꯦ ꯍꯥꯏꯔꯒ, ꯏꯆꯥꯁꯤꯡꯗꯨ ꯊꯥꯗꯣꯛꯎ, ꯑꯗꯨꯒ ꯏꯄꯥ ꯏꯆꯥ ꯀꯥꯏꯅꯔꯤꯕꯒꯤ ꯃꯩꯆꯥꯛ ꯃꯩꯈꯨꯁꯤ ꯀꯣꯛꯍꯟꯅꯕꯒꯤꯗꯃꯛꯇ ꯅꯍꯥꯛꯅ ꯖꯔꯤꯌꯥ ꯑꯣꯏꯕꯤꯌꯨꯅ ꯕꯥꯗꯁꯥꯗ ꯊꯥꯏꯌꯦꯕ꯫ ꯃꯄꯥꯒꯤ ꯋꯥꯔꯤ ꯆꯤꯊꯤꯁꯤ ꯏꯔꯒ ꯌꯨꯁꯨꯞꯇ ꯄꯤꯔꯦ ꯃꯆꯤꯟ ꯃꯅꯥꯎꯈꯣꯏꯅ꯫ ꯌꯨꯁꯨꯞꯇ ꯄꯤꯕꯗ ꯌꯨꯁꯨꯞꯅ ꯃꯁꯤ ꯄꯥꯔꯒ ꯈꯥꯡꯕ ꯉꯝꯈꯤꯗ꯭ꯔꯦ ꯍꯦꯟꯅ꯫ ꯑꯣ, ꯏꯄꯥꯗꯨ ꯃꯃꯤꯠ ꯎꯗ꯭ꯔꯕ ꯏꯄꯥꯗꯨ, ꯃꯈ꯭ꯋꯥꯡ ꯀꯣꯜꯂꯕ ꯏꯄꯥꯗꯨ, ꯑꯩꯒꯤ ꯃꯩꯆꯥꯛ ꯀꯣꯛꯇ꯭ꯔꯤꯉꯩꯗ ꯑꯃꯨꯛꯀ ꯕꯤꯟꯌꯥꯃꯤꯟ ꯑꯩꯅ ꯑꯃꯨꯛꯀ ꯐꯥꯖꯤꯟꯕꯒꯤ ꯃꯩꯆꯥꯛ ꯑꯃ ꯑꯃꯨꯛꯀ ꯂꯩꯔꯕ? ꯄꯩꯒꯝꯕꯔꯒꯤ ꯋꯥꯍꯩ ꯋꯥꯇꯥꯁꯤ ꯇꯥꯔꯒ ꯈꯥꯡꯕ ꯉꯝꯃꯛꯇ꯭ꯔꯦꯕ, ꯃꯥꯁꯨ ꯄꯩꯒꯝꯕꯔꯅꯤꯅ꯫ ꯑꯗꯨ ꯃꯍꯥꯛꯅ ꯈꯥꯡꯕ ꯉꯝꯃꯛꯇꯗꯅ ꯃꯇꯝꯗꯨꯗꯅꯦꯕ ꯍꯥꯏꯗꯣꯛꯈ꯭ꯔꯤ ꯃꯌꯥꯝꯅ ꯍꯥꯏꯗꯣꯔꯛꯏꯁꯦ꯫ ꯑꯗꯨ ꯉꯁꯥꯏꯒꯤ ꯃꯃꯤꯠ ꯎꯗ꯭ꯔꯦꯅ ꯃꯄꯥꯅ ꯆꯤꯊꯤꯗꯨ ꯏꯔꯛꯄ ꯋꯥꯐꯝꯗꯨ ꯃꯍꯥꯛꯇꯤ ꯈꯪꯉꯃꯤꯅ, ꯆꯤꯊꯤꯗꯨ ꯄꯥꯔꯒ ꯈꯪꯉꯃꯤꯅ, ꯌꯨꯁꯨꯞꯅ ꯀꯔꯤꯅ ꯍꯥꯏꯔꯛꯏ ꯀꯥꯟꯗ, "اذهبوا, ꯆꯠꯂꯣ, ꯅꯆꯤꯟ ꯅꯅꯥꯎꯈꯣꯏ ꯄꯨꯔ ꯆꯠꯂꯣ꯫ اذهبوا, ꯆꯠꯈ꯭ꯔꯣ, بقميصي, ꯑꯩꯒꯤ ꯐꯨꯔꯤꯠ ꯑꯁꯤ ꯄꯨꯔꯒ ꯅꯈꯣꯏ ꯆꯠꯈ꯭ꯔꯣ꯫ بقميصي هذا, ꯃꯁꯤꯒꯤ ꯑꯩꯒꯤ ꯐꯨꯔꯤꯠ ꯑꯁꯤ ꯄꯨꯔꯒ ꯅꯈꯣꯏ ꯆꯠꯈ꯭ꯔꯣ ꯅꯄꯥꯒꯤ ꯃꯅꯥꯛꯇ꯫ فألقوه, ꯑꯗꯨꯒ ꯃꯍꯥꯛꯉꯣꯟꯗ ꯅꯥꯟꯊꯧꯑꯣ ꯅꯈꯣꯏꯅ, على وجه أبي, ꯑꯩꯒꯤ ꯏꯄꯥꯒꯤ ꯃꯃꯥꯏꯗ ꯅꯥꯟꯊꯧꯕ, ꯑꯩꯒꯤ ꯐꯤꯁꯤꯅ, ꯐꯨꯔꯤꯠꯁꯤꯅ ꯅꯥꯟꯊꯧꯑꯣꯕ꯫ يأت بصيرا, ꯑꯗꯨ ꯑꯣꯏꯇꯥꯔꯒꯗꯤ ꯎꯔꯝꯗ꯭ꯔꯕ ꯃꯍꯥꯛꯀꯤ ꯃꯃꯤꯠꯇꯨ ꯍꯜꯂꯒ ꯎꯕ ꯐꯪꯉꯒꯅꯤ꯫" ꯌꯨꯁꯨꯞꯅ ꯍꯥꯏꯔꯤꯁꯦ꯫ ꯈꯪꯉꯤꯕ꯫ ꯌꯨꯁꯨꯞꯅ ꯍꯥꯏꯔꯤꯁꯦ, "ꯎꯗ꯭ꯔꯕ ꯅꯄꯥꯒꯤ ꯃꯃꯤꯠꯇꯨ, ꯕꯕꯥꯒꯤ ꯃꯃꯤꯠꯇꯨ ꯎꯕ ꯐꯪꯒꯅꯤ꯫ ꯑꯩꯒꯤ ꯐꯨꯔꯤꯠ ꯑꯁꯤ ꯄꯨꯔꯣ, ꯑꯗꯨꯒ ꯅꯈꯣꯏꯅ ꯕꯕꯥꯒꯤ ꯃꯃꯥꯏꯗ ꯅꯥꯟꯊꯧ, ꯕꯕꯥꯒꯤ ꯃꯃꯤꯠꯇ ꯅꯥꯟꯊꯧ, ꯃꯃꯥꯏꯗ, ꯑꯗꯨ ꯑꯣꯏꯔꯒꯗꯤ ꯕꯕꯥꯒꯤ ꯃꯃꯤꯠ ꯑꯁꯤ ꯍꯜꯂꯛꯀꯅꯤ" ꯁꯤꯅꯦ ꯍꯥꯏꯔꯤꯁꯦ꯫ ꯍꯜꯂꯛꯀꯅꯤ ꯁꯤꯅꯦꯕ ꯍꯥꯏꯔꯤꯁꯦ꯫ ꯌꯨꯁꯨꯞ ꯑꯂꯩꯍꯤ ꯁꯂꯥꯇꯨ ꯋꯁꯁꯂꯥꯝꯒꯤ ꯐꯨꯔꯤꯠꯁꯤꯗ ꯀꯔꯤ ꯒꯨꯟ ꯆꯦꯜꯂꯤ? ꯍꯥꯏꯔꯤꯕ ꯌꯨꯁꯨꯞ ꯑꯂꯩꯍꯤ ꯁꯂꯥꯇꯨ ꯋꯁꯁꯂꯥꯝꯒꯤ ꯐꯨꯔꯤꯠꯁꯤ ꯍꯖꯔꯠ ꯏꯕ꯭ꯔꯥꯍꯤꯝ ꯑꯂꯩꯍꯤ ꯁꯂꯥꯇꯨ ꯋꯁꯁꯂꯥꯝꯒꯤ ꯐꯨꯔꯤꯠꯅꯤ꯫ ꯃꯄꯨꯒꯤ ꯐꯨꯔꯤꯠꯅꯦꯕ꯫ ꯗꯥꯗꯥꯒꯤ ꯐꯨꯔꯤꯠꯅꯦꯕ꯫ ꯍꯖꯔꯠ ꯏꯕ꯭ꯔꯥꯍꯤꯝ ꯑꯂꯩꯍꯤ ꯁꯂꯥꯇꯨ ꯋꯁꯁꯂꯥꯝꯕꯨ ꯃꯩꯅꯨꯡꯗ ꯅꯝꯔꯨꯗꯅ ꯂꯪꯁꯤꯟꯕ ꯃꯇꯝꯗ ꯃꯩꯅꯨꯡꯗ ꯆꯪꯉꯨꯕ ꯌꯥꯗꯦꯗꯅ ꯏꯕ꯭ꯔꯥꯍꯤꯝ ꯑꯂꯩꯍꯤ ꯁꯂꯥꯇꯨ ꯋꯁꯁꯂꯥꯝꯁꯦ꯫ ꯂꯪꯁꯤꯟꯕ ꯀꯥꯟꯗ ꯃꯩꯅꯨꯡꯗ ꯆꯪꯉꯨꯕ ꯌꯥꯗꯦꯕ꯫ ꯆꯪꯉꯨꯕ ꯌꯥꯗꯕꯗ ꯃꯈꯣꯏꯅ ꯁꯩꯇꯥꯟꯅ ꯙꯣꯀꯥ, ꯁꯩꯇꯥꯟꯅ ꯁꯨꯃꯥꯏꯅ ꯁꯥꯖꯤꯁ ꯑꯃ ꯁꯤꯜꯂꯛꯏꯗꯅ, "ꯑꯩ ꯏꯕ꯭ꯔꯥꯍꯤꯝ ꯑꯜꯂꯥꯍꯒꯤ ꯅꯕꯤ ꯑꯣꯏꯒꯗꯕ ꯃꯤꯁꯛꯅꯤ, ꯍꯥꯏꯗꯤ ꯑꯜꯂꯥꯍꯒꯤ ꯑꯆꯨꯝꯕ ꯕꯟꯗꯥꯅꯤ, ꯑꯜꯂꯥꯍꯒꯤ ꯅꯦꯛ ꯁꯥꯂꯦꯍ ꯕꯟꯗꯥꯅꯤ, ꯃꯔꯝ ꯑꯗꯨꯅ ꯃꯍꯥꯛꯄꯨ ꯃꯩꯅꯨꯡꯗ ꯂꯪꯁꯤꯟꯕ ꯅꯈꯣꯏꯅ ꯉꯝꯃꯔꯣꯏ꯫ ꯃꯩꯅꯨꯡꯗ ꯂꯪꯁꯤꯟꯒꯦ ꯍꯥꯏꯔꯒꯗꯤ ꯅꯝꯔꯨꯗꯀꯤ ꯀꯥꯡꯕꯨꯗ ꯍꯥꯏꯔꯤꯁꯤ ꯃꯐꯤ ꯃꯔꯣꯜ ꯂꯣꯏ ꯂꯧꯊꯣꯛ ꯅꯪꯒꯥ ꯇꯧ"ꯅ꯫ ꯃꯔꯝꯗꯤ ꯃꯉꯣꯟꯗ ꯐꯔꯤꯁꯇꯥ ꯆꯦꯟꯅꯔꯤꯑꯕ꯫ ꯑꯗꯨ ꯅꯪꯒꯥ ꯇꯧꯔꯗꯤ, ꯐꯤꯔꯣꯜ ꯂꯣꯏ ꯂꯧꯊꯣꯛꯑꯗꯤ, ꯄꯔꯗꯥ ꯀꯥꯏꯍꯜꯂꯗꯤ ꯐꯔꯤꯁꯇꯥ ꯂꯩꯔꯔꯣꯏꯕ ꯃꯁꯥꯗ꯫ ꯐꯔꯤꯁꯇꯥ ꯂꯥꯞꯊꯣꯛꯈ꯭ꯔꯅꯦꯕ꯫ ꯐꯔꯤꯁꯇꯥ ꯂꯥꯞꯊꯣꯛꯏꯉꯩꯗꯨꯗ ꯀꯥꯞꯁꯤꯜꯂꯣ, ꯂꯪꯁꯤꯜꯂꯣ ꯃꯥꯁꯦ꯫ ꯁꯩꯔꯣꯡꯗ ꯍꯥꯞꯄꯒ, ꯒꯨꯂꯤꯟꯗ ꯍꯥꯞꯄꯒ꯫ ꯑꯗꯨ ꯑꯣꯏꯔꯗꯤ ꯉꯝꯒꯅꯤ ꯁꯤꯅꯤ ꯍꯥꯏꯁꯦ꯫ ꯑꯗꯨꯝ ꯄꯥꯝꯐꯤ ꯃꯔꯨ ꯂꯧꯊꯣꯛꯑꯒ ꯃꯈꯣꯏꯅ ꯏꯕ꯭ꯔꯥꯍꯤꯝ ꯑꯂꯩꯍꯤ ꯁꯂꯥꯇꯨ ꯋꯁꯁꯂꯥꯝ ꯃꯩꯅꯨꯡꯗ ꯂꯪꯁꯤꯜꯂꯤꯗꯅ꯫ ꯃꯩꯅꯨꯡꯗ ꯂꯪꯁꯤꯟꯕ ꯃꯇꯝꯗꯨꯗ ꯖꯤꯕ꯭ꯔꯥꯏꯜ ꯑꯂꯩꯍꯤ ꯁꯂꯥꯇꯨ ꯋꯁꯁꯂꯥꯝꯅ ꯖꯟꯅꯠꯇꯒꯤ ꯐꯤ ꯄꯨꯔꯒ ꯂꯥꯛꯑꯦꯕ, ꯏꯕ꯭ꯔꯥꯍꯤꯝꯕꯨ ꯂꯤꯠꯍꯟꯅꯤꯡꯉꯥꯏꯒꯤ꯫ ꯅꯝꯔꯨꯠꯅ ꯅꯪꯒꯥ ꯇꯧꯔꯒ ꯃꯩꯅꯨꯡꯗ ꯂꯪꯁꯤꯟꯕ ꯃꯇꯝꯗ ꯖꯤꯕ꯭ꯔꯥꯏꯜ ꯑꯂꯩꯍꯤ ꯁꯂꯥꯇꯨ ꯋꯁꯁꯂꯥꯝꯅ ꯖꯟꯅꯠꯀꯤ ꯐꯤꯖꯣꯜ ꯄꯨꯔꯒ ꯂꯥꯛꯏ, ꯑꯗꯨꯒꯤ ꯐꯤꯗꯨ ꯁꯦꯠꯂꯒ ꯃꯍꯥꯛꯅ ꯂꯩꯌꯦꯕ꯫ ꯑꯗꯨꯒꯤ ꯐꯤꯗꯣ ꯏꯕ꯭ꯔꯥꯍꯤꯝꯅ ꯁꯤꯔ ꯃꯇꯨꯡꯗ ꯏꯁꯍꯥꯛꯇ ꯁꯤꯟꯅꯔꯝꯃꯦꯕ꯫ ꯏꯁꯍꯥꯛꯅ ꯂꯧꯊꯣꯛꯍꯧꯋꯦꯕ ꯐꯨꯔꯤꯠꯇꯨ꯫ ꯏꯁꯍꯥꯛ ꯁꯤꯔ ꯃꯇꯨꯡꯗ ꯌꯥꯀꯨꯕꯅ ꯑꯃꯨꯛꯀ ꯂꯧꯊꯣꯛꯍꯧꯋꯦꯕ꯫ ꯌꯥꯀꯨꯕꯅ ꯑꯃꯨꯛꯀ ꯌꯨꯁꯨꯞꯁꯤ ꯑꯉꯥꯡ ꯑꯣꯏꯔꯤꯉꯩ ꯃꯇꯝꯗ ꯒꯨꯍꯥꯗ ꯂꯪꯊꯗ꯭ꯔꯤꯉꯩꯒꯤ, ꯆꯍꯤ 7 ꯁꯨꯕꯗ ꯒꯨꯍꯥꯗ ꯂꯪꯊꯕꯅꯤ꯫ ꯆꯍꯤ 7ꯀꯤ ꯃꯃꯥꯡ 6 ꯐꯥꯎꯗꯤ ꯃꯄꯥꯒ ꯂꯩꯃꯤꯟꯅꯔꯤꯗꯅ꯫ ꯑꯗꯨꯒꯤ ꯃꯇꯝꯗꯨꯗ ꯃꯄꯥꯅ ꯌꯥꯀꯨꯕ ꯑꯂꯩꯍꯤ ꯁꯂꯥꯇꯨ ꯋꯁꯁꯂꯥꯝꯗ ꯐꯨꯔꯤꯠꯁꯦ ꯇꯥꯁꯤꯜꯂꯦꯗꯅ ꯃꯆꯦꯠ ꯑꯃ꯫ ꯐꯨꯔꯤꯠꯇꯨ ꯃꯆꯦꯠ ꯑꯃꯈꯛ ꯇꯥꯁꯤꯜꯂꯒ ꯃꯥꯏ ꯃꯉꯛꯁꯝꯗ ꯇꯥꯋꯤꯖ ꯑꯣꯏꯅ ꯀꯤꯕꯤꯕꯅꯦꯕ꯫ ꯖꯟꯅꯠꯀꯤ ꯄꯣꯠꯅꯤ ꯁꯤꯗꯤꯅ꯫ ꯖꯟꯅꯠꯀꯤ ꯄꯣꯠꯅꯤ꯫ ꯃꯇꯥꯡꯁꯤꯗ ꯍꯪꯅꯤꯡꯕ ꯑꯃ, ꯐꯨꯔꯤꯠ ꯀꯔꯝꯅ ꯌꯥꯎꯔꯝꯃꯤꯅꯣ ꯍꯥꯏꯁꯦ ꯈꯪꯗꯦꯕ꯫ ꯑꯗꯨꯒꯤꯅꯤ ꯄꯤꯔꯤꯁꯦ꯫ ꯄꯤꯔꯤꯁꯦ ꯑꯗꯨꯒꯤꯅꯦꯕ꯫ ꯍꯣꯏ, ꯑꯗꯨꯒꯤꯅꯦꯕ ꯇꯥꯕꯤꯁꯦ ꯑꯣꯏꯅ꯫ ꯌꯨꯁꯨꯞꯅ ꯄꯤꯔꯤꯕ ꯐꯨꯔꯤꯠꯁꯤꯗ ꯆꯦꯜꯂꯤꯕ ꯒꯨꯟꯁꯦ, ꯁꯤꯒꯤ ꯒꯨꯟꯁꯤꯅꯦꯕ ꯍꯥꯏꯔꯤꯁꯦ꯫ ꯁꯨꯝ ꯁꯨꯝ ꯂꯧꯊꯣꯛꯍꯧꯕꯅ ꯃꯆꯥꯅꯤꯄꯥ, ꯅꯨꯡꯁꯤꯈ꯭ꯔꯕ ꯃꯆꯥꯅꯤꯄꯥ ꯌꯨꯁꯨꯞꯇ ꯌꯥꯀꯨꯕ ꯑꯂꯩꯍꯤ ꯁꯂꯥꯇꯨ ꯋꯁꯁꯂꯥꯝꯅ ꯐꯨꯔꯤꯠꯁꯤ ꯃꯈ꯭ꯋꯥꯡꯗ ꯑꯣꯏꯅ ꯄꯨꯟꯕꯤꯔꯦꯕ꯫ ꯃꯈ꯭ꯋꯥꯡꯗ ꯅꯠꯇ꯭ꯔꯒ ꯃꯉꯛꯇ ꯑꯣꯏꯅ ꯄꯨꯟꯕꯤꯔꯦꯕ ꯐꯨꯔꯤꯠꯁꯤ꯫ ꯄꯨꯟꯕꯤꯔꯦ꯫ ꯑꯗꯨ ꯃꯆꯤꯟ ꯃꯅꯥꯎ ꯃꯈꯣꯏꯅ ꯒꯨꯍꯥꯗ ꯂꯪꯊꯕ ꯃꯇꯝꯗꯅꯦ, ꯐꯨꯔꯤꯠꯁꯤꯡꯁꯤ ꯂꯣꯏ ꯂꯧꯊꯣꯛꯄꯤꯔꯦꯗꯅ, ꯂꯧꯊꯣꯛꯄꯤꯔꯒ ꯂꯪꯊꯕꯅꯦꯕ꯫ ꯂꯪꯊꯕ ꯃꯇꯝꯗ ꯖꯤꯕ꯭ꯔꯥꯏꯜ ꯑꯂꯩꯍꯤ ꯁꯂꯥꯇꯨ ꯋꯁꯁꯂꯥꯝꯅ ꯂꯥꯛꯑꯒ ꯍꯥꯏꯔꯤꯕ ꯃꯁꯥꯗꯒꯤ ꯀꯩꯁꯦ ꯂꯧꯊꯣꯛꯑꯒ ꯁꯤ ꯐꯨꯔꯤꯠꯁꯤ ꯂꯤꯠꯁꯤꯟꯕꯤꯕꯅꯦꯕ ꯑꯃꯨꯛꯀ꯫ ꯌꯨꯁꯨꯞꯄꯨ ꯒꯨꯍꯥꯗ ꯂꯪꯊꯕ ꯃꯇꯝꯗꯁꯨ ꯐꯨꯔꯤꯠ ꯐꯨꯅꯥꯏ ꯂꯧꯊꯣꯛꯑꯒꯅꯦ ꯂꯪꯊꯔꯤꯁꯤ꯫ ꯐꯨꯔꯤꯠ ꯐꯨꯅꯥꯏꯗꯨ ꯂꯣꯏ ꯂꯧꯊꯣꯛꯑ ꯂꯪꯊꯔꯤꯃꯦꯕ꯫ ꯑꯗꯨ ꯃꯥꯏ ꯐꯨꯔꯤꯠꯇꯨꯗꯅ ꯍꯥꯃꯦꯡꯒꯤ ꯏ ꯇꯩꯁꯤꯜꯂꯒ ꯄꯨꯔꯛꯏꯕꯅꯦꯕ꯫ ꯁꯤ ꯃꯥꯏ ꯐꯨꯔꯤꯠꯅꯤ ꯌꯦꯡꯉꯨ, ꯀꯩ ꯆꯥꯔꯃꯦꯅ꯫ ꯃꯥꯗꯤ ꯂꯤꯠꯄ ꯅꯠꯇꯦꯕ ꯑꯥꯗ ꯂꯪꯊꯕ ꯀꯥꯟꯗ꯫ ꯑꯗꯨ ꯖꯤꯕ꯭ꯔꯥꯏꯜ ꯑꯂꯩꯍꯤ ꯁꯂꯥꯇꯨ ꯋꯁꯁꯂꯥꯝꯅ ꯑꯗꯨꯗꯁꯨ ꯃꯍꯥꯛꯀꯤ ꯃꯈ꯭ꯋꯥꯡ ꯇꯥꯋꯤꯁꯤ ꯂꯧꯊꯣꯛꯄꯤꯔꯒ ꯐꯨꯔꯤꯠ ꯑꯣꯏꯅ ꯂꯤꯠꯍꯟꯕꯤꯌꯦꯕ ꯖꯤꯕ꯭ꯔꯥꯏꯜ ꯑꯂꯩꯍꯤ ꯁꯂꯥꯇꯨ ꯋꯁꯁꯂꯥꯝꯅ꯫ ꯁꯤ ꯃꯨꯑꯖꯤꯖꯥꯅꯤ ꯅꯕꯤꯒꯤ, ꯅꯕꯤ ꯑꯣꯏꯔꯛꯀꯗꯕ ꯄꯣꯠꯅꯦꯕ ꯃꯍꯥꯛꯇꯤ꯫ ꯃꯥꯅꯤ꯫ ꯑꯗꯨꯅ ꯑꯜꯂꯥꯍꯅ ꯐꯔꯤꯁꯇꯥꯅ ꯏꯝꯗꯥꯗ ꯇꯧꯏ, ꯃꯇꯦꯡ ꯇꯧꯏ, ꯈꯪꯕ꯭ꯔꯥ? ꯑꯗꯨꯅ ꯉꯁꯥꯏꯒꯤ ꯐꯨꯔꯤꯠ ꯑꯣꯏꯅ ꯁꯦꯝꯃꯦꯒ ꯖꯤꯕ꯭ꯔꯥꯏꯜꯅ ꯈꯨꯗꯛꯇ ꯂꯤꯠꯍꯟꯈ꯭ꯔꯦꯕ, ꯈꯨꯗꯛꯀꯤ ꯈꯨꯗꯛꯇ ꯑꯗꯨꯝ꯫ ꯖꯤꯕ꯭ꯔꯥꯏꯜꯅ ꯄꯥꯏꯔꯤꯕ ꯐꯨꯔꯤꯠ ꯐꯤꯔꯣꯜ ꯑꯣꯟꯈ꯭ꯔꯦ, ꯁꯦꯠꯈ꯭ꯔꯕꯅꯦ꯫ ꯃꯒꯨꯟ꯫ ꯃꯒꯨꯟꯅꯦ꯫ ꯃꯨꯑꯖꯤꯖꯥ ꯍꯥꯏꯁꯦ ꯑꯗꯨꯅꯤ, ꯃꯨꯑꯖꯤꯖꯥꯒꯤ ꯃꯒꯨꯟꯅꯦ ꯍꯥꯏꯁꯦ ꯑꯗꯨꯅꯦꯕ꯫ ꯑꯗꯨꯒꯤ ꯐꯨꯔꯤꯠꯇꯨ ꯌꯨꯁꯨꯐ ꯑꯂꯩꯍꯤ ꯁꯂꯥꯇꯨ ꯋꯁꯁꯂꯥꯝꯅ ꯂꯤꯠꯈꯤꯕꯅꯦꯕ꯫ ꯑꯗꯨꯒꯤ ꯐꯨꯔꯤꯠꯇꯨꯅꯦꯕ ꯌꯨꯁꯨꯐ ꯑꯂꯩꯍꯤ ꯁꯂꯥꯇꯨ ꯋꯁꯁꯂꯥꯝꯅ ꯀꯣꯟꯅ ꯑꯃꯨꯛꯀ ꯃꯄꯥꯗ ꯍꯜꯂꯒ ꯄꯤꯔꯛꯏꯁꯦ꯫ ꯑꯗꯨꯅꯅꯦ, ꯉꯔꯥꯡ ꯅꯍꯥꯟ ꯑꯃꯛꯀꯤ ꯄꯔꯥꯗꯁꯨ, ꯃꯇꯦꯛꯀꯤ ꯄꯔꯥꯗ ꯃꯔꯛꯇꯁꯨ ꯌꯥꯎꯈ꯭ꯔꯗꯨꯗꯤ, ꯌꯨꯁꯨꯐ ꯑꯂꯩꯍꯤ ꯁꯂꯥꯇꯨ ꯋꯁꯁꯂꯥꯝ ꯐꯨꯔꯤꯠꯁꯤꯗꯤ ꯑꯉꯛꯄ ꯃꯈꯜꯒꯤ ꯐꯨꯔꯤꯠꯅꯦꯅ꯫ ꯌꯥꯎꯗ꯭ꯔꯅꯦ? ꯀꯩ ꯀꯩꯅꯣ ꯃꯔꯛꯇ ꯌꯥꯎꯈꯤꯕꯗꯨꯕꯨꯅꯦ? ꯇꯨꯡ ꯁꯦꯒꯥꯏꯕꯒꯤ꯫ ꯇꯨꯡ ꯁꯦꯒꯥꯏꯕꯒꯤ ꯐꯨꯔꯤꯠꯅ ꯒꯋꯥ, ꯌꯦꯡꯉꯣ, ꯐꯨꯔꯤꯠꯅ ꯁꯥꯈꯤ ꯄꯤꯔꯤꯕꯅꯤ ꯃꯥꯒꯤ꯫ ꯅꯠꯇ꯭ꯔꯥ? ꯍꯥꯏꯔꯤꯕ ꯐꯨꯔꯤꯠꯇꯨꯅꯤ ꯍꯧꯖꯤꯛ ꯌꯨꯁꯨꯞꯅ ꯃꯄꯥꯗ ꯄꯤꯌꯨ, ꯑꯗꯨꯒ ꯅꯥꯟꯊꯕꯤꯌꯨ ꯃꯄꯥꯒꯤ ꯃꯃꯥꯏꯗꯅ ꯃꯆꯤꯟ ꯃꯅꯥꯎ ꯃꯈꯣꯏꯗ ꯁꯤꯟꯅꯔꯤꯁꯤ꯫ ꯑꯗꯨ ꯖꯟꯅꯠꯇꯒꯤ ꯐꯤꯖꯣꯜ ꯑꯣꯏ, ꯖꯟꯅꯠꯀꯤ ꯐꯤꯖꯣꯜꯅꯤꯅ ꯇꯣꯞ ꯇꯣꯞꯄ ꯃꯒꯨꯟ ꯑꯃ ꯆꯦꯜꯂꯦ, ꯅꯥꯟꯊꯕꯒ ꯑꯜꯂꯥꯍꯅ ꯃꯃꯤꯠ ꯎꯍꯜꯂꯦ ꯃꯄꯥꯒꯤ꯫ "وأتوني بأهلكم", ꯍꯧꯖꯤꯛ ꯅꯄꯥ ꯃꯃꯤꯠ ꯎꯔꯅꯤꯗꯅ, ꯎꯔꯕꯅꯤꯅ, "وأتوني", ꯑꯩꯒꯤ ꯏꯅꯥꯛꯇ ꯄꯨꯔꯒ ꯂꯥꯛꯑꯣ, "بأهلكم", ꯅꯈꯣꯏꯒꯤ ꯏꯃꯨꯡ ꯃꯅꯨꯡ ꯁꯥꯠ ꯂꯣꯏꯅ ꯂꯣꯏꯅꯔꯒ, ꯅꯈꯣꯏꯒꯤ ꯏꯃꯨꯡ ꯃꯅꯨꯡ ꯁꯥꯠ ꯂꯣꯏꯅ ꯂꯣꯏꯅꯔꯒ ꯑꯩꯒꯤ ꯏꯅꯥꯛꯇ ꯄꯨꯔꯒ ꯂꯥꯛꯑꯣ꯫ ꯑꯩꯒꯤ ꯏꯅꯥꯛꯇ ꯂꯣꯏꯅ ꯁꯥꯠ ꯂꯣꯏꯅꯔꯒ ꯂꯥꯛꯑꯣ ꯁꯤꯅꯤ ꯍꯥꯏꯔꯤꯁꯦ꯫ ꯅꯄꯥ, ꯕꯕꯥꯁꯨ ꯃꯃꯤꯠ ꯎꯔꯃꯤꯅ ꯍꯧꯖꯤꯛ ꯂꯥꯛꯄ ꯉꯝꯃꯅꯤ꯫ ꯀꯦꯅꯥꯟꯗꯒꯤ, ꯁꯥꯝꯗꯒꯤ ꯀꯔꯤ ꯐꯥꯎꯁꯤ? ꯃꯤꯁꯔ ꯐꯥꯎꯁꯤ ꯂꯥꯛꯄ ꯉꯝꯃꯅꯦꯕ꯫ ꯔꯋꯥꯌꯠ ꯈꯔꯗ ꯂꯥꯛꯏ, ꯀꯔꯤꯅ ꯂꯥꯛꯏ? ꯇꯥꯔꯤꯈꯤ ꯀꯥꯡꯕꯨꯁꯤꯡꯅ ꯁꯣꯏꯅ ꯍꯥꯏꯔꯤ, ꯃꯤꯁꯔ, ꯀꯦꯅꯥꯟꯗꯒꯤꯅ ꯃꯤꯁꯔ ꯐꯥꯎꯕꯁꯤ ꯃꯥꯏꯜ 250ꯅꯦꯅ꯫ ꯃꯥꯏꯜ 250ꯅꯤ ꯍꯥꯏꯔꯤ꯫ ꯑꯇꯣꯞꯄ ꯔꯋꯥꯌꯠ ꯑꯃꯗꯅ ꯀꯦꯅꯥꯟꯗꯒꯤꯅ ꯃꯤꯁꯔ ꯐꯥꯎꯁꯤ ꯅꯨꯃꯤꯠ 8ꯅꯤꯒꯤ ꯂꯝꯕꯤꯅꯦꯅ꯫ ꯅꯨꯃꯤꯠ 8ꯅꯤꯒꯤ ꯂꯝꯕꯤꯅꯦ꯫ ꯍꯥꯏꯔꯤꯕ ꯂꯝꯕꯤꯁꯤ ꯂꯥꯛꯀꯗꯧꯔꯤꯅꯦꯕ꯫ ꯑꯗꯨꯅꯤ ꯌꯨꯁꯨꯞꯅ ꯍꯥꯏꯔꯤꯁꯤ, ꯑꯃꯨꯛꯀ ꯁꯤꯟꯅꯈ꯭ꯔꯤꯁꯤ ꯌꯨꯁꯨꯞꯅ ꯃꯆꯤꯟ ꯃꯅꯥꯎ ꯃꯈꯣꯏꯗ꯫ "ꯕꯕꯥꯗ ꯄꯤꯌꯣ, ꯕꯕꯥ ꯃꯃꯥꯏ ꯃꯃꯤꯠꯇ ꯅꯥꯟꯊꯔꯣ, ꯃꯃꯥꯏꯗ ꯅꯥꯟꯊꯔꯣ, ꯃꯃꯤꯠ ꯎꯔꯅꯤ꯫ ꯎꯔꯕꯗꯩꯗꯤ ꯕꯕꯥꯒ ꯂꯣꯏꯅ ꯂꯣꯏꯅꯅ ꯅꯈꯣꯏꯒꯤ ꯈꯥꯟꯗꯥꯟ ꯄꯨꯂꯞ ꯄꯨꯟꯅ ꯅꯈꯣꯏꯒꯤ ꯏꯃꯨꯡ ꯃꯅꯨꯡ ꯈꯣꯏ ꯂꯥꯛꯑꯣ ꯃꯤꯁꯔꯗ꯫ وأتوني بأهلكم, ꯂꯥꯛꯑꯣ, ꯄꯨꯔꯛꯑꯣ ꯑꯩꯒꯤ ꯅꯥꯛꯇ, بأهلكم, ꯅꯈꯣꯏꯒꯤ ꯏꯃꯨꯡ ꯃꯅꯨꯡ ꯈꯥꯟꯗꯥꯟ, أجمعين, ꯂꯣꯏꯅꯃꯛꯀꯤ ꯂꯣꯏꯅꯃꯛ ꯄꯨꯔꯒ ꯂꯥꯛꯑꯣ"꯫ ꯀꯨꯔꯥꯟ ꯄꯥꯛꯅ ꯏꯃꯨꯡ ꯃꯅꯨꯡ ꯂꯣꯏꯅꯃꯛꯀꯤ ꯂꯣꯏꯅꯃꯛ ꯌꯨꯁꯨꯞꯀꯤ ꯃꯅꯥꯛꯇ ꯄꯨꯔꯛꯑꯣ, ꯃꯤꯁꯔꯗ ꯂꯥꯛꯑꯣꯅ ꯍꯥꯏꯔꯤ꯫ ꯃꯤꯑꯣꯏ ꯀꯌꯥꯅꯣꯗꯤ ꯄꯟꯗꯦ ꯀꯨꯔꯥꯟ ꯄꯥꯛꯅ꯫ ꯇꯐꯁꯤꯔ ꯃꯨꯐꯁꯤꯔꯤꯟ ꯀꯤꯔꯥꯝꯁꯤꯡꯅ, ꯃꯨꯑꯔꯔꯤꯈꯤꯟ ꯀꯤꯔꯥꯝꯁꯤꯡꯅ ꯄꯜꯂꯤ, ꯃꯤꯑꯣꯏ 93ꯅꯦꯅ꯫ ꯌꯥꯀꯨꯕ ꯑꯂꯩꯍꯤ ꯁꯂꯥꯇꯨ ꯋꯁꯁꯂꯥꯝꯒ ꯂꯣꯏꯅꯅ ꯌꯨꯁꯨꯞꯀꯤ ꯃꯅꯥꯛꯇ, ꯌꯨꯁꯨꯞ ꯂꯩꯔꯦ ꯄꯥꯎ ꯇꯥꯕꯗꯒꯤ, ꯌꯨꯁꯨꯞꯅ ꯂꯥꯛꯑꯣ ꯍꯥꯏꯅ ꯀꯧꯔꯛꯄꯗꯒꯤ, ꯃꯤꯁꯔꯗ ꯕꯥꯗꯁꯥ ꯑꯣꯏꯅ ꯂꯩꯔꯕꯒꯤ ꯃꯇꯨꯡꯗ ꯌꯨꯁꯨꯞꯅ ꯃꯍꯥꯛꯀꯤ ꯃꯄꯥ ꯃꯃꯥ ꯃꯆꯤꯟ ꯃꯅꯥꯎ ꯈꯥꯟꯗꯥꯟ ꯃꯈꯣꯏꯕꯨ ꯀꯧꯕꯁꯦ, ꯁꯤꯗ ꯌꯥꯀꯨꯕꯅ ꯄꯨꯔꯒ ꯆꯠꯂꯤꯕ ꯏꯃꯨꯡ ꯃꯅꯨꯡꯒꯤ ꯃꯤꯁꯤ ꯃꯤꯑꯣꯏ 93ꯅꯦꯕ꯫ ꯃꯤꯑꯣꯏ 93, ꯅꯨꯄꯤ ꯅꯨꯄꯥ ꯄꯨꯜꯂꯒꯅꯤ꯫ ꯅꯨꯄꯤ ꯅꯨꯄꯥ ꯄꯨꯜꯂꯒ ꯃꯤꯑꯣꯏ 93ꯅꯦꯕ꯫ ꯌꯥꯀꯨꯕ ꯑꯂꯩꯍꯤ ꯁꯂꯥꯇꯨ ꯋꯁꯁꯂꯥꯝꯅ ꯀꯦꯅꯥꯟ ꯍꯥꯏꯔꯤꯕ ꯁꯥꯝ ꯐꯤꯂꯤꯁꯇꯤꯟꯒꯤ ꯁꯔꯨꯛꯅꯤ꯫ ꯀꯦꯅꯥꯟ ꯍꯥꯏꯔꯤꯁꯤ ꯃꯁꯤ ꯁꯥꯝꯒꯤ ꯃꯅꯨꯡꯅꯤ꯫ ꯑꯗꯨ ꯍꯥꯏꯔꯤꯕ ꯁꯥꯝꯁꯤꯗꯒꯤ ꯃꯤꯁꯔꯗ ꯌꯥꯀꯨꯕꯅ ꯄꯨꯔꯤꯕ ꯃꯤꯑꯣꯏ 93ꯁꯦ, ꯁꯤ ꯌꯥꯀꯨꯕꯀꯤ ꯃꯆꯥ ꯃꯁꯨ ꯑꯍꯂꯦ ꯑꯌꯥꯟꯅꯦꯕ꯫ ꯁꯤꯕꯨꯅꯦꯕ ꯕꯅꯤ ꯏꯁꯔꯥꯏꯜ ꯍꯥꯏꯔꯤꯁꯦ꯫ ꯁꯤꯒꯤ ꯃꯤꯑꯣꯏ 93 ꯕꯅꯤ ꯏꯁꯔꯥꯏꯜ ꯌꯥꯀꯨꯕꯀꯤ ꯑꯧꯂꯥꯗꯁꯦ, ꯁꯤꯗꯒꯤ ꯁꯟꯗꯣꯔꯛꯄꯗꯨꯅ, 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 ꯁꯟꯗꯣꯔꯛꯄꯗꯨꯅ ꯃꯨꯁꯥ ꯑꯂꯩꯍꯤ ꯁꯂꯥꯇꯨ ꯋꯁꯁꯂꯥꯝꯒꯤ ꯃꯇꯝ ꯐꯥꯎꯗꯗꯤ 6,70,000, 6,70,000꯫ ꯃꯨꯁꯥ ꯑꯂꯩꯍꯤ ꯁꯂꯥꯇꯨ ꯋꯁꯂꯥꯝꯒꯤ ꯃꯇꯝ ꯐꯥꯎꯗꯗꯤ 6,70,000 ꯑꯣꯏꯔꯦꯕ꯫ 6,70,000 ꯑꯣꯏꯔꯦꯕ꯫ ꯌꯥꯀꯨꯕ ꯑꯂꯩꯍꯤ ꯁꯂꯥꯇꯨ ꯋꯁꯂꯥꯝꯅ ꯀꯦꯅꯥꯟꯗꯒꯤ ꯃꯤꯁꯔꯗ ꯌꯨꯁꯨꯐꯀꯤ ꯃꯅꯥꯛꯇ ꯃꯥꯒꯤ ꯏꯃꯨꯡ ꯃꯅꯨꯡ ꯑꯧꯂꯥꯗ ꯈꯥꯟꯗꯥꯟ ꯃꯈꯣꯏ ꯄꯨꯔꯒ ꯂꯥꯛꯄꯗ ꯃꯤꯑꯣꯏ 93 ꯑꯣꯏꯕꯗꯨꯅ ꯌꯥꯀꯨꯕꯀꯤ ꯑꯧꯂꯥꯗꯁꯤ ꯃꯤꯑꯣꯏ 93ꯗꯨ ꯃꯥꯒꯤ ꯑꯧꯂꯥꯗꯅꯦꯕ꯫ ꯑꯗꯨꯒꯤ ꯑꯧꯂꯥꯗꯇꯨꯗꯒꯤ ꯁꯟꯗꯣꯔꯛꯄꯁꯤꯅ, ꯁꯟꯗꯣꯔꯛꯄꯁꯤꯅ ꯃꯨꯁꯥ ꯐꯥꯎꯗꯗꯤ 6,70,000 ꯑꯁꯤ ꯑꯣꯏꯔꯦꯕ꯫ ꯀꯃꯥꯏꯅ ꯈꯪꯉꯤꯁꯦ? ꯀꯃꯥꯏꯅ ꯈꯪꯉꯤ ꯍꯥꯏꯕ ꯃꯇꯝꯗ ꯃꯤꯁꯔꯒꯤ ꯐꯤꯔꯥꯎꯟꯒꯤ ꯀꯣꯅꯨꯡꯗꯒꯤ, ꯐꯤꯔꯥꯎꯟꯒꯤ ꯖꯒꯥꯗꯒꯤ ꯃꯨꯁꯥ ꯑꯂꯩꯍꯤ ꯁꯂꯥꯇꯨ ꯋꯁꯂꯥꯝꯅ ꯕꯅꯤ ꯏꯁꯔꯥꯏꯜꯁꯤꯡꯕꯨ ꯄꯨꯔꯒ ꯑꯍꯤꯡꯗ ꯂꯣꯠꯅ ꯆꯦꯜꯂꯛꯄꯗꯨ, ꯑꯗꯨꯗ ꯁꯨꯈꯤꯕ ꯃꯈꯣꯏꯒꯤ ꯕꯅꯤ ꯏꯁꯔꯥꯏꯜꯒꯤ ꯃꯁꯤꯡꯁꯤ 6,70,000ꯅꯦꯕ꯫ ꯐꯤꯔꯥꯎꯟꯗꯒꯤ ꯅꯥꯟꯊꯣꯛꯑ ꯆꯦꯜꯂꯛꯄꯁꯦ, ꯗꯔꯤꯌꯥ ꯅꯤꯜ ꯂꯥꯜꯂ ꯆꯦꯜꯂꯛꯏꯁꯦ꯫ ꯑꯗꯨ ꯉꯁꯥꯏꯒꯤ 93ꯗꯨꯗꯤ ꯂꯥꯛꯏꯃꯦꯕ꯫ ولما فصلت العير، ꯑꯃꯁꯨꯡ ꯍꯦꯛ ꯖꯨꯗꯥ ꯑꯣꯏꯔꯦ, ꯍꯥꯏꯗꯤ ꯌꯨꯁꯨꯐ ꯑꯂꯩꯍꯤ ꯁꯂꯥꯇꯨ ꯋꯁꯂꯥꯝꯒꯤ ꯃꯤꯁꯔꯗꯒꯤ ꯃꯆꯤꯟ ꯃꯅꯥꯎ ꯃꯥꯄꯟꯃꯛꯁꯤ ꯊꯣꯛꯑꯒ ꯂꯥꯛꯑꯦ꯫ ꯃꯥꯄꯟꯃꯛꯁꯤ ꯊꯣꯛꯑꯒ ꯂꯥꯛꯑꯦꯕ ꯃꯄꯥꯏ ꯃꯅꯥꯛꯇ꯫ ꯃꯄꯥꯏ ꯃꯅꯥꯛꯇ ꯂꯥꯛꯑꯦꯕ ꯃꯆꯤꯟ ꯃꯅꯥꯎ ꯃꯥꯄꯟꯁꯦ ꯌꯨꯁꯨꯐꯀꯤ ꯃꯅꯥꯛꯇꯒꯤ꯫ ꯌꯨꯁꯨꯐꯅ ꯐꯤ ꯄꯤꯔꯒ ꯁꯤꯟꯅꯔꯦꯗꯅ ꯅꯄꯥꯗ ꯄꯤꯔ ꯆꯧꯑꯣꯅ꯫ ꯑꯗꯨ ꯃꯆꯤꯟ ꯃꯅꯥꯎ ꯃꯈꯣꯏꯁꯦ ꯊꯣꯛꯑ ꯂꯥꯛꯑꯕꯅꯤ꯫ ꯑꯗꯨꯕꯨꯅꯤ ꯁꯤꯗ ꯍꯥꯏꯔꯤꯁꯤ꯫ ولما، ꯑꯃꯁꯨꯡ ꯍꯦꯛ، فصلت العير، ꯃꯈꯣꯏꯒꯤ ꯀꯥꯐꯤꯂꯥ ꯀꯥꯡꯕꯨ ꯑꯗꯨ, ꯆꯠꯃꯤꯟꯅꯔꯤꯕ ꯒ꯭ꯔꯨꯞ ꯄꯥꯔꯇꯤꯁꯤꯡ ꯑꯗꯨ ꯌꯨꯁꯨꯐꯇꯒꯤ ꯖꯨꯗꯥ ꯑꯣꯏꯔꯒ ꯊꯣꯛꯂꯛꯑꯦꯅꯦ ꯃꯈꯣꯏ ꯂꯝꯕꯤꯗ꯫ ꯁꯐꯔ ꯑꯣꯏꯅ ꯂꯥꯛꯑꯦ ꯃꯌꯨꯝꯗ꯫ ꯍꯜꯂꯛꯑꯦ꯫ ꯍꯜꯂꯛꯄ ꯃꯇꯝꯗ ꯑꯁꯣꯝꯗꯅꯕꯨ, ꯀꯦꯅꯥꯟꯗꯅꯕꯨ, قال أبوهم، ꯃꯈꯣꯏꯒꯤ ꯃꯄꯥ ꯌꯥꯀꯨꯕ ꯑꯂꯩꯍꯤ ꯁꯂꯥꯇꯨ ꯋꯁꯂꯥꯝꯅ ꯍꯥꯏꯌꯦꯕ, ꯀꯦꯅꯥꯟꯗ ꯂꯩꯔꯤꯕ ꯃꯥꯒ ꯂꯩꯃꯤꯟꯅꯔꯤꯕ ꯃꯤꯁꯤꯡꯗꯨꯗ ꯍꯥꯏꯌꯦꯕ ꯌꯥꯀꯨꯕꯅ꯫ ꯌꯦꯡꯉꯨꯀꯣ, ꯌꯥꯀꯨꯕꯅ ꯀꯦꯅꯥꯟꯗ ꯂꯩꯔꯤꯃꯤ, ꯃꯆꯤꯟ ꯃꯅꯥꯎ ꯃꯥꯄꯟꯅ ꯃꯤꯁꯔꯗꯒꯤ ꯊꯣꯛꯂꯛꯄꯇ ꯉꯥꯏꯔꯤꯃꯤ, ꯁꯐꯔꯗ ꯂꯥꯛꯏꯃꯤ ꯂꯝꯕꯤꯗ, ꯎꯅꯕ ꯅꯠꯇ꯭ꯔꯤ꯫ ꯑꯗꯨ ꯀꯦꯅꯥꯟꯗ ꯂꯩꯕ ꯃꯄꯥꯗꯨꯅ ꯀꯦꯅꯥꯟꯒꯤ ꯂꯩꯀꯥꯏꯒꯤ ꯃꯤꯑꯣꯏꯁꯤꯡꯗꯨꯗ ꯍꯥꯏꯔꯤꯅꯦꯕ, ꯀꯔꯤꯅ ꯍꯥꯏ? إني لأجد ريح يوسف، ꯊꯥꯡꯒꯩꯃꯛ ꯁꯦꯡꯅ ꯑꯩꯗꯤ ꯐꯪꯉꯦꯅꯦ ꯃꯅꯝ ꯌꯨꯁꯨꯐꯀꯤ꯫ ꯌꯧꯔꯛꯇ꯭ꯔꯤꯉꯩꯗ ꯐꯪꯉꯦꯕ ꯂꯝꯕꯤꯗ ꯂꯥꯛꯄꯗ꯫ ꯑꯩ ꯌꯨꯁꯨꯐꯀꯤ ꯃꯅꯝ ꯐꯪꯉꯦꯅ ꯌꯥꯀꯨꯕ ꯑꯂꯩꯍꯤ ꯁꯂꯥꯝꯅ ꯍꯥꯏꯔꯤꯃꯤꯀꯣ꯫ ꯑꯩ ꯌꯥꯀꯨꯕꯀꯤ ꯃꯅꯝ ꯑꯃ ꯅꯝꯃꯤꯗ, ꯌꯥꯀꯨꯕꯁꯤ ꯂꯥꯛꯀꯗꯧꯔꯤꯕ꯭ꯔꯥ, ꯃꯥ ꯂꯥꯛꯀꯗꯧꯔꯤꯕ꯭ꯔꯥ, ꯀꯔꯤꯒꯨꯝꯕ ꯄꯥꯎ ꯑꯃꯗꯤ ꯁꯣꯏꯗꯅ ꯂꯥꯛꯑꯅꯤ ꯃꯥꯒꯤ꯫ ꯑꯩ ꯌꯥꯀꯨꯕꯀꯤ ꯃꯅꯝ ꯇꯥꯔꯦꯅ ꯍꯥꯏꯌꯦꯕ꯫ ꯌꯨꯁꯨꯐꯀꯤ ꯃꯅꯝ ꯇꯥꯔꯦꯅ ꯌꯥꯀꯨꯕꯅ ꯍꯥꯏꯌꯦꯕ꯫ ꯌꯥꯀꯨꯕꯅ ꯌꯨꯁꯨꯐꯀꯤ ꯃꯅꯝ ꯇꯥꯔꯦꯅ ꯍꯥꯏꯔꯤꯕ ꯃꯇꯝꯁꯤ ꯆꯍꯤ, ꯕꯥꯖ ꯔꯋꯥꯌꯠꯇꯅ ꯆꯍꯤ 80ꯒꯤ ꯃꯇꯨꯡꯗꯅꯤ ꯍꯥꯏ, ꯕꯥꯖ ꯔꯋꯥꯌꯠ ꯈꯔꯗꯅ ꯆꯍꯤ 40ꯒꯤ ꯃꯇꯨꯡꯗꯅꯤ ꯍꯥꯏ꯫ ꯆꯍꯤ 40ꯒꯤ ꯃꯇꯨꯡꯗꯅꯤ ꯍꯥꯏꯕ ꯔꯋꯥꯌꯠ ꯈꯔꯗꯅ꯫ ꯆꯍꯤ 40ꯒꯤ ꯃꯇꯨꯡꯗ꯫ ꯌꯨꯁꯨꯐ ꯑꯂꯩꯍꯤ ꯁꯂꯥꯇꯨ ꯋꯁꯁꯂꯥꯝ ꯆꯍꯤ 7 ꯁꯨꯕꯗꯅ ꯀꯨꯍꯥꯗ ꯂꯪꯊꯔꯦ ꯅꯠꯇ꯭ꯔꯥ? ꯆꯍꯤ 7 ꯑꯃꯅ ꯀꯨꯍꯥꯒꯤ ꯄꯨꯟꯁꯤꯗ ꯂꯩꯈ꯭ꯔꯦ, ꯀꯨꯍꯥꯒꯤꯗ ꯂꯩꯈ꯭ꯔꯦ꯫ ꯑꯗꯨꯒꯤ ꯃꯇꯨꯡꯗ ꯃꯄꯥ ꯃꯆꯥ ꯑꯅꯤꯁꯤ ꯔꯋꯥꯌꯠ ꯈꯔꯗꯅ ꯆꯍꯤ 80 ꯂꯥꯞꯅꯔꯨꯔꯦ, ꯔꯋꯥꯌꯠ ꯈꯔꯗꯅ ꯆꯍꯤ 40 ꯂꯥꯞꯅꯔꯨꯔꯦ ꯍꯥꯏꯔꯦ꯫ ꯑꯗꯨꯒꯤ ꯃꯇꯨꯡꯗ ꯆꯍꯤ 80 ꯅꯠꯇ꯭ꯔꯒꯅ 40 ꯃꯄꯥ ꯃꯆꯥ ꯑꯅꯤ ꯂꯥꯞꯅꯔꯨꯕꯒꯤ ꯃꯇꯨꯡꯗ ꯌꯨꯁꯨꯐ ꯑꯂꯩꯍꯤ ꯁꯂꯥꯇꯨ ꯋꯁꯁꯂꯥꯝꯒ ꯂꯣꯏꯅꯅ ꯌꯥꯀꯨꯕ ꯑꯂꯩꯍꯤ ꯁꯂꯥꯇꯨ ꯋꯁꯁꯂꯥꯝꯅ ꯂꯩꯔꯝꯃꯤꯁꯤꯅꯕꯨ, ꯄꯨꯟꯅ ꯃꯄꯥ ꯏꯆꯥ ꯑꯅꯤ ꯑꯃꯨꯛꯀ ꯃꯤꯁꯔꯗ ꯂꯩꯔꯝꯃꯤꯁꯤꯅꯕꯨ ꯆꯍꯤ 17ꯅꯤ ꯍꯥꯏ, ꯕꯥꯖ ꯔꯋꯥꯌꯠ ꯈꯔꯗꯅ ꯆꯍꯤ 24ꯅꯤ ꯍꯥꯏ, ꯕꯥꯖ ꯔꯋꯥꯌꯠ ꯈꯔꯗꯅ ꯆꯍꯤ 23ꯅꯤ ꯍꯥꯏ꯫ ꯍꯥꯏꯗꯤ ꯌꯨꯁꯨꯐꯀ ꯑꯃꯨꯛꯀ ꯐꯪꯅꯔꯒ ꯂꯩꯔꯤꯁꯤ꯫ ꯔꯋꯥꯌꯠ ꯈꯔꯗꯅ ꯆꯍꯤ 17, ꯔꯋꯥꯌꯠ ꯈꯔꯗꯅ ꯆꯍꯤ 24, ꯔꯋꯥꯌꯠ ꯈꯔꯗꯅ ꯆꯍꯤ 23꯫ ꯄꯨꯂꯞ ꯄꯨꯟꯁꯤꯜꯂꯒ ꯌꯨꯁꯨꯐ ꯑꯂꯩꯍꯤ ꯁꯂꯥꯇꯨ ꯋꯁꯁꯂꯥꯝꯅ ꯄꯨꯟꯁꯤꯔꯝꯃꯤꯁꯤ ꯆꯍꯤ 120ꯅꯤ ꯍꯥꯏꯔꯤ꯫ 120꯫ ꯌꯨꯁꯨꯐ ꯑꯂꯩꯍꯤ ꯁꯂꯥꯇꯨ ꯋꯁꯁꯂꯥꯝꯅ ꯄꯨꯟꯁꯤꯔꯝꯃꯤꯁꯤ ꯆꯍꯤ 120꯫ ꯍꯧꯖꯤꯛ ꯌꯥꯀꯨꯕ ꯑꯂꯩꯍꯤ ꯁꯂꯥꯝꯅ ꯀꯔꯤꯅ ꯍꯥꯏꯔꯦ? ꯃꯆꯥꯅ ꯐꯤ ꯄꯤꯔꯛꯄ ꯀꯥꯟꯗ, ꯐꯤꯗꯤ ꯄꯤꯔꯒ ꯊꯥꯔꯛꯑꯦ, ꯍꯧꯖꯤꯛ ꯂꯝꯕꯤꯗ ꯂꯩꯔꯤ, ꯊꯦꯡꯅꯗ꯭ꯔꯤ, ꯃꯌꯨꯝꯗ ꯃꯅꯝ ꯇꯥꯕ ꯍꯧꯈ꯭ꯔꯦ ꯌꯨꯁꯨꯐꯀꯤ꯫ "إني لأجد ريح يوسف", ꯊꯥꯡꯒꯩꯃꯛ ꯁꯦꯡꯅ ꯑꯩꯅ ꯐꯪꯉꯤ ꯃꯅꯝ ꯌꯨꯁꯨꯐꯀꯤ꯫ "لولا أن تفندون", ꯀꯔꯤꯒꯨꯝꯕ ꯅꯈꯣꯏꯅ ꯑꯩ ꯑꯁꯤꯕꯨ ꯑꯉꯥꯎꯕꯅꯤ ꯍꯥꯏꯔꯒꯁꯨ, ꯀꯔꯤꯒꯨꯝꯕ ꯅꯈꯣꯏꯅ ꯑꯩꯕꯨ ꯑꯉꯥꯎꯕꯅꯤ, ꯄꯪꯂꯣꯟ ꯂꯣꯜꯂꯤꯕꯅꯤ ꯍꯥꯏꯅ ꯅꯈꯣꯏꯅ ꯑꯩꯕꯨ ꯕꯦꯋꯥꯀꯨꯐꯅꯤ, ꯑꯄꯪꯕꯅꯤ, ꯑꯗꯨꯝ ꯄꯪꯂꯣꯟ ꯂꯣꯜꯂꯤꯃꯦꯅ ꯅꯈꯣꯏꯅ ꯑꯩꯕꯨ ꯍꯥꯏꯔꯒꯁꯨ ꯍꯥꯏꯖꯧ, ꯑꯩ ꯃꯅꯝꯗꯤ ꯇꯥꯔꯦ ꯌꯨꯁꯨꯐꯀꯤ ꯁꯤꯅꯦ꯫ ꯍꯥꯏꯗꯤ ꯃꯈꯣꯏ ꯃꯤꯁꯤꯡꯗꯨꯅ ꯍꯥꯏꯌꯦꯕ, ꯃꯥꯅ ꯁꯨꯃꯥꯏꯅ ꯌꯨꯁꯨꯐꯀꯤ ꯃꯅꯝ ꯇꯥꯏꯌꯦꯅ ꯍꯥꯏꯕ ꯀꯥꯟꯗꯅꯦ, ꯃꯈꯣꯏ ꯃꯤꯁꯤꯡꯗꯨꯅ ꯍꯥꯏꯌꯦꯕ, ꯀꯔꯤꯅ ꯍꯥꯏꯒꯦ ꯀꯥꯟꯗ, "قالوا", ꯂꯩꯀꯥꯏꯒꯤ ꯃꯤꯁꯤꯡꯗꯨꯅ ꯍꯥꯏꯌꯦꯕ, ꯊꯪꯅꯕ ꯃꯤꯁꯤꯡꯗꯨꯅ, "تالله", ꯑꯜꯂꯥꯍꯒꯤ ꯀꯁꯝ ꯆꯥꯗꯅ ꯍꯥꯏꯔꯤꯁꯤꯅꯤ, "إنك", ꯑꯦ ꯌꯥꯀꯨꯕ, ꯅꯪꯁꯤꯗꯤ "لفي ضلالك القديم", ꯃꯃꯥꯡꯉꯩꯗꯒꯤ ꯍꯧꯅ ꯃꯥꯡꯈ꯭ꯔꯕ, ꯆꯍꯤ ꯀꯌꯥꯒꯤ ꯃꯃꯥꯡꯗ ꯃꯥꯡꯈ꯭ꯔꯕ ꯅꯪꯒꯤ ꯅꯆꯥ ꯑꯗꯨꯒꯤ ꯑꯗꯨꯝ ꯋꯥꯐꯝꯁꯤꯗ ꯑꯗꯨꯝ ꯄꯟꯗꯨꯅ ꯂꯩ, ꯅꯪꯁꯤꯗꯤ ꯄꯨꯔꯥ ꯑꯗꯨꯝ ꯑꯔꯥꯟꯕ ꯋꯥꯇ ꯉꯥꯡꯗꯨꯅ ꯂꯩꯔꯦ, ꯅꯪꯁꯤꯗꯤ ꯑꯗꯨꯒꯤ ꯐꯤꯀꯔꯇ ꯑꯗꯨꯝ ꯇꯧꯗꯨꯅ ꯂꯩꯔꯦ, ꯅꯪꯒꯤ ꯋꯥꯁꯤ ꯂꯧꯕ ꯌꯥꯕ ꯅꯠꯇꯦꯗ ꯍꯥꯏꯅ ꯃꯤꯌꯥꯝꯗꯨꯅ ꯍꯥꯏꯅꯦꯕ ꯌꯥꯀꯨꯕꯀꯤ ꯋꯥꯁꯤ ꯇꯥꯔꯒ꯫ ꯌꯥꯀꯨꯕꯀꯤ ꯋꯥꯁꯤ ꯇꯥꯔꯒ ꯃꯤꯌꯥꯝꯗꯨꯅ ꯑꯗꯨꯃꯥꯏꯅ ꯍꯥꯏꯅꯦꯕ, "ꯑ ꯌꯥꯀꯨꯕ, ꯆꯍꯤ ꯀꯌꯥꯒꯤ ꯃꯃꯥꯡꯗ ꯃꯥꯡꯈ꯭ꯔꯕ ꯅꯪꯒꯤ ꯅꯆꯥ ꯑꯗꯨꯒꯤ ꯋꯥꯐꯝꯗꯨꯗ ꯅꯪ ꯑꯗꯨꯝ ꯍꯧꯖꯤꯛ ꯅꯤꯡꯁꯤꯡꯗꯨꯅ ꯑꯗꯨꯝ ꯂꯩ, ꯃꯗꯨ ꯈꯛꯇ ꯅꯪꯁꯤꯗꯤ ꯄꯨꯔꯥ ꯑꯉꯥꯎꯕ ꯑꯃ ꯑꯣꯏꯔꯦ" ꯁꯨꯝꯅ ꯍꯥꯏꯌꯦꯕ꯫ "تالله إنك لفي ضلالك القديم", ꯑꯜꯂꯥꯍꯒꯤ ꯀꯁꯝ, "तू तो खुली गुमराही में है, खुली गलती पर है, पुराने।" "فلما", ꯐꯥ ꯑꯗꯨꯒꯤ ꯃꯇꯨꯡꯗ "لما" ꯍꯦꯛ, "أن جاء البشير" ꯍꯦꯛ ꯑꯗꯨꯒꯤ ꯃꯇꯨꯡꯗ ꯍꯦꯛ ꯂꯥꯛꯈ꯭ꯔꯦꯅꯦ ꯍꯔꯥꯎ ꯄꯥꯎ ꯄꯤꯕ꯫ ꯃꯤ ꯑꯃꯅ ꯍꯔꯥꯎ ꯄꯥꯎ ꯄꯤꯔꯒ ꯄꯤꯕ ꯂꯥꯛꯑꯦ꯫ ꯍꯔꯥꯎ ꯄꯥꯎ ꯄꯤꯕ ꯂꯥꯛꯑꯦ꯫ "ألقاه", ꯃꯤ ꯑꯗꯨꯅ ꯃꯃꯥꯏꯗ ꯅꯥꯟꯊꯩꯌꯦ꯫ ꯃꯤ ꯑꯗꯨꯅ ꯃꯉꯣꯟꯗ ꯅꯥꯟꯊꯩ, ꯇꯛꯊꯩ, "على وجهه", ꯃꯍꯥꯛꯀꯤ ꯃꯃꯥꯏꯗ꯫ ꯌꯥꯀꯨꯕꯀꯤ ꯃꯃꯥꯏꯗ꯫ ꯃꯤ ꯑꯗꯨ ꯀꯅꯥꯅꯣ? ꯃꯤ ꯑꯃꯈꯛꯇꯅꯤ ꯁꯤꯗ ꯍꯥꯏꯔꯤꯁꯤ꯫ ꯃꯁꯤ ꯃꯤꯁꯤ ꯌꯍꯨꯗꯥ ꯃꯌꯥꯝꯕ ꯑꯍꯟꯗꯨꯅꯤ ꯍꯥꯏꯔꯤ꯫ ꯃꯌꯥꯝꯕ ꯑꯍꯟꯗꯨꯅꯤ ꯍꯥꯏꯔꯤꯕ ꯃꯨꯐꯁꯤꯔꯤꯟ ꯀꯤꯔꯥꯝꯁꯤꯡꯅ, ꯍꯥꯏꯗꯤ ꯃꯨꯑꯔꯔꯤꯈꯁꯤꯡꯁꯤꯅ꯫ ꯌꯨꯁꯨꯐꯅ ꯁꯤꯟꯅꯔꯛꯄ ꯐꯤ ꯑꯗꯨ ꯅꯤꯄꯥ ꯑꯃꯅ ꯄꯨꯔꯒ ꯂꯥꯛꯏ, ꯍꯔꯥꯎ ꯄꯥꯎꯅꯤ ꯃꯁꯤ ꯌꯥꯀꯨꯕꯀꯤꯗꯃꯛꯇꯗꯤ ꯐꯤꯁꯤ꯫ ꯍꯥꯏꯔꯤꯕ ꯅꯤꯄꯥ ꯑꯁꯤ ꯀꯨꯔꯥꯟꯅ ꯃꯃꯤꯡ ꯄꯟꯗꯦ꯫ ꯑꯗꯣ ꯇꯥꯔꯤꯈ ꯑꯃꯁꯨꯡ ꯃꯨꯐꯁꯤꯔꯁꯤꯡꯅ ꯃꯌꯥꯝꯕꯗꯨ ꯃꯤꯗꯨ ꯌꯍꯨꯗꯥꯅꯤ ꯍꯥꯏꯔꯤ꯫ ꯌꯍꯨꯗꯥ ꯑꯣꯏꯗꯣꯔꯤ ꯃꯔꯝꯁꯤ ꯀꯩꯒꯤꯅꯣ ꯍꯥꯏꯕ ꯃꯇꯝꯗ, ꯑꯍꯥꯟꯕ ꯌꯥꯀꯨꯕ ꯑꯂꯩꯍꯤ ꯁꯂꯥꯇꯨ ꯋꯁꯂꯥꯝꯗ ꯌꯨꯁꯨꯐꯀꯤ ꯐꯨꯔꯤꯠ ꯄꯨꯔꯒ ꯂꯥꯛꯄꯁꯦ ꯒꯨꯍꯥꯗ ꯊꯥꯊꯔꯝꯃꯕꯒꯤ ꯃꯇꯨꯡꯗ ꯌꯍꯨꯗꯥꯅꯅꯦꯕ꯫ ꯌꯨꯁꯨꯐꯄꯨ ꯒꯨꯍꯥꯗ ꯊꯥꯊꯔꯝꯃꯒ ꯌꯨꯁꯨꯐꯀꯤ ꯐꯨꯔꯤꯠꯇꯨꯗꯅ ꯏ ꯇꯩꯁꯤꯜꯂꯒ, ꯌꯨꯁꯨꯐꯀꯤ ꯐꯨꯔꯤꯠꯇ ꯏ ꯇꯩꯔꯤꯁꯦ ꯌꯦꯡꯉꯣ, ꯑꯕꯥꯖꯥꯟ ꯃꯍꯥꯛ ꯀꯩꯅ ꯆꯥꯍꯧꯔꯦ, ꯑꯩꯈꯣꯏꯅ ꯀꯟꯕ ꯉꯝꯍꯧꯗ꯭ꯔꯦ, ꯃꯍꯥꯛꯀꯤ ꯐꯨꯔꯤꯠꯁꯦ ꯑꯩꯈꯣꯏ ꯑꯕꯥꯖꯥꯟꯅ ꯊꯥꯖꯅꯕꯅꯦꯅ ꯄꯨꯔꯛꯏꯕꯅꯤ ꯌꯦꯡꯉꯣ ꯍꯥꯏꯅ ꯐꯨꯔꯤꯠ ꯃꯄꯥꯗ ꯎꯠꯂꯤꯁꯤꯁꯨ ꯌꯍꯨꯗꯥꯅꯦꯕ꯫ ꯌꯍꯨꯗꯥꯅ ꯏ ꯇꯩꯕ ꯐꯨꯔꯤꯠ ꯏ ꯇꯩꯁꯤꯜꯂꯒ ꯃꯄꯥꯗ ꯐꯨꯔꯤꯠꯀꯤ ꯏꯗꯨ ꯌꯨꯁꯨꯐꯀꯤ ꯏꯅꯦꯅ ꯎꯠꯈꯤꯕꯗꯒꯤ ꯃꯄꯥꯅ ꯑꯋꯥꯕ ꯇꯥꯈꯤꯕꯅꯦꯕ꯫ ꯃꯄꯥꯅ ꯃꯩꯆꯥꯛ ꯃꯩꯈꯨ ꯈꯥꯡꯈꯤꯕꯅꯦꯕ, ꯅꯠꯇ꯭ꯔꯥ? ꯑꯗꯨ ꯑꯣꯏꯇꯥꯔꯒꯗꯤ ꯑꯩꯅ ꯐꯨꯔꯤꯠ ꯑꯕꯥꯖꯥꯟꯗ ꯄꯤꯔꯨꯕꯗꯒꯤ ꯑꯕꯥꯖꯥꯟꯅ ꯁꯤꯒꯤ ꯐꯤꯕꯝꯁꯤ ꯑꯣꯏꯈꯤꯕꯅꯤ, ꯉꯁꯤ ꯍꯥꯂꯥꯠꯁꯤ꯫ ꯃꯤꯠ ꯅꯥ ꯎꯗꯗꯅ ꯑꯣꯏꯈꯤꯕ ꯍꯥꯂꯥꯠꯁꯤ꯫ ꯑꯗꯨꯗꯤ ꯍꯧꯖꯤꯛ ꯑꯩꯒꯤ ꯖꯔꯤꯌꯥꯗꯒꯤ ꯕꯕꯥꯅ ꯑꯋꯥꯕ ꯇꯥꯈꯤꯕꯅꯤꯅ ꯑꯩꯒꯤ ꯖꯔꯤꯌꯥꯗꯒꯤ ꯕꯕꯥꯕꯨ ꯑꯃꯨꯛꯀ ꯍꯔꯥꯎꯍꯟꯒꯦꯕ, ꯐꯨꯔꯤꯠ ꯑꯩꯉꯣꯟꯗ ꯑꯃꯨꯛꯀ ꯄꯤꯌꯣꯕ꯫ ꯑꯩ ꯕꯕꯥꯗ ꯁꯤꯟꯅꯒꯦ ꯁꯤꯅꯦ ꯍꯥꯏꯔꯤꯁꯦ꯫ ꯌꯨꯁꯨꯐꯀꯤ ꯐꯨꯔꯤꯠꯁꯤ꯫ ꯑꯗꯨꯅ ꯍꯥꯏꯔꯒ ꯃꯥꯅ ꯌꯨꯁꯨꯐꯀꯤ ꯐꯨꯔꯤꯠꯁꯤ ꯃꯄꯥꯗ ꯄꯨꯔꯒ ꯂꯥꯛꯄꯅꯦꯕ꯫ ꯑꯗꯨ ꯃꯍꯥꯛꯅ ꯍꯦꯛ ꯇꯛꯊꯕꯒ ꯐꯔꯇꯗ ꯕꯁꯤꯔꯥ, ꯍꯜ ꯎꯔꯦꯕ, ꯃꯤꯠꯇꯨ ꯄꯨꯡꯉꯥꯟ ꯉꯥꯟꯅ ꯎꯔꯦ꯫ ꯕꯁꯤꯔꯥ ꯌꯥꯀꯨꯕ ꯑꯂꯩꯍꯤ ꯁꯂꯥꯝꯒꯤ ꯃꯤꯠ ꯁꯦꯡꯈ꯭ꯔꯦ, ꯉꯥꯟꯈ꯭ꯔꯦ, ꯎꯈ꯭ꯔꯦ, ꯑꯜꯂꯥꯍꯅ ꯎꯍꯜꯂꯦ꯫ ꯅꯕꯤꯒꯤ ꯐꯨꯔꯤꯠ, ꯖꯟꯅꯠꯀꯤ ꯐꯤꯖꯣꯜ, ꯑꯗꯨꯒꯤ ꯑꯜꯂꯥꯍꯅ ꯈꯥꯁꯤꯌꯠ ꯀꯌꯥꯝ ꯋꯥꯡꯅ ꯄꯤꯅꯕꯤꯔꯦ? ꯅꯥꯕꯤꯅꯥ ꯐꯥꯎ ꯕꯤꯅꯥ ꯑꯣꯏꯍꯜꯂꯦꯕ꯫ ꯔꯋꯥꯌꯠ ꯈꯔꯗ ꯂꯥꯛꯏ, ꯑꯁꯨꯝꯅ ꯂꯥꯛꯏ, ꯀꯩꯅꯣ ꯍꯥꯏꯒꯦ, ꯃꯗꯨꯗꯤ ꯀꯩꯅꯣ ꯍꯥꯏ ꯀꯥꯟꯗ, ꯍꯖꯔꯠ ꯖꯤꯕ꯭ꯔꯥꯏꯜ ꯑꯂꯩꯍꯤ ꯁꯂꯥꯇꯨ ꯋꯁꯂꯥꯝꯅ ꯍꯖꯔꯠ ꯌꯨꯁꯨꯐ ꯑꯂꯩꯍꯤ ꯁꯂꯥꯇꯨ ꯋꯁꯂꯥꯝꯗ ꯂꯥꯛꯑꯒ ꯄꯥꯎ ꯇꯝꯃꯦꯅ꯫ ꯍꯥꯏ ꯌꯨꯁꯨꯐ, ꯅꯪꯅ ꯂꯤꯠꯂꯤꯕ ꯐꯨꯔꯤꯠꯁꯦ ꯖꯟꯅꯠꯀꯤ ꯐꯨꯔꯤꯠꯅꯤ, ꯑꯆꯝꯕ ꯐꯨꯔꯤꯠ ꯅꯠꯇꯦ꯫ ꯅꯪꯒꯤꯗ ꯂꯩꯔꯤꯕ ꯐꯨꯔꯤꯠꯇꯨ, ꯍꯥꯏꯔꯤꯕ ꯐꯨꯔꯤꯠꯇꯨ ꯅꯪ ꯅꯄꯥꯗ ꯄꯤꯌꯨ꯫ ꯃꯗꯨ ꯅꯪꯒꯤ ꯗꯥꯗꯥꯅ ꯂꯤꯠꯂꯝꯕꯅꯤ꯫ ꯅꯪꯒꯤ ꯗꯥꯗꯥ ꯏꯕ꯭ꯔꯥꯍꯤꯝꯕꯨ ꯃꯩꯅꯨꯡꯗ ꯐꯤꯔꯥꯎꯟ ꯅꯝꯔꯨꯗꯅ ꯂꯪꯁꯤꯟꯕ ꯃꯇꯝꯗ ꯐꯔꯤꯁꯇꯥꯅ ꯄꯨꯔꯛꯑꯒ, ꯑꯩꯅ ꯄꯨꯔꯛꯑꯒ, ꯑꯜꯂꯥꯍꯒꯤ ꯍꯨꯀꯨꯝꯗꯒꯤ ꯑꯩꯅ ꯄꯨꯔꯛꯑꯒ ꯂꯤꯠꯍꯟꯈꯤꯕ ꯐꯨꯔꯤꯠꯇꯨ ꯃꯊꯪ, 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 ꯃꯊꯪ ꯁꯤꯟꯅꯔꯒ ꯉꯁꯤ ꯅꯪꯉꯣꯟꯗ ꯅꯄꯥꯅ ꯄꯨꯟꯁꯤꯟꯈꯤꯕꯅꯤꯅꯦ, ꯑꯉꯥꯡ ꯑꯣꯏꯔꯤꯉꯩꯗ ꯍꯥꯞꯈꯤꯕꯅꯤꯅꯦ꯫ ꯑꯗꯨꯒꯤ ꯐꯨꯔꯤꯠꯇꯨꯅꯤꯅꯦ ꯁꯤ ꯐꯨꯔꯤꯠꯁꯦ꯫ ꯃꯔꯝ ꯑꯗꯨꯅ ꯁꯤ ꯖꯟꯅꯠꯇꯒꯤ ꯂꯥꯛꯄ ꯐꯤꯖꯣꯜꯁꯦ, ꯃꯁꯤꯒꯤ ꯐꯤꯖꯣꯜ ꯑꯁꯤ ꯅꯪꯅ ꯑꯃꯨꯛꯀ ꯅꯄꯥꯗ ꯄꯤꯕ ꯇꯥꯔꯒꯗꯤ ꯅꯄꯥꯒꯤ ꯃꯃꯤꯠ ꯎꯗ꯭ꯔꯤꯕꯗꯣ ꯁꯣꯏꯗꯅ ꯎꯅꯤ ꯍꯥꯏꯗꯨꯅ ꯖꯤꯕ꯭ꯔꯥꯏꯜ ꯑꯂꯩꯍꯤ ꯁꯂꯥꯇꯨ ꯋꯁꯂꯥꯝꯅ ꯃꯉꯣꯟꯗ ꯋꯥꯍꯤ ꯇꯧꯔꯕꯗꯒꯤ ꯌꯨꯁꯨꯐ ꯑꯂꯩꯍꯤ ꯁꯂꯥꯝꯅ ꯈꯪꯗꯅ ꯐꯨꯔꯤꯠꯇꯨ ꯍꯜꯂꯒ ꯄꯤꯈꯤꯕꯅꯤ꯫ ꯔꯋꯥꯌꯠ ꯈꯔꯗꯁꯨ꯫ ꯍꯧꯖꯤꯛ ꯃꯄꯥꯒꯤ ꯃꯃꯤꯠ ꯎꯔꯕ, ꯎꯔꯦ ꯐꯨꯔꯤꯠ ꯄꯤꯔꯕꯗꯒꯤ꯫ ꯀꯥꯂ, ꯃꯇꯝꯗꯨꯗ ꯌꯥꯀꯨꯕ ꯑꯂꯩꯍꯤꯁꯁꯂꯥꯝꯅ ꯍꯥꯏ, ꯃꯉꯣꯟꯗ ꯉꯁꯥꯏ ꯍꯥꯏꯈꯤꯕ ꯃꯤꯁꯤꯡꯗꯨꯗ, "ꯑꯔꯦ ꯌꯥꯀꯨꯕ, ꯅꯪꯁꯤ ꯆꯍꯤ ꯀꯌꯥ 80ꯒꯤ ꯃꯃꯥꯡꯗ, 40ꯒꯤ ꯃꯃꯥꯡꯗ ꯃꯥꯡꯈ꯭ꯔꯕ, ꯁꯤꯈ꯭ꯔꯕ ꯅꯆꯥꯗꯨꯕꯨ ꯁꯤꯗ꯭ꯔꯤ, ꯍꯤꯡꯉꯤ, ꯍꯜꯂꯛꯈꯤꯅꯤ, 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 ꯌꯨꯁꯨꯞꯀꯤ ꯃꯅꯝ ꯇꯥꯏꯅ ꯂꯩꯔꯦ, ꯅꯪꯁꯤꯗꯤ ꯄꯨꯔꯥ ꯉꯥꯎꯔꯦꯅ" ꯃꯉꯣꯟꯗ ꯍꯥꯏꯅꯈꯤꯕ ꯃꯤꯁꯤꯡꯗꯨ, ꯑꯗꯨꯗꯅꯤ ꯌꯥꯀꯨꯕꯅ ꯍꯥꯏꯔꯤꯁꯤ꯫ ꯀꯥꯂ, ꯌꯥꯀꯨꯕꯅ ꯍꯥꯏ, "ꯑꯂꯝ ꯑꯀꯨꯜ ꯂꯀꯨꯝ, ꯑꯩꯅ ꯅꯈꯣꯏꯉꯣꯟꯗ ꯍꯥꯏꯗ꯭ꯔꯣ? ꯑꯩꯅ ꯅꯈꯣꯏꯉꯣꯟꯗ ꯍꯥꯏꯗ꯭ꯔꯣ, ꯌꯨꯁꯨꯞ ꯍꯤꯡꯉꯤ, ꯌꯨꯁꯨꯞ ꯂꯥꯛꯈꯤꯅꯤ, ꯌꯨꯁꯨꯞ ꯊꯦꯡꯅꯈꯤꯅꯤꯅ ꯑꯩꯅ ꯅꯈꯣꯏꯉꯣꯟꯗ ꯍꯥꯏꯗ꯭ꯔꯣ? ꯍꯧꯖꯤꯛꯇꯤ ꯂꯥꯛꯑꯦꯗꯅ, ꯌꯨꯁꯨꯞꯀꯤ ꯐꯤ ꯄꯤꯔꯛꯑꯦꯗꯅ ꯑꯩꯉꯣꯟꯗ꯫ ꯃꯥꯒꯤ ꯐꯤꯁꯤ ꯄꯤꯔꯛꯄꯗꯒꯤ ꯍꯧꯖꯤꯛ ꯑꯜꯂꯥꯅ ꯑꯩꯕꯨ ꯍꯧꯖꯤꯛ ꯃꯤꯠ ꯎꯗꯕꯗꯨ ꯎꯍꯜꯂꯦꯗꯅ, ꯃꯥꯒꯤ ꯐꯤꯁꯦ ꯇꯦꯛꯊꯕꯗꯒꯤ꯫ ꯑꯩꯅ ꯍꯥꯏꯗ꯭ꯔꯅꯦ?" ꯑꯩꯅ ꯃꯣꯏꯅ ꯃꯌꯥꯝꯗꯨꯗ ꯑꯃꯨꯛꯀ ꯍꯥꯏꯔꯦ ꯃꯥꯅ꯫ "ꯏꯟꯅꯤ ꯑꯥꯂꯃꯨ ꯃꯤꯅꯜꯂꯥꯍ, ꯇꯁꯦꯡꯅꯃꯛ ꯑꯩꯗꯤ ꯈꯪꯉꯤ, ꯃꯤꯅꯜꯂꯥꯍꯤ, ꯑꯜꯂꯥꯍꯒꯤ ꯃꯥꯏꯀꯩꯗꯒꯤ, ꯃꯥ ꯂꯥ ꯇꯥꯂꯃꯨꯟ, ꯅꯈꯣꯏꯅ ꯈꯪꯗꯕꯁꯤꯡꯗꯣ ꯑꯩ ꯈꯪꯉꯦꯅ ꯑꯩꯅ ꯅꯈꯣꯏꯉꯣꯟꯗ ꯅꯍꯥꯟ ꯍꯥꯏꯗ꯭ꯔꯣ? ꯑꯩꯅ ꯅꯈꯣꯏꯉꯣꯟꯗ ꯍꯥꯏꯗ꯭ꯔꯕ? ꯑꯩꯗꯤ ꯈꯪꯉꯤ, ꯑꯜꯂꯥꯍꯒꯤ ꯃꯥꯏꯀꯩꯗꯒꯤ ꯅꯈꯣꯏꯅ ꯈꯪꯗꯕꯁꯤꯡꯗꯣ ꯑꯩ ꯈꯪꯉꯦꯅ ꯑꯩꯅ ꯅꯈꯣꯏꯉꯣꯟꯗ ꯍꯥꯏꯗ꯭ꯔꯣ?" ꯃꯥꯅ ꯍꯧꯖꯤꯛ ꯍꯥꯏꯔꯦ꯫ ꯀꯥꯂꯨ, ꯃꯈꯣꯏ ꯃꯌꯥꯝꯅ ꯍꯧꯖꯤꯛ ꯍꯥꯏꯔꯦ, ꯃꯆꯤꯟ ꯃꯅꯥꯎ ꯃꯈꯣꯏꯅ ꯍꯥꯏꯔꯦ꯫ ꯀꯔꯤꯅ ꯍꯥꯏꯔꯔꯦ? ꯂꯥꯛꯑꯒ, "ꯌꯥ ꯑꯕꯥꯅꯥ, ꯑꯦ ꯑꯩꯈꯣꯏꯒꯤ ꯑꯕꯥ, ꯑꯁꯇꯒꯐꯤꯔ ꯂꯅꯥ, ꯑꯁꯇꯒꯐꯤꯔ ꯂꯅꯥ, ꯑꯁꯇꯒꯐꯤꯔ ꯂꯅꯥ, ꯑꯩꯈꯣꯏꯒꯤꯗꯃꯛꯇ ꯀꯣꯛꯄꯤꯅꯅꯕ ꯑꯜꯂꯥꯍꯗ ꯍꯥꯏꯖꯕꯤꯌꯨꯅꯦ, ꯖꯨꯅꯨꯕꯅꯥ, ꯑꯩꯈꯣꯏꯒꯤ ꯒꯨꯅꯥꯍꯁꯤꯡꯕꯨ, ꯏꯟꯅꯥ ꯀꯨꯟꯅꯥ ꯈꯥꯇꯤꯏꯟ, ꯇꯁꯦꯡꯅ ꯑꯩꯈꯣꯏꯗꯤ ꯑꯣꯏꯔꯨꯔꯦꯅꯦ ꯈꯇꯥꯒꯥꯔ, ꯁꯤꯌꯥꯒꯥꯔ, ꯒꯂꯇꯤ, ꯒꯨꯅꯥꯍꯒꯥꯔ, ꯑꯔꯥꯟꯕ ꯃꯐꯝꯗ ꯑꯩꯈꯣꯏ ꯈꯣꯡ ꯊꯥꯡꯖꯤꯜꯂꯨꯔꯦ, ꯑꯩꯈꯣꯏꯒꯤ ꯒꯨꯅꯥꯍꯁꯤꯡꯁꯤ ꯀꯣꯛꯄꯤꯅꯅꯕ ꯕꯕꯥ ꯅꯪꯅ ꯑꯜꯂꯥꯍꯗ ꯑꯝꯇ ꯍꯥꯏꯅꯕꯤꯌꯨꯅꯦ, ꯑꯜꯂꯥꯍꯗ ꯑꯝꯇ ꯏꯁꯇꯤꯒꯐꯥꯔ ꯇꯧꯕꯤꯌꯨ, ꯇꯧꯕ" ꯍꯥꯏꯅ ꯍꯥꯏꯌꯦꯕ꯫ ꯅꯕꯤꯅꯤꯅ ꯅꯍꯥꯛꯇꯤ꯫ ꯀꯥꯂꯥ, ꯌꯥꯀꯨꯕ ꯑꯂꯩꯍꯤꯁꯁꯂꯥꯝꯅ ꯍꯥꯏ, "ꯁꯧꯐ, ꯏꯀꯨꯏ ꯀꯨꯏꯗꯅ, ꯑꯁꯇꯒꯐꯤꯔ ꯂꯀꯨꯝ, ꯑꯩ ꯅꯈꯣꯏꯒꯤꯗꯃꯛꯇ ꯗꯨꯋꯥ ꯇꯧꯕꯤꯒꯅꯦ, ꯇꯧꯒꯅꯦꯕ꯫ ꯑꯁꯇꯒꯐꯤꯔ ꯂꯀꯨꯝ, ꯑꯩ ꯅꯈꯣꯏꯒꯤꯗꯃꯛꯇ ꯗꯨꯋꯥ ꯇꯧꯒꯅꯦꯕ ꯑꯩꯅ꯫ ꯁꯣꯝꯗꯅ ꯏꯁꯇꯒꯐꯤꯔ ꯂꯅꯥ, ꯏꯁꯇꯒꯐꯤꯔ ꯂꯅꯥ ꯍꯥꯏꯔꯦꯗꯅ, ꯑꯩꯈꯣꯏꯒꯤꯗꯃꯛꯇ ꯑꯜꯂꯥꯍꯗ ꯏꯁꯇꯤꯒꯐꯥꯔ ꯇꯧꯕꯤꯌꯨ, ꯖꯨꯅꯨꯕꯅꯥ, ꯑꯩꯈꯣꯏ ꯒꯨꯅꯥꯍꯁꯤꯡ ꯀꯣꯛꯅꯅꯕ꯫ ꯏꯟꯅꯥ ꯀꯨꯟꯅꯥ ꯈꯥꯇꯤꯏꯟ, ꯇꯁꯦꯡꯅ ꯑꯩꯈꯣꯏ ꯑꯔꯥꯟꯕ ꯍꯥꯏꯕꯗꯨ ꯑꯣꯏꯔꯨꯔꯦꯅ" ꯃꯄꯥꯗ ꯁꯔꯦꯟꯗꯔ ꯇꯧꯔꯦ꯫ ꯁꯣꯝꯗꯅ ꯃꯄꯥꯅ ꯀꯔꯤ ꯑꯃ ꯍꯥꯏꯔꯤ? "ꯅꯈꯣꯏꯅ ꯑꯩꯕꯨ ꯆꯥꯛꯍꯟꯈꯤꯕꯗꯣ ꯑꯗꯨ ꯑꯗꯥ" ꯍꯥꯏꯅ ꯀꯩꯁꯨ ꯄꯜꯂꯨꯗ꯭ꯔꯦ ꯃꯄꯥꯅ꯫ ꯀꯩꯁꯨ ꯇꯦꯡꯊꯥꯅ ꯑꯣꯏꯗ꯭ꯔꯦꯕ꯫ ꯕꯗꯂꯥ ꯂꯧꯒꯦꯁꯨ ꯈꯟꯗ꯭ꯔꯦꯕ꯫ ꯀꯩꯝꯇ ꯇꯧꯗ꯭ꯔꯦ, ꯆꯩꯗ꯭ꯔꯦ, ꯉꯥꯡꯗ꯭ꯔꯦ꯫ ꯏꯁꯦꯡ ꯁꯦꯡꯅ ꯍꯥꯏ, ꯄꯩꯒꯝꯕꯔꯅꯤꯅ ꯀꯔꯤ ꯍꯥꯏꯔꯤ? ꯀꯥꯂꯥ, ꯍꯥꯏꯈꯤ ꯌꯥꯀꯨꯕꯅ, "ꯁꯧꯐ, ꯏꯀꯨꯏ ꯀꯨꯏꯗꯅ, ꯑꯁꯇꯒꯐꯤꯔ ꯂꯀꯨꯝ, ꯑꯩ ꯅꯈꯣꯏꯒꯤ ꯏꯁꯇꯤꯒꯐꯥꯔ ꯇꯧꯒꯅꯤ꯫ ꯔꯕꯤ, ꯑꯩꯒꯤ ꯃꯄꯨ ꯄꯔꯋꯔꯗꯤꯒꯥꯔꯗ ꯑꯩꯅ ꯅꯈꯣꯏꯒꯤ ꯒꯨꯅꯥꯍ ꯀꯣꯛꯄꯤꯅꯅꯕ ꯍꯥꯏꯒꯅꯤ꯫ ꯏꯟꯅꯍꯨ, ꯇꯁꯦꯡꯅꯃꯛ, ꯍꯨꯋꯥ, ꯑꯗꯨꯒꯨꯝꯕ ꯑꯜꯂꯥꯍ ꯑꯗꯨꯗꯤ ꯒꯐꯨꯔꯨꯔ ꯔꯍꯤꯝ, ꯀꯣꯛꯄꯤꯕ ꯉꯝꯕ ꯅꯨꯡꯁꯤ ꯍꯩꯕ ꯃꯄꯨꯅꯤ, ꯁꯣꯏꯗꯅ ꯀꯣꯛꯄꯤꯒꯅꯤ ꯍꯥꯏꯅ ꯑꯥꯁꯥ ꯂꯩ꯫ ꯑꯜꯂꯥꯍꯅ ꯀꯣꯛꯄꯤꯒꯅꯤ꯫ ꯑꯩ ꯄꯔꯋꯔꯗꯤꯒꯥꯔꯗ ꯅꯈꯣꯏꯒꯤ ꯃꯒꯐꯤꯔꯠꯀꯤ ꯗꯨꯋꯥ ꯇꯧꯒꯅꯤ꯫" ꯉꯥꯏꯈꯣ ꯉꯥꯏꯍꯥꯛꯇꯪ꯫ ꯌꯥꯀꯨꯕ ꯑꯂꯩꯍꯤ ꯁꯂꯥꯇꯨ ꯋꯁꯂꯥꯝꯅ ꯃꯆꯤꯟ ꯃꯅꯥꯎ ꯃꯥꯄꯟꯒꯤ ꯏꯁꯇꯤꯒꯐꯥꯔꯕꯨ ꯉꯥꯏꯈꯣ, ꯉꯥꯏꯍꯥꯛꯇꯪ ꯂꯩꯔꯒ ꯑꯩ ꯇꯧꯒꯦ, ꯏꯀꯨꯏ ꯀꯨꯏꯗꯅ ꯇꯧꯒꯦꯅ ꯃꯇꯝ ꯀꯛꯏ ꯃꯔꯝꯁꯤ ꯀꯔꯤꯒꯤꯅꯣ ꯍꯥꯏꯕ ꯃꯇꯝꯗ, ꯕꯥꯖ ꯔꯋꯥꯌꯠꯁꯤꯡꯗ ꯃꯨꯐꯁꯤꯔꯤꯟꯁꯤꯡꯅ ꯃꯣꯠ ꯑꯁꯨꯝꯅ ꯄꯤꯔꯤ꯫ ꯃꯈꯣꯏꯅ ꯍꯥꯏꯔꯤꯕ ꯃꯇꯝꯁꯤ ꯅꯨꯡꯊꯤꯟꯗ ꯅꯠꯇ꯭ꯔꯒꯅ ꯅꯨꯃꯤꯗꯥꯡꯗ ꯑꯣꯏꯅ ꯍꯥꯏꯕ ꯑꯣꯏꯕ꯫ ꯑꯗꯨ ꯅꯨꯡꯊꯤꯟꯗ ꯍꯥꯏꯕꯕꯨ ꯑꯣꯏꯔꯕꯁꯨ, ꯅꯨꯃꯤꯗꯥꯡꯗ ꯍꯥꯏꯕꯕꯨ ꯑꯣꯏꯔꯁꯨ, ꯃꯗꯨꯒꯤ ꯃꯇꯝꯗꯨꯗ ꯍꯥꯏꯕꯒ ꯗꯨꯋꯥ ꯇꯧꯕꯁꯦ, ꯃꯁꯤꯗ ꯇꯧꯕꯁꯤꯕꯨꯗꯤ ꯑꯗꯨꯗꯒꯤ ꯊꯦꯡꯊꯔꯒ, ꯈꯤꯇꯪ ꯉꯥꯏꯊꯔꯒ, ꯑꯍꯤꯡꯒꯤ ꯁꯔꯨꯛ ꯑꯍꯨꯝ ꯊꯣꯛꯑꯕꯒꯤ ꯃꯇꯨꯡꯗ ꯇꯧꯕꯅ ꯍꯦꯟꯅ ꯐꯕ ꯗꯨꯋꯥꯁꯦ꯫ ꯑꯗꯨꯒꯤ ꯃꯇꯝꯗꯨ ꯉꯥꯏꯔꯒ ꯑꯗꯨꯗ ꯇꯧꯒꯦ ꯍꯥꯏꯕꯅꯤ ꯍꯥꯏꯔꯤ ꯕꯥꯖ ꯔꯋꯥꯌꯠ ꯈꯔꯗ꯫ ꯃꯔꯝꯗꯤ ꯀꯩꯒꯤꯅꯣ ꯍꯥꯏꯕ ꯃꯇꯝꯗ, ꯃꯥꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤꯗꯅ, ꯕꯨꯈꯥꯔꯤꯒꯤ ꯔꯋꯥꯌꯠꯇ꯫ ꯀꯔꯤꯅ ꯍꯥꯏꯗꯣꯛꯄꯤꯔꯝꯃꯤ ꯍꯥꯏꯕ ꯃꯇꯝꯗ, ꯕꯟꯗꯥꯁꯤꯡꯅ ꯇꯧꯕ ꯗꯨꯋꯥ, ꯍꯥꯏꯗꯤ ꯑꯍꯤꯡꯒꯤ ꯃꯇꯝ ꯑꯣꯏꯔꯛꯄ ꯁꯔꯨꯛ ꯑꯍꯨꯝ ꯊꯣꯛꯄꯒꯤ ꯁꯔꯨꯛ ꯑꯃ ꯂꯥꯟꯈ꯭ꯔꯕ, ꯑꯍꯤꯡ ꯑꯁꯤꯒꯤ ꯁꯔꯨꯛ ꯑꯍꯨꯝ ꯊꯣꯛꯑꯒ ꯃꯃꯩꯒꯤ ꯑꯔꯣꯏꯕꯒꯤ ꯁꯔꯨꯛꯁꯦ, ꯃꯁꯤꯗ ꯑꯜꯂꯥꯍ ꯇꯕꯥꯔꯛ ꯋ ꯇꯥꯂꯥꯅ ꯑꯥꯁꯃꯥꯅꯦ ꯗꯨꯅꯤꯌꯥꯗꯒꯤ ꯅꯨꯖꯨꯜ ꯇꯧꯋꯦꯕ꯫ ꯅꯨꯖꯨꯜ ꯇꯧꯏ, ꯑꯗꯨꯒ ꯂꯥꯎꯍꯜꯂꯦꯕ ꯐꯔꯤꯁꯇꯥꯁꯤꯡꯗ꯫ "ꯀꯅꯥ ꯀꯅꯥꯅꯣ ꯑꯍꯤꯡꯒꯤ ꯑꯊꯦꯡꯕ ꯁꯔꯨꯛꯁꯤꯗ ꯑꯩꯉꯣꯟꯗ ꯍꯥꯏꯖꯒꯗꯕ ꯀꯅꯥ ꯂꯩ, ꯅꯤꯖꯒꯗꯕ ꯀꯅꯥ ꯂꯩ? ꯍꯥꯏꯖꯕ ꯈꯨꯗꯤꯡꯃꯛ ꯂꯧꯕꯤꯔꯒꯦ, ꯅꯤꯖꯕ ꯈꯨꯗꯤꯡꯃꯛ ꯌꯥꯕꯤꯔꯒꯦ, ꯅꯤꯖꯔꯣ, ꯍꯥꯏꯖꯔꯣ" ꯍꯥꯏꯅ ꯑꯜꯂꯥꯍ ꯇꯕꯥꯔꯛ ꯋ ꯇꯥꯂꯥꯅ ꯐꯔꯤꯁꯇꯥ ꯊꯥꯗꯣꯛꯑꯒ ꯂꯥꯎꯍꯜꯂꯦꯕ꯫ ꯁꯤ ꯍꯔ ꯔꯥꯠꯅꯤ ꯍꯥꯏꯔꯤꯁꯤ꯫ ꯍꯔ ꯔꯥꯠꯀꯤ ꯑꯥꯈꯤꯔꯤ ꯍꯤꯁꯁꯥ, ꯑꯍꯤꯡ ꯈꯨꯗꯤꯡꯒꯤ ꯑꯔꯣꯏꯕ ꯍꯤꯁꯁꯥꯗ ꯂꯥꯎꯍꯜꯂꯦ ꯍꯥꯏꯅ ꯑꯜꯂꯥꯍꯒꯤ ꯔꯁꯨꯜꯅ ꯍꯥꯏꯗꯣꯛꯄ ꯍꯗꯤꯁ ꯂꯩꯌꯦꯕ꯫ ꯑꯗꯨꯒ ꯆꯥꯟꯅꯗ꯭ꯔꯗꯣ? ꯌꯥꯀꯨꯕꯅ ꯑꯍꯤꯡꯒꯤ ꯑꯔꯣꯏꯕ ꯁꯔꯨꯛꯇ ꯗꯨꯋꯥ ꯇꯧꯒꯦꯅ ꯑꯍꯤꯡꯒꯤ ꯁꯔꯨꯛꯇꯨ ꯉꯥꯏꯕ ꯑꯣꯏꯅ ꯉꯥꯏꯈꯣꯅ ꯍꯥꯏꯔꯤꯁꯤ꯫ "ꯑꯩ ꯇꯧꯒꯦ, ꯉꯥꯏꯈꯣ, ꯏꯀꯨꯏ ꯀꯨꯏꯗꯅ" ꯑꯅ ꯍꯥꯏꯔꯤꯁꯤ꯫ ꯑꯗꯨꯅꯤꯅ ꯍꯥꯏꯔꯤꯕ ꯔꯋꯥꯌꯠ ꯕꯥꯖ ꯃꯨꯐꯁꯤꯔꯤꯟ ꯈꯔꯅ꯫ ꯑꯗꯒꯤ ꯌꯥꯀꯨꯕꯅ ꯈꯔ ꯊꯦꯡꯊꯔꯒ ꯇꯧꯒꯦ, ꯉꯥꯏꯈꯣ, ꯉꯥꯏꯍꯥꯛꯇꯪ ꯉꯥꯏꯈꯣꯅ ꯍꯥꯏꯔꯤꯁꯦ, ꯁꯤꯒꯤ ꯑꯅꯤꯁꯨꯕ ꯃꯇꯂꯕ ꯑꯃꯅ ꯑꯁꯨꯝꯅ ꯂꯧꯊꯣꯛꯏ ꯃꯨꯐꯁꯤꯔꯤꯟꯁꯤꯡꯅ꯫ ꯀꯔꯤꯅꯣ ꯍꯥꯏꯕ ꯀꯥꯟꯗ, ꯃꯗꯨꯗꯤ ꯑꯩꯅ ꯅꯈꯣꯏꯒꯤ ꯏꯁꯇꯤꯒꯐꯥꯔ ꯇꯧꯕ ꯌꯥꯔꯣꯏꯕ꯫ ꯅꯈꯣꯏꯅ ꯂꯪꯗ꯭ꯔꯤꯕ ꯅꯔꯥꯟꯁꯤ ꯌꯨꯁꯨꯐꯇꯅꯦꯕ꯫ ꯌꯨꯁꯨꯐꯇꯅꯦꯕ꯫ ꯌꯨꯁꯨꯐꯁꯤ ꯃꯖꯂꯨꯝꯅꯦꯕ꯫ ꯅꯈꯣꯏꯅ ꯖꯥꯂꯤꯝꯅꯦꯕ, ꯅꯆꯤꯟ ꯅꯅꯥꯎ ꯅꯈꯣꯏꯅ꯫ ꯃꯖꯂꯨꯝꯅ ꯀꯔꯤꯒꯨꯝꯕ ꯀꯣꯛꯇ꯭ꯔꯒꯗꯤ ꯑꯩ ꯈꯛ ꯏꯁꯇꯤꯒꯐꯥꯔ ꯇꯧꯔꯒ ꯅꯈꯣꯏ ꯃꯥꯄꯟ ꯍꯦꯛꯇ ꯀꯣꯛꯀꯗꯕ ꯅꯠꯇꯦꯕ꯫ ꯃꯖꯂꯨꯝꯅ ꯍꯥꯟꯅ ꯀꯣꯛꯍꯟꯕ ꯃꯊꯧ ꯇꯥꯏꯌꯦꯕ꯫ ꯑꯗꯣ ꯑꯩ ꯌꯨꯁꯨꯐꯀ ꯐꯪꯅꯈꯤꯒꯦ꯫ ꯌꯨꯁꯨꯐꯅ ꯃꯆꯤꯟ ꯅꯅꯥꯎ ꯃꯥꯄꯟꯁꯤ ꯀꯣꯛꯈ꯭ꯔꯕ꯭ꯔꯥ, ꯌꯥꯈ꯭ꯔꯕ꯭ꯔꯥ, ꯌꯥꯗ꯭ꯔꯤꯕ꯭ꯔꯥ ꯑꯗꯨ ꯈꯪꯉ ꯃꯇꯨꯡꯗ, ꯌꯥꯈ꯭ꯔꯦ ꯍꯥꯏꯔꯒꯗꯤ ꯑꯩꯒꯤ ꯃꯥꯏꯀꯩꯗꯒꯤꯁꯨ ꯑꯃꯨꯛꯀ ꯏꯁꯇꯤꯒꯐꯥꯔ ꯇꯧꯒꯦ, ꯉꯥꯏꯈꯣꯕ꯫ ꯌꯥꯗꯦ ꯍꯥꯏꯔꯒꯗꯤ ꯑꯩꯅ ꯏꯁꯇꯤꯒꯐꯥꯔ ꯇꯧꯕꯅ ꯌꯥꯔꯣꯏꯕ꯫ ꯃꯔꯝꯗꯤ ꯃꯄꯨꯗꯨꯅ ꯌꯥꯗ꯭ꯔꯤ ꯐꯥꯎꯕ, ꯁꯥꯍꯦꯕꯦ ꯃꯥꯟ, ꯁꯥꯍꯦꯕꯦ ꯍꯛꯇꯨꯅ ꯍꯦꯛ ꯌꯥꯗ꯭ꯔꯤ ꯐꯥꯎꯕ, ꯑꯌꯥꯕ ꯄꯤꯗ꯭ꯔꯤ ꯐꯥꯎꯕ, ꯃꯥꯐ ꯇꯧꯗ꯭ꯔꯤ ꯐꯥꯎꯕ, ꯀꯅꯥꯒꯨꯝꯕ ꯑꯃꯅ ꯁꯨꯐꯥꯔꯤꯁ ꯇꯧꯕ ꯌꯥꯔꯣꯏꯕ꯫ ꯌꯍꯥ ꯇꯛ ꯀꯤ ꯄꯩꯒꯝꯕꯔꯅꯁꯨ ꯌꯥꯔꯣꯏꯕ꯫ ꯑꯗꯨꯒꯤ ꯃꯨꯔꯥꯗꯅꯤ, ꯑꯗꯨ ꯍꯥꯏꯕꯅꯤ, ꯉꯥꯏꯈꯣꯅ ꯍꯥꯏꯔꯤꯁꯤ꯫ ꯈꯨꯗꯛꯇ ꯇꯧꯗ꯭ꯔꯤꯁꯤ꯫ ꯃꯆꯥꯒꯤ ꯗꯨꯋꯥ ꯈꯨꯗꯛꯇ ꯃꯄꯥꯅ ꯇꯧꯗ꯭ꯔꯤꯁꯤ ꯑꯗꯨꯒꯤ ꯃꯨꯔꯥꯗꯅꯦꯕ꯫ ꯁꯨꯃꯥꯏꯅ ꯄꯨꯊꯣꯛꯏ ꯃꯨꯐꯁꯁꯤꯔꯤꯟ ꯈꯔꯅ꯫ 9, 10, ꯃꯆꯤꯟ ꯃꯅꯥꯎ 10ꯁꯤ 9ꯗ ꯉꯥꯏꯔꯦ, 10 ꯍꯥꯏꯁꯦ꯫ ꯃꯥꯄꯟꯅꯤ, ꯃꯥꯄꯟ ꯍꯥꯏꯔꯤꯁꯦ ꯃꯌꯥꯝꯕ ꯑꯍꯟꯁꯨ ꯑꯥ ꯂꯩꯍꯧꯔꯦ꯫ ꯕꯤꯟꯌꯥꯃꯤꯟ ꯄꯤꯗ꯭ꯔꯗꯤ ꯑꯩꯁꯨ ꯍꯜꯂꯣꯏ ꯍꯥꯏꯅ꯫ ꯁꯨꯃꯥꯏꯅ ꯇꯧꯍꯧꯔꯦ꯫ ꯕꯤꯟꯌꯥꯃꯤꯟꯁꯨ ꯑꯥ ꯂꯩꯈ꯭ꯔꯦ, ꯑꯅꯤ ꯂꯩꯔꯕ꯫ ꯌꯨꯁꯨꯐ ꯑꯃꯁꯨ ꯂꯩꯔꯕ, ꯑꯍꯨꯝ꯫ ꯑꯍꯨꯝ ꯑꯃꯗꯤ ꯑꯥ ꯂꯩꯍꯧꯔꯦꯕ꯫ فلما دخلوا على يوسف، ꯑꯗꯨꯒꯤ ꯃꯇꯨꯡꯗꯒꯤꯗꯤ ꯃꯈꯣꯏ ꯈꯨꯗꯤꯡꯃꯛ ꯑꯁꯤ ꯌꯨꯁꯨꯐꯅ ꯂꯥꯎꯅ ꯀꯧꯔꯕꯅꯤꯅ, ꯍꯧꯖꯤꯛ فلما دخلوا، ꯃꯈꯣꯏ ꯈꯨꯗꯤꯡꯃꯛ ꯂꯣꯏꯅ ꯆꯪꯁꯤꯜꯂꯦ، على يوسف، ꯌꯨꯁꯨꯐꯀꯤ ꯃꯅꯥꯛꯇ꯫ ꯃꯆꯤꯟ ꯃꯅꯥꯎꯈꯣꯏꯁꯨ ꯑꯥꯗꯒꯤ ꯂꯥꯛꯄ ꯃꯄꯥꯈꯣꯏ ꯂꯣꯏꯅ, ꯏꯃꯨꯡ ꯃꯅꯨꯡꯈꯣꯏ ꯂꯣꯏꯅ ꯆꯪꯁꯤꯜꯂꯦ ꯌꯨꯁꯨꯐꯀꯤ ꯃꯅꯥꯛꯇ꯫ ꯃꯇꯝ ꯑꯗꯨꯗ آوى إليه، ꯌꯨꯁꯨꯐ ꯑꯂꯩꯍꯤ ꯁꯂꯥꯇꯨ ꯋꯁꯁꯂꯥꯝꯅ ꯃꯍꯥꯛꯀꯤ ꯃꯥꯏꯀꯩꯗ ꯐꯝꯐꯝ ꯄꯤꯔꯦ꯫ أبويه، ꯃꯄꯥ ꯃꯃꯥ ꯑꯅꯤꯃꯛꯀꯤ꯫ ꯌꯨꯁꯨꯐꯅ ꯌꯨꯁꯨꯐꯀꯤ ꯃꯄꯥ ꯃꯃꯥ ꯑꯅꯤꯃꯛꯀꯤ ꯐꯝꯐꯝ ꯄꯤꯔꯦꯕ, ꯃꯈꯣꯏ ꯃꯌꯥꯝ ꯑꯥꯗꯒꯤ ꯂꯥꯛꯄꯁꯤꯗ꯫ ꯃꯃꯥꯗꯤ ꯁꯤꯈ꯭ꯔꯦꯗꯅ꯫ ꯌꯨꯁꯨꯐꯇꯤ, ꯌꯨꯁꯨꯐꯀꯤ ꯃꯇꯨꯡꯗ ꯕꯤꯟꯌꯥꯃꯤꯟ ꯄꯣꯛꯄꯒ ꯁꯤꯈ꯭ꯔꯦ ꯃꯃꯥꯗꯤ꯫ ꯑꯗꯨꯒꯤ ꯃꯇꯨꯡꯗ ꯃꯃꯥꯒꯤ ꯃꯅꯥꯎꯁꯤ ꯑꯃꯨꯛꯀ ꯂꯧꯕꯅꯦꯕ, ꯃꯃꯥ ꯁꯤꯈ꯭ꯔ ꯃꯇꯨꯡꯗ꯫ ꯃꯃꯥꯒꯤ ꯃꯅꯥꯎ ꯍꯥꯏꯗꯤ ꯃꯥꯒꯤꯗꯤ ꯀꯩ ꯇꯥꯔꯦ? ꯈꯥꯂꯥ꯫ ꯃꯃꯥꯇꯣꯟ꯫ ꯃꯥꯏꯗꯤ ꯃꯃꯥꯇꯣꯟ ꯇꯥꯔꯤꯃꯦꯕ꯫ ꯃꯃꯥꯇꯣꯟꯁꯦ ꯑꯃꯨꯛꯀ ꯃꯄꯥꯅ ꯂꯧꯕꯅꯦꯕ꯫ ꯔꯥꯍꯤꯜꯁꯤ ꯁꯤꯈ꯭ꯔꯕꯒꯤ ꯃꯇꯨꯡꯗ ꯂꯩꯌꯥꯁꯦ ꯑꯃꯨꯛꯀ ꯂꯧꯕꯅꯦꯕ꯫ ꯂꯩꯌꯥ ꯍꯥꯏꯔꯤꯕ ꯃꯃꯥꯇꯣꯟꯁꯦ ꯂꯧꯕꯅꯦꯕ꯫ ꯑꯗꯨ ꯃꯃꯥꯇꯣꯟꯁꯤꯁꯨ ꯃꯃꯥꯒꯤ ꯍꯨꯀꯨꯝꯗ ꯂꯩꯌꯦꯕ꯫ ꯏꯃꯥ ꯁꯤꯈ꯭ꯔꯕꯒꯤ ꯃꯇꯨꯡꯗ ꯏꯃꯥꯒꯤ ꯃꯅꯥꯎꯁꯦ, ꯏꯃꯥꯇꯣꯟꯁꯦ, ꯈꯥꯂꯥꯁꯦ ꯃꯍꯥꯛꯀꯤ ꯍꯨꯀꯨꯝꯅꯦ ꯍꯥꯏꯌꯦ꯫ ꯏꯖꯠꯇ ꯑꯣꯏꯔꯣ, ꯃꯥꯒꯤ ꯍꯨꯁꯅ ꯁꯨꯂꯨꯛꯇ ꯑꯣꯏꯔꯣ, ꯑꯦꯍꯁꯥꯟꯗ ꯑꯣꯏꯔꯣ, ꯈꯤꯗꯃꯠꯇ ꯑꯣꯏꯔꯣ, ꯂꯣꯏꯅꯃꯛꯇ ꯏꯃꯥꯒꯤ ꯗꯔꯖꯥꯅꯦꯕ ꯃꯥꯁꯦ꯫ ꯃꯣꯁꯤ ꯑꯣꯏꯔꯦ꯫ ꯑꯗꯨꯅꯤ ꯃꯃꯥ ꯃꯄꯥ ꯍꯥꯏꯔꯤꯁꯤ꯫ ꯑꯗꯨ ꯃꯃꯥ ꯃꯄꯥꯒꯤ ꯐꯝꯐꯝꯗꯨ ꯌꯨꯁꯨꯐꯅ ꯃꯥꯏ ꯃꯅꯥꯛꯇ ꯄꯤꯌꯦꯕ, ꯈꯪꯕ꯭ꯔꯥ? ꯑꯗꯨꯒ ꯍꯥꯏ, ꯌꯨꯁꯨꯐ ꯑꯂꯩꯍꯤ ꯁꯂꯥꯇꯨ ꯋꯁꯁꯂꯥꯝꯅ ꯍꯥꯏ, ꯀꯔꯤꯅ ꯍꯥꯏ? ادخلوا مصر، ꯆꯪꯁꯤꯜꯂꯣ ꯃꯤꯁꯔ ꯑꯁꯤꯗ, إن شاء الله آمنين꯫ ꯀꯔꯤꯒꯨꯝꯕ ꯑꯜꯂꯥꯍ ꯇꯕꯥꯔꯛ ꯋ ꯇꯥꯂꯥꯅ ꯊꯧꯖꯥꯜ ꯇꯧꯕꯤꯔꯕ, ꯑꯜꯂꯥꯍꯅ ꯄꯥꯝꯂꯕꯗꯤ ꯁꯨꯡꯁꯣꯏ ꯁꯣꯏꯗꯅ ꯃꯐꯝ ꯑꯁꯤꯗ ꯅꯈꯣꯏ ꯁꯥꯟꯇꯤ ꯐꯪꯒꯅꯤꯌꯦ꯫ ꯁꯥꯟꯇꯤ ꯐꯪꯒꯅꯤ, ꯆꯦꯟ ꯐꯪꯒꯅꯤ, ꯑꯔꯥꯝ ꯐꯪꯒꯅꯤ, ꯆꯪꯉꯣ ꯐꯝꯃꯣ ꯂꯥꯎ꯫ ꯑꯗꯨ ꯌꯨꯁꯨꯐ ꯑꯂꯩꯍꯤ ꯁꯂꯥꯇꯨ ꯋꯁꯁꯂꯥꯝꯅ ꯐꯝꯃꯤꯕ ꯐꯝꯐꯝꯁꯦ, ꯕꯥꯗꯁꯥꯒꯤ ꯑꯖꯤꯖꯒꯤ ꯐꯝꯐꯝꯁꯦ, ꯁꯤꯒꯤ ꯑꯖꯤꯖꯒꯤ ꯐꯝꯐꯝꯁꯦ ꯍꯥꯟꯅ ꯑꯇꯣꯞꯄ ꯑꯖꯤꯖ ꯑꯃꯅ ꯄꯥꯏꯔꯝꯃꯤꯕꯅꯦꯕ, ꯖꯨꯂꯩꯈꯥꯒꯤ ꯃꯋꯥꯁꯤꯅ꯫ ꯃꯪꯒꯤ ꯃꯪꯐꯣꯟ ꯄꯤꯔꯨꯕꯗꯒꯤ ꯌꯨꯁꯨꯐ ꯑꯂꯩꯍꯤ ꯁꯂꯥꯇꯨ ꯋꯁꯁꯂꯥꯝꯕꯨ ꯀꯧꯈꯠꯂꯒ ꯀꯨꯝ ꯀꯥꯡꯕꯒꯤ ꯃꯪꯐꯣꯟꯁꯦ, ꯃꯤꯁꯔꯗ ꯀꯨꯝ ꯀꯥꯡꯒꯅꯤ ꯍꯥꯏꯕ ꯃꯪꯐꯣꯟꯁꯦ ꯄꯤꯔꯨꯕꯗꯒꯤ ꯀꯨꯝ ꯀꯥꯡꯗꯅꯕ ꯀꯔꯤ ꯄꯣꯂꯤꯁꯤ ꯄ꯭ꯔꯣꯒ꯭ꯔꯥꯝ ꯇꯧꯒꯅꯤ, ꯀꯅꯥꯅ ꯁꯤꯟꯒꯅꯤ ꯃꯁꯤꯗ ꯆꯍꯤ 7 ꯀꯨꯝ ꯀꯥꯡꯕꯗꯒꯤ ꯍꯤꯡꯅꯅꯕ, ꯄ꯭ꯔꯖꯥꯒꯤ ꯑꯋꯥꯕ ꯀꯣꯛꯅꯅꯕ ꯀꯔꯤ ꯄ꯭ꯂꯥꯟ ꯇꯧꯅꯤ, ꯀꯃꯥꯏꯅ ꯃꯥꯟ ꯗꯧꯂꯠ ꯈꯣꯝꯖꯤꯟꯒꯅꯤ, ꯄꯩꯁꯤꯟꯒꯅꯤ, ꯆꯍꯤ 7 ꯀꯣꯟꯅꯅꯕ ꯍꯥꯏꯅ ꯁꯤꯒꯤ ꯁꯨꯝ ꯈꯟꯅꯔꯛꯄ ꯃꯇꯝꯗ ꯌꯨꯁꯨꯐꯅ "ꯑꯩ ꯉꯝꯒꯅꯤ" ꯍꯥꯏꯕꯅꯦꯕ꯫ ꯑꯗꯨꯗꯤ ꯅꯪ ꯄꯥꯏꯔꯣ, ꯃꯉꯣꯟꯗ ꯂꯣꯏꯅ ꯄꯨꯂꯞ ꯄꯨꯟꯅ ꯁꯤꯟꯅꯗꯣꯛꯄꯅꯦ ꯃꯤ꯫ ꯑꯗꯨ ꯁꯤꯟꯅꯗꯣꯛꯑꯕꯒꯤ ꯃꯇꯨꯡꯗ ꯃꯥꯒꯤ ꯃꯋꯥꯁꯤꯗꯤ, ꯖꯨꯂꯩꯈꯥꯒꯤ ꯃꯋꯥꯁꯤꯗꯤ ꯂꯩꯈꯤꯗ꯭ꯔꯦꯕ, ꯏꯟꯇꯤꯀꯥꯜ ꯑꯣꯏꯈ꯭ꯔꯦꯕ꯫ ꯑꯗꯨꯒꯤ ꯃꯇꯨꯡꯗꯒꯤꯗꯤ ꯄꯨꯔꯥ ꯁꯥꯍ ꯃꯤꯁꯔꯅ, ꯃꯤꯁꯔꯒꯤ ꯄꯨꯔꯥ ꯃꯀꯣꯛꯁꯦ, ꯕꯥꯗꯁꯥ ꯃꯀꯣꯛꯁꯤꯅ ꯌꯨꯁꯨꯞꯄꯨ ꯖꯨꯂꯦꯈꯥꯒ ꯂꯨꯍꯣꯡꯈ꯭ꯔꯕꯅꯦꯕ꯫ ꯅꯍꯥꯟꯅ ꯂꯨꯍꯣꯡꯈ꯭ꯔꯕꯅꯦꯕ꯫ ꯁꯤ ꯍꯧꯖꯤꯛꯇꯤ ꯂꯨꯍꯣꯡꯉ ꯂꯣꯏꯔ ꯃꯇꯨꯡꯅꯦꯕ ꯂꯥꯛꯏ ꯋꯥꯔꯤꯁꯤꯗꯤ꯫ ꯅꯍꯥꯟꯅ ꯂꯨꯍꯣꯡꯈ꯭ꯔꯕꯅꯦꯕ꯫ ꯏꯁꯔꯥꯏꯂꯤ ꯔꯋꯥꯌꯠꯀꯤ ꯃꯇꯨꯡ ꯏꯟꯅ ꯂꯨꯍꯣꯡꯈ꯭ꯔꯕꯅꯦꯕ ꯃꯈꯣꯏꯁꯤ꯫ ꯌꯨꯁꯨꯞꯀ ꯖꯨꯂꯦꯈꯥꯒ ꯂꯨꯍꯣꯡꯈ꯭ꯔꯦ꯫ ꯃꯆꯥꯅꯨꯄꯥ ꯑꯅꯤ ꯄꯣꯛꯏ, ꯑꯐ꯭ꯔꯥꯍꯤꯝ ꯍꯥꯏꯕ ꯑꯃ, ꯃꯟꯁꯥ ꯍꯥꯏꯕ ꯑꯃ꯫ ꯅꯨꯄꯤ ꯑꯃ ꯄꯣꯛꯏ, ꯔꯍꯃꯠ ꯕꯤꯟꯇꯦ ꯌꯨꯁꯨꯞ ꯍꯥꯏꯅ, ꯌꯨꯁꯨꯞꯀꯤ ꯃꯆꯥꯅꯨꯄꯤ ꯔꯍꯃꯠ ꯍꯥꯏꯅ꯫ ꯔꯍꯃꯠꯁꯤꯅꯕꯨ, ꯌꯨꯁꯨꯞꯀꯤ ꯃꯆꯥꯅꯨꯄꯤ ꯔꯍꯃꯠꯁꯤꯅꯕꯨ, ꯕꯤꯕꯤ ꯔꯍꯃꯠꯁꯤꯅꯕꯨ ꯀꯅꯥꯅ ꯂꯧꯏ? ꯍꯖꯔꯠ ꯑꯌꯨꯕ ꯑꯂꯩꯍꯤ ꯁꯂꯥꯇꯨ ꯋꯁꯁꯂꯥꯝ ꯐꯨꯔꯤ ꯊꯨꯡꯉꯒ ꯅꯥꯗꯅ ꯂꯩꯈꯤꯕꯗꯣ, ꯑꯜꯂꯥꯍꯅ ꯏꯝꯇꯤꯍꯥꯟ ꯂꯧꯈꯤꯕꯗꯣ꯫ ꯑꯗꯨꯒꯤ ꯑꯌꯨꯕ ꯑꯂꯩꯍꯤ ꯁꯂꯥꯇꯨ ꯋꯁꯁꯂꯥꯝꯗ ꯂꯧꯈꯤꯕ ꯃꯆꯥꯅꯨꯄꯤ ꯑꯃꯅ, ꯃꯆꯥꯅꯨꯄꯤ ꯑꯃꯁꯤ ꯑꯌꯨꯕꯅ ꯂꯧꯈꯤꯕ꯫ ꯃꯆꯥꯅꯨꯄꯥ ꯑꯅꯤꯅꯤ, ꯑꯐ꯭ꯔꯥꯍꯤꯝ ꯍꯥꯏꯕ ꯑꯃ, ꯃꯟꯁꯥ ꯍꯥꯏꯕ ꯑꯃ, ꯈꯪꯕ꯭ꯔꯥ? ꯑꯐ꯭ꯔꯥꯍꯤꯝꯒꯤ ꯑꯧꯂꯥꯗꯇꯅꯤ ꯌꯨꯁꯥ ꯕꯤꯟ ꯅꯨꯟ ꯍꯥꯏꯁꯤ꯫ ꯑꯐ꯭ꯔꯥꯍꯤꯝꯒꯤ ꯑꯧꯂꯥꯗꯅꯦꯕ, ꯌꯨꯁꯨꯞꯀꯤ ꯃꯆꯥꯅꯨꯄꯥ ꯑꯐ꯭ꯔꯥꯍꯤꯝꯒꯤ ꯑꯧꯂꯥꯗꯅꯦꯕ ꯌꯨꯁꯥ ꯏꯕꯅꯦ ꯅꯨꯟ, ꯃꯨꯁꯥꯒ ꯁꯥꯊꯤ ꯁꯥꯈꯤꯕꯗꯨ, ꯌꯨꯁꯥ ꯏꯕꯅꯦ ꯅꯨꯟꯗꯨ꯫ ꯑꯗꯨꯅꯤ ꯌꯨꯁꯥ ꯏꯕꯅꯦ ꯅꯨꯟꯗꯨ꯫ ꯍꯥꯏꯔꯤꯕ ꯃꯆꯥ ꯃꯈꯣꯏꯁꯤ ꯄꯣꯛꯏꯕꯅꯦꯕ, ꯃꯆꯥꯅꯨꯄꯥ ꯑꯅꯤ, ꯃꯆꯥꯅꯨꯄꯤ ꯑꯃ, ꯌꯨꯁꯨꯞꯀ ꯖꯨꯂꯦꯈꯥꯒ ꯌꯨꯝ ꯄꯥꯜꯂ ꯃꯇꯨꯡꯗ꯫ ꯕꯥꯗꯁꯥ ꯃꯤꯁꯔꯒꯤ ꯅꯤꯡꯊꯧ ꯃꯀꯣꯛꯇꯨꯅ ꯖꯨꯂꯦꯈꯥꯒ ꯌꯨꯁꯨꯞꯀ ꯅꯤꯀꯥ ꯇꯧꯕꯅꯦꯕ꯫ ꯅꯤꯀꯥ ꯇꯧꯔꯕꯅꯦꯕ꯫ ꯑꯗꯨꯒꯤ ꯃꯇꯨꯡꯗ ꯃꯆꯥꯅꯨꯄꯥ ꯑꯅꯤ ꯄꯣꯛꯑ ꯄꯥꯜꯂꯤꯕꯅꯦꯕ꯫ ꯑꯗꯨꯒꯤ ꯃꯇꯨꯡꯗꯅꯦꯕ ꯃꯄꯥꯈꯣꯏ ꯊꯦꯡꯅꯗꯅ ꯃꯄꯥꯈꯣꯏ ꯍꯧꯖꯤꯛ ꯂꯥꯛꯇꯅ ꯀꯧꯗꯅ ꯂꯩꯍꯜꯂꯤꯁꯤ꯫ ورفع أبويه، ꯋꯥꯡꯅ ꯊꯥꯡꯒꯠꯂꯦ ꯃꯄꯥ ꯃꯃꯥ ꯑꯅꯤꯕꯨ꯫ ꯋꯥꯡꯅ ꯐꯝꯍꯜꯂꯦ ꯑꯋꯥꯡꯕꯗ ꯃꯄꯥ ꯃꯃꯥ ꯑꯅꯤꯕꯨ ꯌꯨꯁꯨꯞ ꯑꯂꯩꯍꯤꯁꯁꯂꯥꯝꯅ꯫ على العرش، ꯇꯈꯇꯗ, ꯇꯈꯇ, ꯅꯤꯡꯊꯧꯒꯤ ꯇꯈꯇ ꯐꯝꯐꯝꯗ, ꯁꯤꯡꯍꯥꯁꯟꯗ ꯐꯝꯍꯜꯂꯦ ꯃꯄꯥ ꯃꯃꯥ ꯑꯅꯤꯕꯨ꯫ ꯃꯄꯥ ꯃꯃꯥ ꯑꯅꯤꯕꯨ ꯐꯝꯍꯜꯂꯦ꯫ وخروا، ꯃꯆꯤꯟ ꯃꯅꯥꯎ ꯄꯨꯝꯅꯃꯛ, ꯃꯤꯌꯥꯝ ꯄꯨꯝꯅꯃꯛ ꯃꯄꯥ ꯃꯃꯥꯗꯒꯤ ꯆꯤꯡꯅ وخروا، ꯂꯣꯏꯅꯃꯛ ꯃꯀꯣꯛ ꯅꯣꯟꯊꯈ꯭ꯔꯦ꯫ له، ꯌꯨꯁꯨꯞ ꯑꯂꯩꯍꯤꯁꯁꯂꯥꯇꯨ ꯋꯁꯁꯂꯥꯝꯗ سجدا، ꯁꯖꯗꯥ ꯇꯥꯔꯒ, سجدا، ꯁꯖꯗꯥ ꯇꯥꯔꯒ꯫ ꯑꯗꯨꯗꯤ ꯃꯪꯐꯣꯟꯗꯨ ꯆꯨꯝꯃꯕ? ꯑꯉꯥꯡ ꯑꯣꯏꯔꯤꯉꯩꯗ ꯌꯨꯁꯨꯞꯅ ꯃꯪꯈꯤꯕ ꯃꯪꯗꯨ꯫ ꯊꯋꯥꯟꯃꯤꯆꯥꯛ 11ꯒ ꯅꯨꯃꯤꯠꯀ ꯊꯥꯒꯅ ꯁꯖꯗꯥ ꯇꯧꯏ꯫ ꯅꯨꯃꯤꯠꯀ ꯊꯥꯒꯁꯤ ꯃꯄꯥꯒ ꯃꯃꯥꯒꯅꯤ꯫ ꯊꯋꯥꯟꯃꯤꯆꯥꯛ 11ꯅ ꯃꯆꯤꯟ ꯃꯅꯥꯎ 11ꯅꯤ꯫ ꯑꯗꯨꯗꯤ ꯅꯪ ꯕꯥꯗꯁꯥ ꯑꯣꯏꯅꯤ, ꯅꯪꯒꯤ ꯅꯈꯥꯗ ꯂꯣꯏꯅꯃꯛ ꯅꯆꯤꯟ ꯅꯅꯥꯎ ꯃꯈꯣꯏ ꯂꯩꯒꯗꯧꯔꯤ꯫ ꯃꯈꯣꯏꯅ ꯅꯪꯕꯨ ꯇꯧꯒꯅꯤꯅ ꯃꯄꯥꯅ ꯅꯍꯥꯟ ꯃꯪꯐꯣꯟ ꯄꯤꯈꯤꯕꯗꯣ꯫ ꯑꯗꯨꯏ ꯃꯪꯐꯣꯟꯗꯨ ꯍꯧꯖꯤꯛ ꯈꯛꯇ ꯐꯥꯎꯔꯕ꯫ ꯃꯪꯒꯤ ꯃꯪꯐꯣꯟꯁꯤ ꯈꯨꯗꯛꯇ ꯑꯣꯏꯗꯕ ꯌꯥꯗꯦ ꯍꯥꯏꯕ ꯂꯩꯇꯦꯕ꯫ ꯃꯪꯐꯣꯟ ꯁꯤꯗꯒꯤ ꯈꯪꯕ ꯉꯝꯃꯤ, ꯃꯪꯒꯤ ꯃꯪꯐꯣꯟꯁꯤ ꯈꯨꯗꯛꯇ ꯊꯨꯡꯒꯗꯕꯅꯤ ꯍꯥꯏꯕ ꯂꯩꯇꯦ꯫ ꯆꯍꯤ 80ꯒꯤ ꯃꯇꯨꯡꯗꯅꯤ ꯊꯨꯡꯉꯤꯁꯤ꯫ ꯃꯪꯒꯤ ꯃꯪꯐꯣꯟꯁꯤ ꯆꯍꯤ 80ꯒꯤ ꯃꯇꯨꯡꯗꯅꯦꯕ ꯔꯤꯖꯜ ꯂꯥꯛꯏꯁꯤ꯫ ꯆꯍꯤ 80ꯒꯤ ꯃꯇꯨꯡꯗ ꯂꯥꯛꯏꯃꯦꯕ ꯁꯤ꯫ ꯈꯨꯗꯛꯇ ꯊꯨꯡꯕ ꯂꯩ, ꯃꯇꯝ ꯒꯦꯞ ꯈꯔ ꯂꯩꯅꯍꯜꯂꯒ ꯂꯩꯕ ꯂꯩ, ꯌꯥꯝꯅ ꯁꯥꯡꯅ ꯀꯨꯏꯅ ꯂꯩꯔꯕ ꯃꯇꯨꯡꯗ ꯄꯤꯕ ꯂꯩ ꯑꯜꯂꯥꯍꯒꯤ ꯔꯤꯖꯜ꯫ ꯑꯜꯂꯥꯍꯅ ꯄꯤꯒꯦ ꯍꯥꯏꯕ ꯃꯇꯝꯗꯅꯤ ꯄꯤꯔꯤꯁꯤ꯫ ꯈꯨꯗꯛꯇ ꯃꯪꯒꯤ ꯔꯤꯖꯜ ꯂꯩꯒꯗꯕꯅꯤ ꯍꯥꯏꯕ ꯂꯩꯇꯦꯕꯀꯣ, ꯐꯪꯒꯗꯕꯅꯤ ꯍꯥꯏꯕ꯫ ꯑꯗꯨ ꯌꯨꯁꯨꯐ ꯑꯂꯩꯍꯤ ꯁꯂꯥꯇꯨ ꯋꯁꯁꯂꯥꯝꯒꯤ ꯃꯪꯒꯤ ꯐꯣꯜꯁꯤ ꯀꯌꯥꯗꯅꯣ? ꯆꯍꯤ 80, ꯔꯋꯥꯌꯠ ꯑꯃꯗꯅ ꯆꯍꯤ 40, ꯆꯍꯤ 40ꯒꯤ ꯃꯇꯨꯡꯗꯅꯤ ꯐꯪꯉꯤꯁꯤ꯫ ꯑꯗꯨ ꯃꯈꯣꯏ ꯄꯨꯝꯅꯃꯛꯅ ꯌꯨꯁꯨꯐ ꯑꯂꯩꯍꯤ ꯁꯂꯥꯇꯨ ꯋꯁꯁꯂꯥꯝꯗ ꯃꯀꯣꯛ ꯅꯣꯟꯊꯔꯒ ꯁꯖꯗꯥ ꯂꯣꯏ ꯇꯥꯔꯕ? ꯌꯨꯁꯨꯐ ꯑꯂꯩꯍꯤ ꯁꯂꯥꯇꯨ ꯋꯁꯁꯂꯥꯝꯗ ꯁꯖꯗꯥ ꯇꯥꯕ ꯅꯠꯇꯦ꯫ ꯌꯨꯁꯨꯐ ꯑꯂꯩꯍꯤ ꯁꯂꯥꯇꯨ ꯋꯁꯁꯂꯥꯝꯗ ꯁꯖꯗꯥ ꯇꯥꯕ ꯅꯠꯇꯦ꯫ ꯌꯨꯁꯨꯐꯀꯤ ꯕꯥꯗꯁꯥ ꯑꯆꯧꯕ ꯏꯖꯠ ꯂꯩꯕ ꯑꯝꯕꯤꯌꯥ ꯑꯣꯏꯕꯗꯣ ꯃꯍꯥꯛꯀꯤ ꯏꯖꯠ ꯈꯥꯇꯤꯔꯗ ꯁꯖꯗꯥ ꯇꯥꯕꯅꯦꯕ꯫ ꯍꯥꯟꯅꯗꯤ ꯑꯇꯣꯞꯄ ꯅꯕꯤꯁꯤꯡꯒꯤ ꯖꯃꯥꯅꯥꯗꯗꯤ ꯁꯔꯤꯌꯠꯇꯗꯤ ꯑꯇꯣꯞꯄ ꯑꯆꯧꯕ ꯃꯤꯒꯤ ꯏꯖꯠꯁꯦ, ꯏꯖꯠꯀꯤꯗꯃꯛꯇ ꯀꯣꯛ ꯅꯣꯟꯊꯔꯒ ꯁꯖꯗꯥ ꯇꯥꯕꯁꯤ ꯌꯥꯔꯝꯃꯦꯕ꯫ ꯈꯪꯕ꯭ꯔꯥ? ꯑꯩꯈꯣꯏꯒꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯁꯔꯤꯌꯠꯇꯇꯕꯨ ꯁꯤꯔꯤꯛ ꯑꯣꯏꯕꯩ ꯋꯥꯅꯦꯕ꯫ ꯁꯤꯔꯤꯛ ꯑꯣꯏꯕꯩ ꯋꯥꯅꯦ, ꯑꯇꯣꯞꯄ ꯅꯕꯤꯁꯤꯡꯒꯤꯗꯗꯤ ꯌꯥꯔꯝꯃꯦꯕ꯫ ꯁꯖꯗꯥ ꯇꯥꯕ ꯌꯥꯔꯝꯃꯦ, ꯑꯗꯨ ꯁꯖꯗꯥ ꯇꯥꯈ꯭ꯔꯦ꯫ وقال يا أبت هذا تأويل رؤياي꯫ ꯌꯨꯁꯨꯐ ꯑꯂꯩꯍꯤ ꯁꯂꯥꯇꯨ ꯋꯁꯁꯂꯥꯝꯅ ꯍꯥꯏ, ꯌꯥ ꯑꯕꯇꯤ, ꯍꯦ ꯕꯥꯖꯥꯟ, هذا تأويل, ꯃꯁꯤꯒꯤ ꯐꯣꯜ ꯑꯁꯤꯅꯤꯅꯦ, ꯃꯁꯤꯅꯤꯅꯦ ꯐꯣꯜ, رؤياي, ꯑꯩꯅ ꯎꯈꯤꯕ ꯃꯪꯗꯨ, من قبل, ꯍꯥꯟꯅ ꯑꯉꯥꯡ ꯑꯣꯏꯔꯤꯉꯩꯗ, ꯑꯩꯅ ꯍꯥꯟꯅ ꯑꯉꯥꯡ ꯑꯣꯏꯔꯤꯉꯩꯗ ꯎꯈꯤꯕ ꯃꯪꯗꯨꯒꯤ ꯐꯣꯜꯗꯨ ꯕꯥꯖꯥꯟ ꯉꯁꯤ ꯐꯪꯉꯤꯁꯤꯅꯤꯅꯦ, ꯁꯤꯅ ꯍꯥꯏꯌꯦꯕ ꯃꯥꯅ꯫ قد جعلها ربي حقا, ꯊꯥꯡꯒꯩꯃꯛ ꯁꯦꯡꯅ ꯄꯨꯔꯥ ꯄꯨꯔꯥ ꯇꯧꯕꯤꯔꯦꯅꯦ꯫ ꯔꯕꯤ, ꯑꯩꯒꯤ ꯃꯄꯨꯅ ꯍꯛ ꯑꯣꯏꯕꯁꯤꯡꯗꯨ ꯄꯨꯔꯥ सच सच दिखा दिया मुझको, ꯁꯤꯅꯦ ꯍꯥꯏꯔꯤꯁꯤ꯫ ꯃꯥꯅ ꯑꯩꯕꯨ ꯄꯨꯔꯥ ꯄꯨꯔꯥ ꯎꯍꯜꯂꯦ, ꯈꯪꯍꯜꯂꯦ ꯑꯩꯒꯤ ꯃꯄꯨꯅ꯫ ꯃꯗꯨꯃꯛ ꯁꯦꯝꯕꯤꯔꯦꯅꯦ, ꯃꯪꯗꯨꯒꯤ ꯐꯣꯜꯗꯨꯃꯛ ꯆꯞ ꯆꯥꯅ꯫ ꯑꯁꯤꯅ ꯃꯄꯥꯗ ꯍꯥꯏꯌꯦꯕ꯫ ꯑꯃꯨꯛ, وقد أحسن بي, ꯊꯥꯡꯒꯩꯃꯛ ꯁꯦꯡꯅ ꯃꯁꯤ ꯑꯜꯂꯥꯍꯒꯤ ꯑꯦꯍꯁꯥꯟꯅꯤ ꯑꯩꯒꯤ ꯏꯊꯛꯇ꯫ ꯌꯨꯁꯨꯐꯅ ꯍꯥꯏꯔꯤꯃꯤꯀꯣ, ꯃꯁꯤ ꯀꯅꯥ ꯑꯃꯅ ꯉꯝꯃꯣꯏ, ꯃꯁꯤ ꯑꯩꯅ ꯑꯣꯏꯅꯤꯡꯉꯦꯅꯁꯨ ꯑꯣꯏꯕ ꯌꯥꯕ ꯅꯠꯇꯦ꯫ وقد أحسن بي, ꯇꯁꯦꯡꯅꯃꯛ ꯃꯁꯤ ꯑꯩꯒꯤ ꯏꯊꯛꯇ ꯑꯜꯂꯥꯍꯒꯤ ꯑꯦꯍꯁꯥꯟꯅꯤ꯫ إذ أخرجني من السجن, ꯍꯦꯛ ꯑꯗꯨꯒꯨꯝꯕ ꯃꯇꯝ ꯑꯗꯨꯗ ꯑꯩꯕꯨ ꯇꯥꯟꯊꯣꯛꯈꯤꯕ, ꯂꯧꯊꯣꯛꯄꯤꯕꯅꯤ ꯑꯩꯕꯨ ꯖꯦꯟꯗꯒꯤ꯫ ꯃꯤꯁꯔꯒꯤ ꯑꯖꯤꯖꯅ ꯑꯩꯕꯨ ꯖꯦꯟꯒꯤ ꯃꯅꯨꯡꯗꯒꯤ ꯂꯧꯊꯣꯔꯛꯄ ꯅꯨꯃꯤꯠꯇꯣ, ꯑꯗꯨꯗꯒꯤ ꯑꯜꯂꯥꯍꯅ ꯑꯩꯉꯣꯟꯗ ꯃꯁꯤꯒꯤ ꯑꯦꯍꯁꯥꯟꯁꯤ ꯇꯧꯕꯤꯈ꯭ꯔꯕꯅꯦꯕ꯫ ꯍꯧꯖꯤꯛꯇ ꯅꯠꯇꯦꯕ ꯑꯩꯉꯣꯟꯗ ꯑꯦꯍꯁꯥꯟ ꯇꯧꯔꯤꯁꯤ꯫ ꯃꯤꯁꯔꯒꯤ ꯑꯖꯤꯖꯅ ꯖꯦꯟꯗꯒꯤ ꯑꯩꯕꯨ ꯆꯍꯤ 7 ꯖꯦꯟꯗ ꯂꯩꯍꯜꯂꯨꯔꯕꯒꯤ ꯃꯇꯨꯡꯗ, ꯖꯦꯟꯗꯒꯤ ꯂꯧꯊꯣꯛꯂꯒ ꯃꯥꯒꯤ ꯁꯤꯡꯍꯥꯁꯟꯗ ꯐꯝꯍꯟꯗꯅ ꯑꯩꯕꯨ ꯂꯩꯕꯥꯛꯀꯤ ꯄꯣꯂꯤꯁꯤ ꯄ꯭ꯔꯣꯒ꯭ꯔꯥꯝꯒꯤ ꯐꯝꯁꯦ ꯄꯤꯔꯛꯄ ꯅꯨꯃꯤꯠꯇꯣ, ꯑꯗꯨꯒꯤ ꯅꯨꯃꯤꯠꯇꯨꯗꯒꯤ ꯑꯩꯁꯦ ꯑꯜꯂꯥꯍꯒꯤ ꯑꯦꯍꯁꯥꯟ ꯐꯪꯉꯕꯅꯦꯕ ꯑꯩꯒꯤ ꯏꯊꯛꯇ꯫ ꯁꯤꯅꯦ ꯍꯥꯏꯔꯤꯁꯦ꯫ إذ أخرجني من السجن, ꯍꯦꯛ ꯖꯦꯟꯗꯒꯤ ꯑꯩꯕꯨ ꯂꯧꯊꯣꯔꯛꯄ ꯃꯇꯝ ꯑꯗꯨꯗꯒꯤ ꯑꯩꯕꯨ ꯑꯜꯂꯥꯍꯅ ꯑꯦꯍꯁꯥꯟ ꯇꯧꯕꯤꯔꯕꯅꯤ꯫ وجاء بكم من البدو, ꯑꯃꯁꯨꯡ ꯄꯨꯔꯒ ꯂꯥꯛꯍꯜꯂꯦ ꯅꯈꯣꯏ ꯄꯨꯝꯅꯃꯛꯄꯨꯁꯨ, من البدو, ꯒꯥꯎꯗꯒꯤ꯫ ꯒꯥꯎꯗꯒꯤ ꯅꯈꯣꯏ ꯄꯨꯝꯅꯃꯛꯄꯨꯁꯨ ꯄꯨꯔꯒ ꯂꯥꯛꯍꯜꯂꯦ ꯑꯩꯒꯤ ꯏꯅꯥꯛꯇ꯫ ꯁꯤꯅꯤ ꯍꯥꯏꯔꯤꯁꯦ, ꯌꯨꯁꯨꯐꯅ ꯍꯥꯏꯔꯤꯁꯦ꯫ ꯍꯥꯏꯕꯗꯤ ꯃꯄꯥ ꯃꯆꯥ ꯃꯈꯣꯏ, ꯃꯆꯤꯟ ꯃꯅꯥꯎ ꯃꯈꯣꯏ, ꯂꯣꯏꯅ ꯃꯥꯒꯤ ꯈꯥꯟꯗꯥꯟ ꯃꯈꯣꯏꯁꯤ ꯀꯦꯅꯥꯟꯒꯤ ꯒꯥꯎ ꯕꯁꯇꯤ ꯑꯃꯗ ꯂꯩꯕꯅꯦꯕ꯫ ꯀꯦꯅꯥꯟꯒꯤ ꯕꯁꯇꯤꯗꯒꯤ ꯅꯈꯣꯏꯕꯨ ꯃꯤꯁꯔꯒꯤ ꯁꯍꯔꯗ ꯄꯨꯔꯛꯑꯒ ꯊꯝꯃꯤꯕ, ꯑꯗꯨꯒ ꯑꯃꯨꯛꯀ ꯃꯤꯁꯔꯒꯤ ꯁꯍꯔꯗꯒꯤ ꯄꯨꯔꯛꯑꯒ ꯊꯝꯕꯗꯨꯇ ꯅꯠꯇꯅ ꯕꯥꯗꯁꯥꯒꯤ ꯀꯣꯅꯨꯡꯗ ꯅꯈꯣꯏꯕꯨ ꯑꯃꯨꯛꯀ ꯁꯥꯟꯇꯤ ꯑꯣꯏꯅ, ꯑꯔꯥꯝ ꯑꯣꯏꯅ ꯂꯩꯍꯜꯂꯤꯕꯁꯦ, ꯁꯤꯁꯨ ꯑꯜꯂꯥꯍꯒꯤ ꯊꯧꯖꯥꯜꯅꯦꯕ꯫ ꯁꯤꯅꯦ꯫ وجاء بكم من البدو, ꯑꯃꯁꯨꯡ ꯄꯨꯔꯒ ꯂꯥꯛꯏ ꯅꯈꯣꯏ ꯈꯨꯗꯤꯡꯃꯛꯄꯨ ꯑꯜꯂꯥꯍꯅ, ꯑꯩꯒꯤ ꯏꯅꯥꯛꯇ, من البدو, ꯒꯥꯎꯗꯒꯤ, ومن بعد, ꯑꯃꯁꯨꯡ ꯃꯇꯨꯡꯗ, أن نزغ الشيطان بيني, ꯁꯩꯇꯥꯟꯅ ꯖꯒ꯭ꯔꯥ ꯇꯧꯔꯨꯔꯕꯒꯤ ꯃꯇꯨꯡꯗ, ꯁꯩꯇꯥꯟꯅ ꯖꯒ꯭ꯔꯥ ꯇꯧꯔꯨꯔꯕꯒꯤ ꯃꯇꯨꯡꯗ, ꯐꯤꯠꯅꯥ ꯐꯁꯥꯗ ꯁꯟꯗꯣꯛꯎꯔꯕꯒꯤ ꯃꯇꯨꯡꯗ, بيني, ꯑꯩꯒꯤ ꯃꯔꯛꯇ, وبين إخوتي, ꯏꯆꯤꯜ ꯏꯅꯥꯎ ꯃꯈꯣꯏꯒꯤ ꯃꯔꯛꯇ, ꯑꯩ ꯑꯃꯗꯤ ꯏꯆꯤꯜ ꯏꯅꯥꯎ ꯃꯈꯣꯏꯒꯤ ꯃꯔꯛꯇ ꯁꯩꯇꯥꯟꯅ ꯇꯣꯈꯥꯏ ꯇꯣꯈꯥꯏ ꯇꯥꯍꯜꯂꯨꯔꯕꯒꯤ ꯃꯊꯛꯇ, ꯊꯤꯅꯍꯟꯗꯅ ꯖꯒ꯭ꯔꯥ ꯐꯁꯥꯗ ꯇꯧꯍꯜꯂꯨꯔꯕꯒꯤ ꯃꯇꯨꯡꯗ, ꯉꯁꯤꯗꯤ ꯅꯈꯣꯏ ꯈꯨꯗꯤꯡꯃꯛ ꯒꯥꯎꯗꯒꯤ ꯑꯩꯒꯤ ꯏꯅꯥꯛꯇ ꯄꯨꯕꯤꯔꯛꯑꯦꯗꯣ ꯑꯜꯂꯥꯍꯅ꯫ ꯑꯗꯨ ꯃꯆꯤꯟ ꯃꯅꯥꯎ ꯃꯈꯣꯏꯒ ꯃꯥꯒ ꯂꯥꯞꯅꯔꯤꯕ, ꯑꯃꯁꯨꯡ ꯃꯆꯤꯟ ꯃꯅꯥꯎ ꯃꯈꯣꯏꯅ ꯃꯥꯕꯨ ꯂꯪꯊꯣꯛꯄꯤꯔꯤꯁꯦ, ꯃꯉꯣꯟꯗ ꯃꯔꯥꯜ ꯁꯤꯡꯖꯤꯜꯂꯒ ꯃꯥꯕꯨ ꯍꯥꯠꯅꯤꯡꯉꯥꯏ ꯇꯧꯕꯅꯤ ꯍꯥꯏꯗꯦꯕ ꯃꯥꯅ꯫ ꯀꯔꯤꯅ ꯍꯥꯏꯔꯤ? ꯑꯩꯒꯤ ꯑꯃꯁꯨꯡ ꯑꯩꯒꯤ ꯏꯔꯛꯇ, ꯑꯩꯒꯤ ꯚꯥꯏꯒꯤ ꯃꯔꯛꯇ, ꯏꯆꯤꯟ ꯏꯅꯥꯎ ꯃꯈꯣꯏꯒꯤ ꯃꯔꯛꯇ ꯁꯩꯇꯥꯟꯅ ꯁꯤꯟꯕꯅꯦꯅ ꯍꯥꯏꯔꯤꯕ꯫ ꯐꯖꯕ ꯋꯥꯐꯝꯁꯦ ꯌꯦꯡꯉꯨ꯫ ꯐꯖꯗ꯭ꯔꯥ? ꯁꯩꯇꯥꯟꯅ ꯁꯤꯜꯂꯒ ꯂꯥꯞꯊꯣꯛꯅꯍꯜꯂꯨꯔꯕꯒꯤ ꯃꯇꯨꯡꯗ ꯉꯁꯤꯗꯤ ꯐꯪꯅꯍꯜꯂꯦ ꯍꯥꯏꯔꯤ ꯑꯝꯕꯤꯌꯥꯒꯤ ꯅꯕꯤꯒꯤ ꯋꯥꯔꯣꯜꯁꯦ ꯌꯦꯡꯉꯨ꯫ ꯇꯧꯗꯦꯕ ꯅꯕꯤꯒꯤ ꯋꯥꯍꯩꯁꯤ꯫ ꯌꯥꯝ ꯅꯥꯟꯗ꯭ꯔꯥ? ꯑꯩꯈꯣꯏꯗꯤ ꯇꯧꯅꯔꯤꯕꯅꯤ꯫ إن ربي لطيف لما يشاء, ꯊꯥꯡꯒꯩꯃꯛ ꯁꯦꯡꯅ ꯑꯩꯒꯤ ꯃꯄꯨ ꯄꯔꯣꯔꯗꯤꯒꯥꯔꯗꯤ ꯄꯣꯂꯤꯁꯤ ꯄ꯭ꯔꯣꯒ꯭ꯔꯥꯝ ꯌꯥꯠꯄꯗ ꯌꯥꯝꯅ ꯀꯨꯞꯅ ꯃꯅꯨꯡ ꯍꯟꯖꯤꯟꯅ ꯍꯣꯠꯄ ꯍꯩꯕ ꯃꯄꯨꯅꯤꯅꯦ, لما يشاء, ꯃꯍꯥꯛꯅ ꯄꯥꯝꯕ ꯊꯕꯛꯁꯤꯡ ꯑꯗꯨꯒꯤꯗꯃꯛꯇ꯫ ꯑꯜꯂꯥꯍꯅ ꯄꯥꯝꯕ ꯊꯕꯛꯁꯤꯡ ꯑꯗꯨꯒꯤꯗꯃꯛꯇꯗꯤ ꯑꯜꯂꯥꯍꯁꯤ ꯌꯥꯝꯅ ꯃꯅꯨꯡ ꯍꯟꯖꯤꯟꯅ, ꯌꯥꯝꯅ ꯀꯨꯞꯅ ꯄꯣꯂꯤꯁꯤ ꯄ꯭ꯔꯣꯒ꯭ꯔꯥꯝ ꯌꯥꯠꯂꯒ ꯑꯆꯨꯝꯕꯁꯤ ꯎꯍꯜꯂꯤ, ꯈꯪꯍꯜꯂꯦꯕ ꯑꯜꯂꯥꯍꯗꯤ꯫ إنه هو العليم الحكيم꯫ ꯑꯗꯨꯒꯨꯝꯕ ꯑꯜꯂꯥꯍ ꯑꯗꯨꯗꯤ ꯇꯁꯦꯡꯅꯃꯛ ꯃꯍꯥꯛꯇꯤ ꯖꯥꯟꯅꯦ ꯋꯥꯂꯥꯅꯤ, ꯍꯤꯛꯃꯠ ꯋꯥꯂꯥꯅꯤ꯫ ꯃꯤꯑꯣꯏꯕꯅ ꯇꯧꯔꯤꯕ, ꯑꯣꯏꯍꯜꯂꯤꯕ ꯍꯥꯂꯥꯠ, ꯊꯕꯛ ꯊꯧꯔꯝ ꯄꯨꯝꯅꯃꯛꯁꯦ ꯑꯜꯂꯥꯍ ꯂꯣꯏꯅ ꯈꯪꯉꯤꯕꯅꯤ, ꯑꯃꯁꯨꯡ ꯑꯣꯏꯔꯛꯀꯗꯧꯔꯤꯕ ꯊꯕꯛ ꯊꯧꯔꯝ ꯈꯨꯗꯤꯡꯃꯛ ꯑꯁꯤꯒꯤ ꯄꯣꯂꯤꯁꯤ ꯄ꯭ꯔꯣꯒ꯭ꯔꯥꯝꯁꯨ ꯃꯍꯥꯛꯅ ꯌꯥꯠꯈꯤꯕꯅꯤ ꯂꯣꯏꯅ꯫ ꯄꯣꯂꯤꯁꯤ ꯄ꯭ꯔꯣꯒ꯭ꯔꯥꯝ ꯌꯥꯠꯄ ꯍꯩꯕ ꯈꯨꯗꯤꯡꯃꯛꯇꯒꯤ ꯍꯦꯟꯅ ꯌꯥꯠꯄ ꯍꯩꯕ ꯑꯜꯂꯥꯍꯅꯦ, ꯁꯤꯅꯤ ꯍꯥꯏꯔꯤꯁꯤ꯫ رب, ꯍꯦ ꯑꯩꯒꯤ ꯃꯄꯨ ꯄꯔꯣꯔꯗꯤꯒꯥꯔ, قد آتيتني, ꯊꯥꯡꯒꯩꯃꯛ ꯁꯦꯡꯅ ꯅꯪꯅ ꯑꯩꯉꯣꯟꯗ ꯄꯤꯅꯕꯤꯕꯅꯤ, من الملك, ꯍꯨꯀꯨꯃꯠ ꯁꯥꯁꯣꯜ, ꯂꯩꯕꯥꯛꯀꯤ ꯁꯥꯁꯣꯜ ꯑꯁꯤ ꯅꯪꯅ ꯑꯩꯉꯣꯟꯗ ꯄꯤꯅꯕꯤꯔꯤꯕꯅꯦꯕ, ꯍꯨꯀꯨꯃꯠ ꯑꯁꯤ ꯃꯤꯁꯔꯒꯤ꯫ وعلمتني, ꯑꯃꯁꯨꯡ ꯅꯪꯅ ꯑꯩꯕꯨ ꯇꯝꯕꯤꯕꯅꯤ, من تأويل الأحاديث, ꯃꯪꯒꯤ ꯃꯪꯐꯣꯜ, ꯃꯪꯒꯤ ꯑꯣꯏꯕ ꯋꯥꯐꯝꯁꯤꯡꯒꯤ ꯔꯤꯖꯜ ꯄꯤꯕꯒꯤ ꯏꯜꯝ ꯑꯁꯦ, ꯅꯣꯂꯦꯖꯁꯦ, ꯃꯁꯤꯁꯨ ꯅꯪꯅ ꯑꯩꯉꯣꯟꯗ ꯈꯪꯍꯟꯕꯤꯕꯅꯦꯕ꯫ ꯑꯩꯅ ꯃꯪꯒꯤ ꯔꯤꯖꯜ ꯆꯨꯝꯅ ꯄꯤꯔꯝꯕꯅ, ꯕꯥꯗꯁꯥꯒꯤ ꯃꯪꯒꯤ ꯃꯪꯐꯣꯜꯗꯣ ꯆꯨꯝꯅ ꯄꯤꯔꯝꯕꯅ ꯉꯁꯤ ꯑꯩꯅ ꯁꯤꯒꯤ ꯁꯥꯁꯣꯜꯁꯤ ꯐꯪꯉꯤꯕꯅꯦꯕ꯫ ꯁꯤꯒꯤ ꯑꯦꯍꯁꯥꯟꯁꯤ ꯐꯪꯉꯤꯕꯅꯦꯕ꯫ ꯑꯗꯨ ꯃꯪꯒꯤ ꯃꯪꯐꯣꯟ ꯆꯨꯝꯅ ꯄꯤꯕꯗꯒꯤ ꯑꯩꯉꯣꯟꯗ ꯁꯤꯒꯤ ꯑꯦꯅꯥꯝ ꯄ꯭ꯔꯥꯏꯖꯁꯦ ꯑꯜꯂꯥꯍꯅ ꯄꯤꯅꯕꯤꯔꯦ꯫ ꯃꯪꯒꯤ ꯃꯪꯐꯣꯟꯁꯤꯅ ꯑꯩꯈꯣꯏ ꯀꯅꯥꯅ ꯈꯪꯍꯜꯂꯤ? ꯁꯤꯁꯨ ꯅꯪꯅ ꯄꯤꯅꯕꯤꯕꯅꯤ, ꯄꯔꯋꯔꯗꯤꯒꯥꯔ꯫ ꯁꯤꯅꯤ ꯍꯥꯏꯔꯤꯁꯦ꯫ ꯅꯪꯅ ꯄꯤꯅꯕꯤꯕꯒꯤ ꯃꯔꯝꯗꯒꯤ ꯑꯩ ꯁꯤꯒꯤ ꯁꯥꯁꯣꯜꯁꯤ ꯐꯪꯉꯤꯕꯅꯦꯕ꯫ ꯃꯍꯥꯛ ꯈꯛꯇꯅ ꯑꯣꯏꯍꯟꯕꯅꯦꯕ꯫ فاطر السماوات والأرض، ꯖꯃꯤꯟ ꯑꯃꯁꯨꯡ ꯑꯥꯁꯃꯥꯟꯕꯨ ꯁꯦꯝꯕꯤꯔꯤꯕ ꯃꯄꯨ ꯅꯍꯥꯛ ꯈꯛꯇꯅꯤꯅꯦ꯫ ꯖꯃꯤꯟ ꯑꯃꯁꯨꯡ ꯑꯥꯁꯃꯥꯟꯕꯨ ꯁꯦꯝꯕꯤꯔꯤꯕ ꯃꯄꯨ ꯅꯪ ꯈꯛꯇꯅꯤ꯫ أنت وليي، ꯅꯪ ꯈꯛꯅ ꯀꯥꯐꯤꯅꯤ ꯑꯩꯒꯤꯗꯃꯛꯇꯗꯤ ꯁꯦꯟꯅꯕꯤꯅꯕ꯫ ꯑꯩꯕꯨ ꯁꯦꯟꯅꯕꯤꯅꯕꯒꯤꯗꯃꯛꯇꯗꯤ ꯅꯪ ꯈꯛꯅ ꯑꯣꯛꯑꯕꯅꯦ꯫ تو ہی میرا کارساز ہے في الدنيا والآخرة، دنیا اور آخرت میں۔ میرے لیے کسی کی ضرورت نہیں ہے، میں کسی کی محتاج کی ضرورت نہیں، صرف اللہ، تیرا ہی مدد میرے لیے کافی ہے۔ توفني مسلما، ꯍꯦ ꯑꯜꯂꯥꯍ, ꯅꯪꯅ ꯑꯩꯕꯨ ꯃꯨꯁꯜꯃꯥꯟ ꯑꯣꯏꯅ ꯏꯁꯂꯥꯝꯒꯤ ꯃꯅꯨꯡꯗ ꯁꯤꯍꯟꯕꯤꯌꯣ꯫ وألحقني، ꯑꯃꯁꯨꯡ ꯅꯪꯅ ꯑꯩꯕꯨ ꯐꯪꯅꯍꯟꯕꯤꯌꯣ, بالصالحين، ꯑꯐꯕ ꯃꯤꯑꯣꯏꯁꯤꯡ ꯑꯗꯨꯒ꯫ ꯅꯦꯛ ꯁꯥꯂꯤꯍ ꯃꯤꯑꯣꯏꯁꯤꯡ ꯑꯗꯨꯒꯤ ꯃꯅꯨꯡꯗ ꯑꯩꯕꯨ ꯆꯜꯍꯟꯕꯤꯌꯨ, ꯃꯈꯣꯏꯒ ꯑꯩꯒ ꯐꯪꯅꯍꯟꯕꯤꯌꯨ, ꯑꯗꯨꯒ ꯑꯩꯕꯨ ꯃꯨꯁꯜꯃꯥꯟ ꯏꯁꯂꯥꯝ ꯑꯣꯏꯅ ꯁꯤꯍꯟꯕꯤꯌꯨ꯫ توفني مسلما وألحقني بالصالحين꯫ ꯁꯤꯐꯥꯎ ꯇꯧꯔꯁꯤ꯫